ꯀꯣꯐꯤ ꯋꯤꯠ ꯇꯣꯝ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯑꯗꯨꯃꯛ ꯑꯗꯣꯝꯒꯤꯗꯃꯛꯇ ꯁ꯭ꯄꯦꯁꯦꯜ ꯒꯦꯁ ꯑꯃ ꯄꯨꯗꯨꯅ ꯂꯥꯛꯆꯔꯤ꯫ ꯑꯩꯈꯣꯏ ꯄꯨꯝꯅꯃꯛꯀꯤ ꯊꯋꯥꯏ ꯑꯣꯏꯔꯤꯕ, ꯑꯩꯈꯣꯏ ꯄꯨꯝꯅꯃꯛꯀꯤ ꯊꯃꯣꯏꯕꯨ ꯖꯣꯏ ꯇꯧꯔꯤꯕ ꯁꯨꯃꯥꯡ ꯂꯤꯂꯥꯒꯤ ꯂꯝꯗ ꯁꯔꯨꯛ ꯆꯥꯎꯅ ꯐꯝ ꯀꯟꯕꯤꯔꯤꯕ ꯑꯩꯈꯣꯏ ꯄꯨꯝꯅꯃꯛꯀꯤ ꯊꯣꯡꯒ꯭ꯔꯥꯝ ꯍꯦꯔꯥꯃꯣꯇꯤ ꯈꯨꯗꯣꯜ ꯇꯝꯖꯒꯦ꯫ ꯑꯍꯥꯟꯕꯃꯛꯇꯗ ꯍꯦꯔꯥꯃꯣꯇꯤꯕꯨ ꯇꯣꯝ ꯇꯤꯚꯤꯒꯤ ꯃꯥꯏꯀꯩꯗꯒꯤ ꯇꯔꯥꯝꯅ ꯑꯣꯛꯆꯔꯤ꯫ ꯇꯣꯝ ꯇꯤꯚꯤꯕꯨ ꯌꯦꯡꯕꯤꯔꯤꯕ ꯚ꯭ꯌꯨꯋꯔꯁ ꯄꯨꯝꯅꯃꯛꯄꯨ ꯑꯍꯥꯟꯕꯃꯛꯇꯗ ꯏꯀꯥꯏ ꯈꯨꯝꯅꯕ ꯎꯠꯆꯔꯤ, ꯀꯣꯛꯅꯅ ꯈꯨꯔꯨꯝꯖꯔꯤ꯫ ꯌꯥꯝ ꯅꯨꯡꯉꯥꯏꯖꯩ ꯍꯦꯔꯥꯃꯣꯇꯤ꯫ ꯑꯩꯈꯣꯏ ꯏꯟꯇꯔꯚ꯭ꯌꯨꯁꯦ ꯃꯇꯝ ꯁꯥꯡꯅ ꯑꯩꯈꯣꯏꯒꯤ ꯑꯥꯔꯠꯀꯤ ꯂꯝꯗ ꯂꯩꯔꯕꯅꯤꯅ ꯃꯈꯜ ꯃꯈꯜ ꯃꯌꯥꯝꯁꯨ ꯂꯧꯕꯤꯈ꯭ꯔꯦ, ꯄꯨꯝꯅꯃꯛꯅꯁꯨ ꯂꯣꯏ ꯈꯪꯖꯔꯦ꯫ ꯇꯧꯕꯇꯕꯨ ꯑꯩꯈꯣꯏꯁꯨ ꯉꯁꯤ ꯈꯪꯗꯕ ꯚ꯭ꯌꯨꯋꯔꯁ ꯈꯖꯤꯛꯇꯪ ꯑꯣꯏꯔꯕꯁꯨ ꯌꯥꯎꯕꯤꯔꯝꯒꯅꯤ ꯍꯥꯏꯅ ꯈꯟꯖꯩ꯫ ꯃꯈꯣꯏꯁꯤꯡꯗ ꯈꯪꯍꯟꯖꯕꯒꯤ ꯇꯥꯟꯖꯥꯁꯨ ꯄꯤꯖꯕ ꯑꯣꯏꯅ ꯍꯦꯔꯥꯃꯣꯇꯤꯒꯤ ꯄꯣꯛꯅꯐꯝ ꯂꯝꯗꯝ, ꯏꯃꯥ ꯕꯕꯥꯒꯤ ꯃꯤꯡ, ꯑꯗꯒꯤ ꯂꯣꯏꯅꯕꯤꯒꯤ ꯃꯤꯡ ꯍꯥꯟꯅ ꯊꯝꯕꯤꯌꯨ꯫ ꯍꯣꯏ, ꯏꯆꯦ꯫ ꯑꯩꯒꯤ ꯂꯩꯐꯝ ꯁꯒꯣꯜꯕꯟ ꯀꯥꯡꯉꯕꯝ ꯂꯩꯀꯥꯏꯗꯒꯤꯅꯤ꯫ ꯑꯩꯒꯤ ꯑꯄꯣꯛꯄ ꯂꯩꯈꯤꯗ꯭ꯔꯦ, ꯕꯁꯟꯇ꯫ ꯑꯗꯨꯒ ꯑꯩꯒꯤ ꯏꯃꯥꯒꯤꯅ ꯊꯣꯡꯒ꯭ꯔꯥꯝ ꯔꯤꯇꯥ꯫ ꯑꯗ ꯑꯩꯒꯤ ꯏꯆꯤꯜ ꯏꯅꯥꯎꯁꯦ ꯃꯉꯥ ꯁꯨꯔꯝꯃꯤ꯫ ꯑꯗꯣ ꯑꯩꯒꯤ ꯏꯌꯥꯝꯕ ꯑꯍꯟ ꯑꯃꯗꯤ ꯂꯩꯈꯤꯗ꯭ꯔꯦ, ꯗꯗꯥꯗꯣ ꯗꯥꯏꯃꯟ ꯀꯧꯏ꯫ ꯑꯗꯒꯤ ꯑꯩ ꯃꯊꯪꯗ ꯑꯩꯈꯣꯏ ꯆꯤꯆꯦ ꯂꯩꯔꯦ, ꯃꯊꯪꯗ ꯑꯩ ꯂꯩꯔꯦ, ꯃꯊꯪꯗ ꯏꯅꯥꯎꯅꯨꯄꯥ ꯕꯔꯤꯠ ꯍꯥꯏꯅ ꯑꯃꯒ ꯂꯩꯔꯤ꯫ ꯑꯇꯣꯝꯕꯗꯅ ꯕꯤꯁꯨꯁꯦꯟ ꯍꯥꯏꯅ꯫ ꯅꯨꯄꯥ ꯑꯍꯨꯝ, ꯅꯨꯄꯥ ꯃꯔꯤꯅꯤ, ꯅꯨꯄꯤ ꯑꯃ꯫ ꯅꯨꯄꯥ ꯑꯃꯗꯤ ꯂꯩꯈꯤꯗ꯭ꯔꯦ ꯍꯧꯖꯤꯛꯇꯤ꯫ ꯅꯨꯄꯥ ꯑꯍꯨꯝ, ꯅꯨꯄꯤ ꯑꯃ꯫ ꯅꯨꯄꯥꯗ ꯑꯩꯅ ꯍꯧꯖꯤꯛ, ꯑꯩꯅ ꯑꯍꯟ ꯑꯣꯏꯔꯒ ꯌꯨꯝꯗ ꯂꯩꯖꯩ꯫ ꯏꯃꯨꯡꯒꯤ ꯈ꯭ꯋꯥꯏꯗꯒꯤ ꯑꯍꯟ ꯑꯣꯏꯗꯣꯏꯅꯦꯕ꯫ ꯑꯩꯅ ꯌꯨꯝꯗꯒꯤ ꯈ꯭ꯋꯥꯏꯗꯒꯤ ꯑꯍꯟ ꯑꯣꯏꯗꯣꯏꯕ꯫ ꯃꯃꯥꯗꯤ ꯂꯩꯔꯤ, ꯃꯃꯥꯅ ꯍꯥꯎꯁ ꯋꯥꯏꯐ ꯑꯣꯏꯔꯒ ꯑꯗꯨꯝ ꯂꯩꯕꯒꯤ꯫ ꯑꯗꯨꯒ ꯑꯩꯒꯤ ꯂꯣꯏꯅꯕꯤꯒꯤ ꯃꯤꯡꯅ ꯃꯣꯅꯤꯀꯥ ꯀꯣꯟꯁꯝ꯫ ꯑꯗꯣ ꯑꯩꯈꯣꯏ ꯍꯦꯔꯥꯃꯣꯇꯤꯁꯦ ꯁꯝ ꯁꯥꯡꯕꯒꯤ ꯐꯖꯕꯒꯤ ꯃꯗꯨꯒꯤ ꯃꯒꯨꯟ ꯑꯃ, ꯑꯗ ꯁꯝ ꯇꯦꯟꯕꯒꯤ ꯐꯖꯕꯅ ꯑꯃ, ꯑꯅꯤꯃꯛꯁꯦ ꯑꯋꯥꯠꯄ ꯑꯝꯇ ꯂꯩꯇꯦ꯫ ꯑꯩꯈꯣꯏ ꯄꯨꯝꯅꯃꯛꯅ ꯀꯜꯂꯛꯅꯐꯝ ꯑꯣꯏꯖꯔꯤ꯫ ꯑꯗꯣ ꯃꯁꯦ ꯍꯦꯔꯥꯃꯣꯇꯤꯅ ꯁꯝ ꯁꯥꯡꯉꯝꯕꯗꯒꯤ ꯁꯝ ꯇꯦꯜꯂꯝꯕ ꯃꯇꯝꯗꯀꯣ, ꯀꯔꯤ ꯐꯥꯎꯕꯤ? ꯁꯤꯅ ꯍꯦꯟꯅ ꯅꯨꯡꯉꯥꯏ ꯍꯥꯏꯅꯤꯡꯉꯦ ꯑꯃꯔꯣꯝꯗꯗꯤ꯫ ꯑꯗꯨꯒ ꯁꯝ ꯁꯥꯡꯉꯤꯉꯩ ꯃꯇꯝꯗꯅ ꯑꯃꯨꯛ, ꯑꯗꯨꯅ ꯂꯤꯂꯥꯒꯤꯗꯅ ꯑꯃꯨꯛ ꯅꯨꯡꯉꯥꯏꯕ꯫ ꯑꯗꯨꯒ ꯁꯨꯝ ꯗꯦ ꯇꯨ ꯂꯥꯏꯐ ꯑꯩꯈꯣꯏ ꯁꯨꯝ ꯆꯠꯂꯛꯄ ꯃꯇꯝꯗ, ꯗꯦꯕ ꯀꯔꯃ ꯆꯠꯂꯛꯄ, ꯁꯣꯔꯥꯠ ꯀꯩꯀꯥ ꯆꯠꯂꯛꯄ ꯃꯇꯝꯗꯗꯤ ꯁꯝ ꯁꯥꯡꯉꯁꯨ ꯑꯗꯨꯝ ꯂꯋꯥꯏꯗ ꯄꯨꯜꯂ ꯆꯠꯄ ꯈꯣꯠꯄꯗꯨꯗꯤ ꯃꯤꯅ ꯁꯨꯝ, ꯃꯥꯅꯦ, ꯃꯥꯅꯦ꯫ ꯌꯥꯝꯅ ꯀꯩ ꯍꯥꯏ, ꯁ꯭ꯃꯥꯔꯠ ꯑꯣꯏꯗꯕ, ꯌꯦꯡꯕꯗ ꯀꯝꯐꯣꯔꯇꯦꯕꯜ ꯑꯣꯏꯗꯕ ꯑꯣꯏ꯫ ꯑꯗꯨꯒ ꯑꯗꯨꯅ ꯁꯝ ꯇꯦꯜꯂ ꯃꯇꯝꯗꯗꯤ ꯑꯩꯅ ꯇꯧꯅꯤꯡꯕ ꯃꯑꯣꯡꯗ ꯇꯧꯔꯛꯄ ꯌꯥꯕ ꯑꯗꯨꯃꯥꯏꯅ ꯑꯣꯏ꯫ ꯑꯗꯣ ꯁꯝ ꯁꯥꯡꯕꯁꯤꯒ ꯑꯗꯒꯤ ꯁꯝ ꯇꯦꯟꯕꯁꯤꯒ ꯑꯋꯥ ꯅꯨꯡꯉꯥꯏꯁꯨ ꯌꯥꯝ ꯂꯩꯒ ꯊꯦꯡꯅꯈ꯭ꯔꯦ꯫ ꯃꯥꯅꯦ꯫ ꯂꯤꯂꯥ ꯆꯠꯄ ꯃꯇꯝꯗ ꯁꯝ ꯁꯥꯡꯕꯁꯦ, ꯁꯝꯁꯦ ꯆꯣꯠ ꯆꯣꯠꯅ ꯑꯗꯨꯝ ꯀꯪꯗꯕꯤꯗ ꯆꯠꯈ꯭ꯔꯅꯤ꯫ ꯑꯗꯨꯒ ꯑꯗꯨꯝ ꯂꯝꯕꯤ ꯆꯠꯄꯗ ꯑꯗꯨꯝ ꯀꯪꯉꯅꯤ꯫ ꯑꯗꯨꯒ ꯂꯤꯂꯥ ꯊꯣꯛꯄꯗꯕꯨ ꯆꯣꯠ ꯆꯣꯠꯅ ꯊꯣꯛꯄ ꯌꯥꯕ ꯃꯌꯥꯝ ꯌꯥꯎꯈ꯭ꯔꯦ꯫ ꯃꯥꯅꯦ꯫ ꯑꯗꯨꯒ ꯍꯧꯖꯤꯛꯇꯤ ꯁꯝꯗꯣ ꯑꯣꯏꯅ ꯍꯥꯞꯄꯕꯅꯤꯅ, ꯑꯗꯣ ꯑꯣꯜꯔꯦꯗꯤ ꯑꯗꯨꯝ ꯗ꯭ꯔꯥꯏꯌꯔ ꯇꯧꯔ ꯑꯗꯨꯝ ꯊꯝꯃꯒ ꯋꯥꯏꯗꯤ ꯁꯪꯉꯕꯅꯦꯕ꯫ ꯋꯥꯏ ꯄꯨꯔꯥ ꯁꯪꯈ꯭ꯔꯕ꯫ ꯌꯥꯝ ꯆꯨꯝꯃꯤ꯫ ꯑꯉꯥꯡ ꯃꯆꯥ ꯁꯦꯟꯅꯕ ꯑꯃꯒ ꯆꯞ ꯃꯥꯟꯅꯅ ꯁꯦꯟꯅꯔꯝꯃꯤꯅ ꯁꯝ ꯁꯥꯡ ꯁꯥꯡꯉꯤꯕ ꯃꯇꯝꯗ꯫ ꯃꯥꯅꯦ, ꯖꯣꯇꯣꯟ ꯌꯥꯝ ꯆꯪꯕꯁꯦꯀꯣ꯫ ꯖꯣꯇꯣꯟ ꯌꯥꯝ ꯆꯪꯉꯦꯕ꯫ ꯌꯥꯝ ꯅꯨꯡꯉꯥꯏꯖꯩ꯫ ꯑꯗꯣ ꯍꯧꯖꯤꯛꯇꯤ ꯀꯣꯄꯜ ꯂꯥꯏꯐ ꯆꯪꯉꯕꯅꯤ, ꯍꯥꯟꯅ ꯁꯤꯡꯒꯜ ꯂꯥꯏꯐꯅꯤ꯫ ꯃꯁꯤꯒꯤ ꯈꯦꯠꯅꯕꯁꯤ ꯍꯦꯔꯥꯃꯣꯇꯤꯒꯤ ꯋꯥꯈꯜꯗ ꯀꯔꯤꯅꯦꯅ ꯈꯟꯕꯤ? ꯈꯦꯠꯅꯕ ꯍꯥꯏꯕꯁꯦ ꯀꯣꯄꯜ ꯂꯥꯏꯐ ꯆꯪꯕꯁꯤꯒ ꯀꯩꯁꯨ ꯈꯦꯠꯅꯕ ꯂꯩꯇꯦ ꯑꯩꯉꯣꯟꯗꯗꯤ꯫ ꯑꯗꯨꯝ ꯍꯥꯏꯗꯤ ꯍꯥꯃꯨ ꯍꯥꯃꯨ ꯑꯗꯨꯝ ꯑꯣꯏ, ꯑꯗꯨꯝ ꯂꯤꯂꯥ ꯆꯠꯂꯤ, ꯖꯁ ꯑꯗꯨꯝ ꯌꯨꯝꯗ ꯑꯗꯨꯝ ꯍꯜꯂꯛꯏ, ꯑꯗꯨꯒ ꯑꯗꯨꯝ ꯋꯥꯔꯤ ꯁꯥꯕ ꯑꯗꯨꯝ ꯃꯉꯥꯏ꯫ ꯑꯩꯉꯣꯟꯗ ꯍꯧꯖꯤꯛ ꯀꯣꯄꯜ ꯆꯪꯕꯒꯤ ꯀꯔꯤꯅꯣ ꯈꯦꯠꯅꯕ ꯍꯥꯏꯕꯁꯦ ꯊꯝꯕ ꯉꯝꯗ꯭ꯔꯤ ꯍꯥꯏꯇꯥꯔꯦ ꯑꯩꯒꯤ ꯍꯧꯖꯤꯛ ꯑꯣꯏꯅ꯫ ꯌꯥꯝ ꯅꯨꯡꯉꯥꯏꯖꯩ꯫ ꯑꯗꯣ ꯑꯩꯈꯣꯏ ꯚ꯭ꯌꯨꯋꯔꯁꯤꯡꯅ ꯍꯦꯔꯥꯃꯣꯇꯤꯅ ꯑꯃꯨꯛꯇꯪ ꯏꯁꯩꯒ ꯁꯛꯂꯛꯑꯗꯤ ꯍꯦꯔꯥꯃꯣꯇꯤ ꯈꯣꯟꯖꯦꯜꯗꯒꯤ ꯇꯥꯖꯅꯤꯡꯗꯅ ꯉꯥꯏꯔꯤꯁꯦ꯫ ꯃꯁꯤꯒꯤ ꯑꯋꯥꯕꯁꯤ ꯀꯣꯛꯍꯟꯖꯕ ꯑꯣꯏꯅ ꯑꯃꯨꯛꯇꯪ ꯏꯁꯩ ꯑꯃꯇꯪ ꯍꯥꯟꯅ ꯑꯩꯈꯣꯏ ꯚ꯭ꯌꯨꯋꯔꯁꯤꯡꯗ ꯈꯨꯗꯣꯜ ꯇꯝꯕꯤꯌꯨ꯫ ꯑꯩꯁꯦ ꯅꯨꯄꯤ ꯁꯥꯔꯕꯅꯤꯅ ꯅꯨꯄꯤꯒꯤ ꯏꯁꯩ ꯑꯣꯏꯅ ꯁꯛꯆꯔꯒꯦ꯫ ꯁꯛꯄꯤꯌꯨ, ꯁꯛꯄꯤꯌꯨ꯫ ꯀꯩ ꯏꯁꯩꯕꯨ ꯁꯛꯇꯣꯏꯅꯣ ꯈꯪꯗ꯭ꯔꯦ꯫ ꯈ꯭ꯋꯥꯏꯗꯒꯤ ꯄꯥꯝꯖꯕ, ꯅꯨꯡꯉꯥꯏꯕ꯫ ꯑꯩꯁꯦ ꯌꯥꯝꯅ ꯀꯩꯅꯣ ꯇꯧꯈꯤꯕ ꯏꯁꯩ ꯑꯣꯏꯅ ꯁꯛꯆꯔꯒꯦ꯫ ꯑꯩꯈꯣꯏ ꯅꯦꯅꯦꯒꯤ ꯏꯁꯩ ꯑꯣꯏꯅ ꯁꯛꯂꯛꯀꯦ꯫ ꯑꯩꯈꯣꯏ ꯅꯦ ꯂꯛꯁꯃꯤꯒꯤ꯫ ꯆꯦ ꯂꯛꯁꯃꯤ꯫ ꯅꯨꯄꯤ ꯈꯣꯟꯖꯦꯜꯗ ꯑꯩ ꯁꯛꯂꯛꯑꯒꯦꯀꯣ꯫ ꯄꯤꯔꯥꯡꯒꯤ ꯃꯔꯨ ꯀꯥꯏꯅ ꯈꯣꯡꯂꯣꯏ ꯂꯩꯍꯧꯔꯦꯗꯣ ꯅꯪꯗꯤ ꯅꯤꯡꯕ ꯀꯥꯏꯅ ꯆꯠꯂꯤꯗꯣ ꯑꯩꯗꯤ ꯃꯩꯆꯥꯛꯁꯦ ꯄꯨꯗꯨꯅ꯫ Thank you. ꯌꯥꯝ ꯐꯖꯩꯌꯦ꯫ ꯍꯥꯏꯗꯤ ꯁꯨꯔ ꯌꯥꯝ ꯇꯥꯅ ꯁꯛꯏꯕꯀꯣ ꯏꯁꯩꯁꯦ꯫ ꯑꯗꯣ ꯑꯩꯈꯣꯏ ꯍꯥꯏꯅꯕꯗꯤ ꯂꯩꯌꯦ, ꯑꯩꯈꯣꯏ ꯑꯥꯔꯇꯤꯁꯁꯤꯡꯁꯦ ꯏꯁꯩꯁꯦ ꯑꯗꯨꯝ ꯉꯪꯕꯗꯤ ꯍꯩꯒꯜꯂꯤ, ꯃꯔꯝꯗꯤ ꯑꯦꯛ ꯇꯧꯕ ꯃꯇꯝꯗ ꯏꯁꯩꯗꯨꯒꯤ ꯁꯨꯔꯗ ꯁꯨꯝ ꯇꯥꯅ ꯇꯥꯅ ꯉꯪꯈꯤꯕꯗ꯫ ꯃꯥꯅꯦ꯫ ꯑꯩꯈꯣꯏ ꯂꯤꯂꯥ ꯅꯨꯄꯤ ꯁꯥꯕ, ꯂꯤꯂꯥꯒꯤꯁꯦ ꯅꯨꯄꯤ ꯁꯥꯈ꯭ꯔꯤꯁꯦ ꯑꯩꯈꯣꯏꯒꯤ ꯏꯁꯥꯅ ꯄꯥꯝꯖꯔꯒ ꯁꯥꯈꯤꯕ ꯑꯣꯏꯗꯣꯏꯔꯥ, ꯅꯠꯇ꯭ꯔꯒ ꯑꯩꯈꯣꯏꯒꯤ ꯐꯦꯃꯤꯂꯤ ꯔꯤꯂꯦꯇꯤꯞꯁ ꯅꯠꯇ꯭ꯔꯒ ꯑꯩꯒꯤ ꯐ꯭ꯔꯦꯟꯁꯤꯡꯅꯒ, "ꯍꯦꯔꯥꯃꯣꯇꯤ, ꯍꯥꯏꯗꯤ ꯌꯥꯝ ꯐꯖꯩ, ꯑꯩꯈꯣꯏꯒꯤ ꯐꯦꯃꯤꯅꯤꯟ ꯑꯣꯏꯕ ꯑꯩꯈꯣꯏ ꯂꯨꯛꯁ ꯌꯥꯎꯏ, ꯑꯗꯨ ꯅꯨꯄꯤ ꯁꯥꯔꯒ ꯑꯩꯈꯣꯏ ꯁꯨꯃꯥꯡ ꯂꯤꯂꯥꯗ ꯁꯨꯃꯥꯏꯅ ꯇꯧꯔꯒ ꯐꯖꯅꯤ ꯈꯣꯠꯅꯤ" ꯀꯥꯏꯅ ꯍꯥꯏꯕꯤꯔꯛꯈꯤꯕꯗꯩ ꯁꯥꯈꯤꯕ꯭ꯔꯥ, ꯅꯠꯇ꯭ꯔꯒ ꯏꯁꯥꯅ ꯄꯥꯝꯖꯅ ꯁꯥꯈꯤꯕ ꯑꯣꯏꯗꯣꯏꯔꯥ? ꯏꯁꯥꯅ ꯄꯥꯝꯖꯔꯒ ꯁꯥꯕꯃꯛꯇꯤ ꯅꯠꯇꯦ, ꯑꯗꯨꯒ ꯑꯩꯁꯦ ꯁꯨꯃꯥꯏꯅ ꯇꯧ, ꯁꯨꯃꯥꯡ ꯂꯤꯂꯥ ꯌꯥꯎꯈꯤꯕꯁꯤꯁꯨ, ꯍꯥꯏꯗꯤ ꯑꯣꯜꯔꯦꯗꯤ ꯑꯗꯨꯝ ꯅꯨꯄꯤ ꯑꯗꯨꯝ ꯃꯥꯜꯂ ꯂꯩꯔꯦ ꯍꯥꯏꯕ꯫ ꯆꯨꯝꯃꯦ꯫ ꯑꯩꯗꯤ ꯁ꯭ꯀꯤꯟꯗꯒꯤ ꯑꯣꯏꯔꯣ, ꯑꯗꯒꯤ ꯑꯦꯅꯥꯇꯣꯃꯤꯗ ꯑꯣꯏꯔꯣ, ꯑꯩꯈꯣꯏ ꯏꯃꯥꯅ ꯏꯄꯥꯅ ꯄꯣꯛꯄꯤꯔꯛꯄ ꯃꯇꯝꯗ ꯅꯨꯄꯤ ꯃꯥꯜꯂ ꯄꯣꯛꯄꯤꯔꯛꯑꯕꯅꯤꯅ, ꯑꯗꯣ ꯃꯣꯏ ꯃꯌꯥꯝꯅꯁꯨ ꯎꯕꯗ ꯇꯥꯎꯔꯕꯤ, ꯑꯩꯈꯣꯏꯒꯤ ꯂꯤꯂꯥꯒꯤ ꯑꯩꯈꯣꯏꯒꯤ ꯑꯣꯖꯥ ꯔꯣꯕꯤꯟꯗ꯭ꯔꯣ ꯃꯥꯅꯁꯨ ꯑꯩꯁꯦ ꯅꯨꯄꯤ ꯃꯥꯜꯂꯦ ꯍꯥꯏꯗꯅ, ꯅꯨꯄꯤꯅꯤ ꯅꯨꯄꯥꯅꯤ, ꯅꯨꯄꯤꯅꯤ ꯅꯨꯄꯥꯅꯤ ꯃꯔꯩ ꯌꯦꯠꯅꯗꯅ ꯃꯥꯁꯦ ꯂꯤꯂꯥ ꯌꯥꯎꯍꯟꯁꯦꯅ ꯍꯥꯏꯕꯗꯒꯤ ꯅꯝꯗꯅ ꯂꯤꯂꯥ ꯌꯥꯎꯍꯟꯈꯤꯕꯗꯒꯤ ꯑꯩꯈꯣꯏ ꯂꯩꯈꯤꯗ꯭ꯔꯦ ꯑꯣꯖꯥ ꯕ꯭ꯔꯤꯖꯤꯠ ꯉꯥꯡꯉꯣꯝꯕ꯫ ꯑꯗꯨ ꯃꯥꯅ ꯇꯥꯛꯄꯤ ꯇꯝꯕꯤꯔꯒ ꯐꯖꯅ, ꯅꯨꯄꯤꯔꯣꯝꯗ ꯐꯖꯅ ꯄꯨꯊꯣꯛꯁꯤ, ꯅꯨꯄꯥꯔꯣꯝꯗ ꯄꯨꯊꯣꯛꯁꯤ ꯍꯥꯏꯕ ꯂꯩꯇꯦ꯫ ꯅꯨꯄꯤꯔꯣꯝꯗ ꯑꯗꯨꯝ ꯏꯟꯈ꯭ꯔꯕꯅꯤꯅ ꯅꯨꯄꯤꯔꯣꯝꯗ ꯑꯗꯨꯝ ꯄꯨꯊꯣꯛꯈ꯭ꯔꯦ ꯑꯗꯨꯝ꯫ ꯃꯥꯅꯦ, ꯌꯥꯝ ꯆꯨꯝꯃꯤ꯫ ꯑꯩꯈꯣꯏ ꯑꯥꯔꯇꯤꯁ ꯑꯁꯦ ꯑꯦꯅꯤ ꯀꯦꯔꯦꯛꯇꯔ ꯄꯤꯔꯛꯄꯗ ꯑꯩꯈꯣꯏ ꯆꯨꯡꯁꯤꯟꯅꯕ, ꯃꯥꯟꯅꯕ ꯁꯥꯕ ꯉꯝꯕꯁꯤꯅꯤ ꯍꯥꯏꯅꯔꯤꯁꯦꯀꯣ꯫ ꯊꯥꯒꯠꯆꯔꯤ ꯍꯦꯔꯥꯃꯣꯇꯤ꯫ ꯑꯗꯣ ꯑꯩꯈꯣꯏ ꯍꯦꯔꯥꯃꯣꯇꯤꯒꯤ ꯑꯩꯈꯣꯏ ꯑꯥꯔꯠꯁꯦ, ꯑꯥꯔꯇꯤꯁ ꯑꯃ ꯑꯣꯏꯒꯦ ꯍꯥꯏꯔꯒꯗꯤꯀꯣ, ꯑꯩꯈꯣꯏ ꯏꯁꯥꯁꯤꯗ ꯀꯔꯤ ꯀꯔꯤ ꯀ꯭ꯋꯥꯂꯤꯇꯤꯗꯤ ꯆꯦꯟꯕ ꯗꯔꯀꯥꯔ ꯑꯣꯏ ꯍꯥꯏꯕꯁꯤ ꯃꯇꯥꯡꯗ ꯈꯖꯤꯛꯇꯪ꯫ ꯑꯩ ꯌꯥꯝꯅꯗꯤ ꯍꯥꯏꯖꯔꯣꯏꯒꯦ, ꯑꯗꯣ ꯃꯤꯅ ꯈ꯭ꯋꯥꯏꯗꯒꯤ ꯅꯨꯡꯁꯤꯅꯕ ꯍꯣꯠꯅꯕꯤꯕ ꯑꯥꯔꯇꯤꯁ ꯑꯃ ꯑꯣꯏꯒꯦ ꯍꯥꯏꯔꯒꯗꯤ ꯉꯛ ꯍꯥꯏꯒꯠꯇꯕ, ꯅꯣꯜꯂꯨꯛꯄ, ꯑꯗꯨꯒ ꯃꯁꯤꯒꯨꯝꯕ ꯃꯤꯅ ꯅꯨꯡꯁꯤꯅꯕ ꯒꯨꯟ ꯈꯔꯗꯤ ꯆꯦꯜꯍꯟꯖꯅꯤꯡꯉꯦ꯫ ꯑꯗꯨ ꯈꯛꯇꯪ ꯍꯥꯏꯅꯤꯡꯉꯤ꯫ ꯌꯥꯝ ꯅꯨꯡꯉꯥꯏꯖꯩ꯫ ꯑꯗꯣ ꯑꯩꯈꯣꯏ ꯐ꯭ꯌꯨꯆꯔꯗꯀꯣ, ꯐ꯭ꯌꯨꯆꯔꯗ ꯅꯣꯡꯃꯗꯤ ꯑꯩꯈꯣꯏ ꯁꯦꯅꯤꯌꯔ ꯑꯥꯔꯇꯤꯁ ꯑꯃꯗꯤ ꯑꯣꯏꯔꯛꯀꯗꯣꯏꯅꯦ꯫ ꯍꯣꯏ꯫ ꯑꯗꯣ ꯑꯩꯈꯣꯏ ꯁꯃꯥꯖꯁꯤꯒꯤ ꯀꯔꯤꯒꯨꯝꯕ ꯈꯔꯗꯪ ꯑꯩꯈꯣꯏꯒꯤ ꯁꯦꯅꯤꯌꯔ ꯑꯥꯔꯇꯤꯁ ꯑꯃ ꯑꯥꯔꯠꯁꯤꯗ ꯀꯠꯊꯣꯛꯆꯔꯛꯄ ꯑꯃ ꯑꯣꯏꯅ ꯐ꯭ꯌꯨꯆꯔꯗ ꯑꯩꯈꯣꯏ ꯁꯃꯥꯖꯁꯤꯗ ꯀꯔꯤꯒꯨꯝꯕ ꯈꯔꯗꯤ ꯇꯧꯒꯦ ꯀꯥꯏꯅ ꯈꯟꯕꯤꯕ ꯋꯥꯈꯜꯗꯒꯗꯤ ꯂꯩꯕꯤꯕ꯭ꯔꯥ? ꯈꯜꯂꯦ, ꯌꯥꯝ ꯈꯜꯂꯦ꯫ ꯑꯗꯣ ꯍꯧꯖꯤꯛ ꯑꯩꯁꯦ ꯅꯣꯡꯃ ꯅꯠꯇ꯭ꯔꯒ ꯅꯣꯡꯃꯗꯤ ꯑꯍꯟ ꯑꯣꯏꯔꯛꯈꯤꯅꯤ, ꯑꯗꯨꯒ ꯑꯩꯁꯦ ꯅꯣꯡꯃ ꯅꯠꯇ꯭ꯔꯒ ꯅꯣꯡꯃꯗꯤ ꯗꯤꯔꯦꯛꯇꯔ ꯑꯃꯈꯛꯇꯤ ꯑꯣꯏꯔꯛꯀꯗꯧꯗꯤ ꯀꯥꯏꯅꯒ ꯁꯨꯝ ꯗ꯭ꯔꯤꯝ ꯈꯔꯗꯤ ꯂꯩꯖꯩꯀꯣ꯫ ꯑꯗꯩ ꯁꯨꯃꯥꯡ ꯂꯤꯂꯥꯒꯤ ꯗꯤꯔꯦꯛꯇꯔ ꯀꯥꯏ ꯑꯣꯏꯔꯛꯀꯗ꯭ꯔꯥ, ꯑꯗꯨꯃꯥꯏꯅ ꯈꯔꯗꯤ ꯗ꯭ꯔꯤꯝ ꯈꯔꯗꯤ ꯂꯩꯖꯩ꯫ ꯑꯗꯨꯕꯨ ꯑꯩꯅ ꯈꯟꯖꯔꯝꯕ ꯈꯔ ꯃꯈꯩ ꯂꯩ꯫ ꯁꯨꯃꯥꯡ ꯂꯤꯂꯥ, ꯁꯨꯃꯥꯡ ꯂꯤꯂꯥ ꯍꯥꯏꯔꯒ ꯊꯥꯏꯅꯒꯤ ꯁꯨꯃꯥꯡ ꯂꯤꯂꯥꯗ ꯐꯥꯒꯤ ꯂꯤꯂꯥ, ꯑꯗꯨ ꯂꯤꯂꯥ, ꯊꯣꯛ ꯂꯤꯂꯥ ꯀꯥꯏꯅ ꯃꯌꯥꯝ ꯂꯩꯈ꯭ꯔꯦ꯫ ꯑꯗꯨ ꯅꯠꯇꯦ, ꯍꯧꯖꯤꯛꯇꯤ ꯁꯨꯃꯥꯡ ꯀꯨꯝꯍꯩ ꯍꯥꯏꯅ ꯄꯨꯂꯞ ꯑꯣꯏꯅ ꯃꯌꯥꯝꯅ ꯀꯣꯏꯁꯤꯜꯂꯒ ꯃꯌꯥꯏꯗ ꯃꯣꯏ ꯃꯌꯥꯝꯅ ꯚꯥꯕꯣꯛ ꯑꯣꯏꯔꯒ, ꯑꯩꯈꯣꯏꯅ ꯉꯥꯃꯣꯛ ꯑꯣꯏꯔꯒ, ꯃꯌꯥꯝꯅ ꯆꯥꯅꯅꯕꯒꯤ ꯉꯥꯃꯣꯛ ꯑꯣꯏꯔꯒ ꯃꯌꯥꯏꯗ ꯂꯩꯔꯒ ꯑꯦꯛ ꯇꯧꯖꯗꯣꯏꯅꯤꯅ, ꯁꯤꯒꯤ ꯃꯇꯥꯡꯁꯤꯗ ꯔꯤꯌꯦꯂꯤꯇꯤ ꯔꯣꯝꯗ ꯑꯣꯏꯅ ꯆꯪꯁꯤꯜꯂꯒ ꯑꯦꯛ ꯇꯧꯍꯟꯅꯤꯡꯉꯦꯕ꯫ ꯍꯥꯏꯗꯤ ꯁꯦꯝꯖꯤꯟ ꯁꯥꯖꯤꯜꯂꯒ ꯅꯠꯇꯕ, ꯑꯩꯒꯤ ꯊꯃꯣꯏꯗꯒꯤ ꯊꯣꯛꯂꯛꯑꯒ ꯍꯥꯏꯕꯗꯣ, ꯑꯗꯨꯗꯁꯨ ꯃꯤꯅꯁꯨ ꯇꯥꯕꯤꯅꯤꯡꯉꯤ, ꯃꯤꯅꯁꯨ ꯅꯨꯡꯁꯤꯕꯤ꯫ ꯑꯗꯣ ꯊꯃꯣꯏꯗꯒꯤ ꯊꯣꯛꯂꯛꯄ ꯅꯠꯇꯕꯤꯗ ꯈꯅꯥꯎꯗꯒꯤ ꯈꯤꯇꯪ ꯁꯦꯝ ꯁꯥꯔꯒ, ꯈꯅꯥꯎꯗꯒꯤ ꯁꯦꯝ ꯁꯥꯔꯒ ꯉꯥꯡꯉꯛꯄꯁꯤꯅꯗꯤ ꯃꯤ ꯊꯃꯣꯏꯗꯁꯨ ꯇꯥꯅꯤꯡꯕꯁꯨ ꯋꯥꯠꯂꯤ꯫ ꯃꯥꯅꯦ, ꯃꯥꯅꯦ꯫ ꯑꯗꯨꯒ ꯌꯦꯡꯁꯨ ꯌꯦꯡꯅꯤꯡꯗꯦ, ꯖꯁ ꯐꯖꯩ ꯍꯥꯏꯕꯒꯤ ꯈꯤꯇꯪ ꯌꯦꯡꯕꯗꯣ ꯑꯗꯨ ꯃꯉꯥꯏꯔꯦ꯫ ꯊꯃꯣꯏ ꯌꯧꯅ ꯌꯦꯡꯕꯗꯨꯗꯤ ꯌꯦꯡꯉꯨꯗꯦ꯫ ꯑꯗꯣ ꯃꯅꯥ ꯄꯪꯕ ꯃꯤ ꯑꯃꯅꯗꯤ ꯌꯦꯡꯕ ꯃꯇꯝꯗ ꯃꯥꯏꯗꯨꯗꯤ ꯑꯦꯛꯇꯤꯡꯗꯨꯗꯗꯤ, "ꯑꯣ, ꯃꯥꯁꯤ ꯐꯖꯈ꯭ꯔꯦ" ꯍꯥꯏꯒꯅꯤ꯫ ꯑꯗꯨ ꯃꯃꯤꯠ ꯎꯗꯕ ꯃꯤ ꯃꯅꯥꯗꯤ ꯇꯥꯕ, ꯑꯗꯨꯅꯗꯤ ꯃꯤ ꯑꯦꯛꯁꯤ ꯌꯥꯝꯅ ꯇꯣꯈꯥꯏꯗ꯭ꯔꯥ? ꯍꯥꯏꯗꯤ ꯂꯤꯂꯥ ꯌꯦꯡꯕꯁꯨ, ꯐꯤꯂꯝ ꯌꯦꯡꯉꯁꯨ, ꯑꯗꯒꯤ ꯇꯥꯔꯤꯕꯅꯤꯅ ꯇꯥꯕ ꯉꯝꯅꯕ ꯑꯃꯗꯤ ꯌꯥꯎꯔꯤꯗꯅ ꯃꯤꯑꯣꯏꯕꯁꯦ꯫ ꯇꯥꯕ ꯉꯝꯗꯕ ꯑꯃꯈꯛ ꯌꯥꯎꯔꯝꯃꯒꯗꯤ ꯃꯤꯑꯣꯏꯕꯁꯦ ꯑꯁꯣꯏꯕꯁꯨ ꯑꯃꯃꯝ ꯂꯣꯏ ꯂꯩꯔꯤ꯫ ꯅꯥ ꯄꯪꯉꯝꯃꯒꯗꯤ ꯃꯤꯠꯇꯨꯅꯗꯤ ꯎꯗꯣꯔꯤ, ꯃꯤꯠꯇꯨꯅꯗꯤ ꯎꯔꯤꯕ ꯄꯣꯠꯇꯨꯅꯗꯤ ꯍꯥꯏꯗꯣꯔꯤ꯫ ꯆꯤꯟꯕꯥꯟꯅꯗꯤ ꯋꯥ ꯉꯥꯡꯕ ꯊꯣꯛꯇ꯭ꯔꯁꯨ ꯃꯤꯠꯇꯨꯅꯗꯤ ꯎꯔꯤꯕꯅꯤꯅ ꯃꯥꯅ ꯍꯥꯏꯅꯤꯡꯉꯤꯁꯤ ꯀꯩꯅꯣ, ꯃꯥꯁꯤ ꯆꯥꯛ ꯆꯥꯔꯕ ꯍꯥꯏꯔꯤꯔꯥ, ꯁꯥꯎꯅꯤꯡꯉꯤꯔꯥ ꯍꯥꯏꯕꯁꯤꯗꯤ ꯈꯪꯗꯣꯏꯅꯤꯗꯅ꯫ ꯑꯗꯨꯅ ꯑꯦꯛꯇꯤꯡ ꯍꯥꯏꯁꯦ ꯑꯗꯨꯗꯒꯤ ꯍꯧꯔꯒ ꯀꯩꯅꯣ ꯇꯧꯍꯧꯕꯁꯤ ꯃꯌꯥꯝꯗ ꯐꯖꯕ, ꯀꯩ ꯍꯥꯏꯇꯥꯔꯦ, ꯅꯪꯅ ꯍꯌꯦꯡ ꯁꯤ ꯇꯧꯔꯛꯎ, ꯁꯤ ꯇꯧꯔꯛꯎ ꯍꯥꯏꯕꯁꯤ ꯐꯖꯅ ꯑꯩꯈꯣꯏ ꯇꯥꯟꯅꯔꯒ, ꯅꯠꯇ꯭ꯔꯒꯅ "ꯏꯕꯨꯡꯉꯣ, ꯏꯕꯦꯝꯃ, ꯁꯨꯃꯥꯏꯅ ꯇꯧꯔꯛꯎ" ꯍꯥꯏꯕꯁꯤꯃꯗꯤ ꯍꯥꯏꯅꯤꯡꯉꯤ꯫ ꯑꯗꯨꯒ ꯅꯨꯄꯤ ꯁꯥꯕꯤꯗ ꯑꯅꯝꯕꯅ ꯑꯩꯅ ꯍꯥꯏꯖꯅꯤꯡꯕꯁꯨ ꯂꯩ ꯁꯨꯃꯥꯡ ꯂꯤꯂꯥꯒꯤꯗ꯫ ꯍꯥꯏꯗꯤ ꯑꯩꯈꯣꯏꯅ ꯅꯨꯄꯤ ꯁꯥꯔꯤꯕꯅꯤ ꯍꯥꯏꯗꯅ ꯁꯨꯝ ꯅꯨꯄꯤ ꯁꯥꯔꯒ ꯁꯨꯝ ꯂꯩꯕꯁꯤꯗꯤ ꯇꯁꯦꯡꯅꯗꯤ ꯅꯨꯡꯉꯥꯏꯖꯗꯦ꯫ ꯍꯣꯏ, ꯄꯤꯊꯣꯔꯛꯄꯅꯤ, ꯄꯥꯝꯖꯕꯒꯤ ꯁꯥꯖꯕꯅꯤ, ꯁꯤ ꯀꯩꯁꯨ ꯀꯥꯏꯗꯦ꯫ ꯑꯗꯨꯕꯨ ꯁꯤꯅ ꯇꯨꯡ ꯀꯣꯏꯅ ꯁꯨꯃꯥꯏꯅ ꯍꯤꯡꯕꯗꯨꯗꯤ ꯑꯣꯏꯔꯣꯏꯅ ꯈꯟꯖꯩ꯫ ꯑꯗꯨꯒ ꯏꯁꯥ ꯏꯁꯥꯒꯤ ꯄ꯭ꯔꯣꯐꯦꯁꯅꯦꯜ ꯂꯥꯏꯟꯗꯨꯗ ꯐꯖꯅ ꯀꯠꯊꯣꯛꯆꯔꯒ ꯐꯖꯅ ꯇꯧꯕꯤꯔꯛꯄꯕꯨꯗꯤ ꯃꯤ ꯃꯌꯥꯝ ꯄꯨꯝꯅꯃꯛꯁꯨ ꯂꯣꯏꯅꯃꯛ ꯄꯥꯝꯅꯔꯤꯕ ꯉꯥꯛꯇꯅꯤ꯫ ꯑꯩꯈꯣꯏꯅ ꯌꯥꯝ ꯈꯪꯖꯅꯤꯡꯕ, ꯂꯤꯂꯥꯁꯦ ꯈꯨꯗꯛꯇ ꯑꯩꯈꯣꯏ ꯀꯞꯄꯨ ꯍꯥꯏꯔ ꯁꯨꯝ ꯀꯞꯄꯤꯅꯦꯕ, ꯅꯣꯛꯎ ꯍꯥꯏꯔꯁꯨ ꯍꯦꯛꯇ ꯅꯣꯛꯏꯅꯦꯕ꯫ ꯑꯗꯣ ꯅꯣꯡꯃꯗ ꯑꯩꯈꯣꯏꯒꯤ ꯂꯤꯂꯥ ꯑꯍꯨꯝ ꯃꯔꯤꯒ ꯂꯩꯕꯁꯨ ꯌꯥꯎꯔꯤꯅꯦꯕꯀꯣ꯫ ꯑꯗꯨꯒꯤꯁꯤꯗ ꯑꯩꯈꯣꯏꯒꯤ ꯁꯤꯟꯗꯨꯗꯤ ꯆꯞ ꯃꯥꯟꯅ ꯑꯦꯛ ꯇꯧꯗꯕꯗꯤ ꯌꯥꯗꯦ ꯃꯐꯝ ꯑꯃꯗ꯫ ꯆꯞ ꯃꯥꯟꯅ ꯁꯦꯝ ꯑꯦꯛꯅꯦꯕ ꯇꯧꯗꯣꯏꯁꯦ꯫ ꯑꯗꯨꯗ ꯑꯩꯈꯣꯏ ꯀꯞꯄꯨꯔꯦ, ꯀꯞꯊꯣꯛꯎꯔꯦ, ꯀꯞꯄꯨꯕ ꯁꯨꯝ ꯀꯞꯅꯤꯡꯉ ꯂꯩꯕꯗꯤ ꯌꯥꯗꯕ ꯌꯥꯎꯔꯛꯏꯗꯅꯀꯣ꯫ ꯑꯗꯣ ꯃꯨꯠ ꯍꯥꯏꯕ ꯑꯃꯁꯨ ꯂꯥꯛꯑꯦꯕ꯫ ꯑꯗꯨꯒꯤ ꯃꯥꯌꯣꯛꯅꯕꯗꯣ ꯑꯗꯨ ꯈꯖꯤꯛꯇꯪ ꯁꯤꯌꯔ ꯇꯧꯕꯤꯌꯨ꯫ ꯁꯤꯁꯤꯗꯤ ꯀꯩꯅꯣꯅꯤ, ꯇꯁꯦꯡꯅ ꯍꯥꯏꯕ ꯃꯇꯝꯗ ꯑꯩꯈꯣꯏꯗ ꯊꯃꯣꯏꯗ ꯐꯥꯎꯗꯕꯗꯤ ꯌꯥꯗꯦꯕ꯫ ꯃꯤꯅ ꯆꯩꯔꯛꯄ ꯃꯇꯝꯗ, ꯁꯝꯅ ꯍꯥꯏꯔꯕꯗ ꯆꯦꯖꯣꯂꯤ ꯑꯩ ꯍꯥꯏꯒꯦꯕꯀꯣ꯫ ꯆꯦꯖꯣꯂꯤꯁꯦ ꯑꯩꯅ ꯐꯥꯔꯦ ꯍꯥꯏꯔꯁꯦꯕ꯫ ꯆꯦꯖꯣꯂꯤꯁꯦ ꯂꯩꯁꯥꯕꯤꯅꯤ, ꯑꯩꯅ ꯍꯧꯖꯤꯛ ꯐꯥꯔꯦꯕ꯫ ꯍꯧꯖꯤꯛ ꯌꯨꯝꯗꯁꯨ ꯍꯟꯕ ꯌꯥꯔꯔꯣꯏ, ꯑꯩꯅ ꯅꯝꯗꯨꯅ ꯐꯥꯔꯒ ꯂꯧꯗꯣꯔꯕꯅꯦꯕ꯫ ꯑꯗꯨ ꯑꯣꯏꯇꯥꯔꯗꯤ ꯆꯦ ꯖꯣꯂꯤ ꯏꯁꯥꯗ ꯄꯥꯈꯠꯄ ꯑꯃ ꯌꯥꯎꯔꯛꯑꯅꯤ, ꯅꯨꯄꯤ ꯑꯃ ꯑꯣꯏꯕꯒꯤꯀꯣ꯫ ꯍꯣꯏ, ꯍꯣꯏ꯫ ꯑꯗꯩꯗꯤ ꯀꯤꯕ ꯊꯨꯀꯠꯄ ꯌꯥꯎꯔꯛꯑꯅꯤ꯫ ꯑꯗꯨꯒ ꯑꯩꯅ ꯍꯤꯡꯆꯥ ꯌꯥꯏꯇꯝꯕꯗꯧꯅ ꯇꯧꯔꯛꯑꯗꯤ, ꯏꯆꯦ ꯑꯗꯨꯝ ꯑꯣꯇꯣꯃꯦꯇꯤꯀꯦꯜ ꯑꯗꯨꯝ ꯂꯥꯏꯐ ꯅꯠꯇ꯭ꯔꯁꯨ ꯑꯗꯨꯝ ꯍꯧꯖꯤꯛ ꯑꯗꯨꯝ ꯀꯞꯄꯛꯑꯅꯤ ꯍꯥꯏꯕ꯫ ꯑꯗꯨꯃꯥꯏꯅ ꯑꯩꯉꯣꯟꯗ ꯏꯃꯥꯅ ꯑꯣꯏꯒꯦꯔꯥ, ꯏꯄꯥꯅ ꯑꯣꯏꯒꯦꯔꯥ, ꯖꯁ ꯑꯩꯒ ꯂꯤꯂꯥ ꯊꯣꯛꯃꯤꯟꯅꯔꯤꯕ ꯃꯤꯗꯨꯅ ꯑꯩꯉꯣꯟꯗ ꯉꯥꯡꯉꯛꯄ ꯈꯣꯟ, ꯊꯥꯔꯛꯄ ꯈꯣꯟꯁꯦ, ꯁꯤꯁꯤꯗ ꯑꯗꯨꯝ ꯏꯁꯥꯁꯦ ꯊꯃꯣꯏꯁꯤ ꯌꯧꯍꯜꯂꯦꯕ꯫ ꯇꯁꯦꯡꯅ ꯁꯤꯒꯤ ꯃꯔꯛꯁꯤꯗꯅꯦ, ꯑꯩꯈꯣꯏꯒꯤ ꯑꯣꯗꯤꯌꯦꯟꯁ ꯀꯥꯡꯕꯨꯁꯤꯡꯁꯤꯅ ꯌꯥꯝꯅ ꯗꯤꯁꯇꯔꯕ ꯇꯧꯕ ꯃꯌꯥꯝ ꯂꯩꯗꯅꯀꯣ꯫ ꯃꯃꯥꯡꯗꯒꯤ ꯐꯝꯃꯤꯕ, ꯑꯗꯒꯤ ꯃꯅꯤꯡꯗ ꯐꯝꯃꯤꯕ ꯌꯨ ꯉꯥꯎꯕ ꯃꯌꯥꯝ, ꯑꯗꯨꯒꯨꯝꯕ ꯃꯌꯥꯝ ꯂꯩꯗꯅ꯫ ꯂꯣꯏ ꯃꯌꯥꯝ ꯃꯣꯏ ꯂꯥꯎꯁꯜꯂꯛꯄ, ꯑꯗꯒꯤ ꯑꯗꯨ ꯇꯧꯕ, ꯑꯅꯥ ꯇꯧꯕ ꯍꯥꯏꯅ ꯂꯥꯎꯁꯜꯂꯛꯄ ꯃꯌꯥꯝꯁꯦ, ꯏꯃꯣꯁꯅꯦꯜꯁꯦ ꯂꯣꯏ ꯊꯨꯒꯥꯏꯒꯦ ꯍꯣꯠꯅꯔꯛꯄ꯫ ꯀꯔꯤꯝ ꯆꯪꯗꯦ꯫ ꯃꯣꯏ ꯃꯌꯥꯝ ꯂꯥꯎꯕ ꯃꯌꯥꯝꯁꯤꯡꯗꯣ ꯀꯩꯝ ꯆꯪꯗꯦ꯫ ꯑꯩꯒꯤ ꯖꯁ ꯑꯩꯅ ꯇꯧꯐꯝ ꯊꯣꯛꯄ ꯑꯦꯛꯇꯣ ꯈꯛ ꯁꯨꯃꯥꯏꯅ ꯇꯧꯔꯒ ꯇꯧꯔꯝꯃ ꯂꯣꯏꯔꯦ꯫ ꯍꯣꯏ, ꯑꯗꯨꯃꯥꯏꯅ ꯊꯝꯃꯦ꯫ ꯑꯗꯨꯒ ꯑꯗꯨꯝ ꯄꯤ, ꯃꯣꯏ ꯂꯥꯎꯔꯤꯉꯩ ꯃꯔꯛꯇꯨꯗ, ꯂꯥꯎꯔꯛꯄ ꯃꯌꯥꯝ ꯃꯔꯛꯇꯨꯗ ꯑꯣꯟꯁꯟ ꯑꯣꯟꯁꯟꯂ ꯃꯤꯠꯇꯩ ꯄꯤꯗꯨ ꯑꯗꯨꯝ ꯊꯥꯗ꯫ ꯁꯤꯗꯤꯀꯣ, ꯑꯥꯔꯇꯤꯁꯀꯤ ꯑꯟꯁꯔꯅꯦꯅ ꯑꯗꯨꯝ ꯆꯥꯎꯕ ꯒꯨꯟꯁꯦꯀꯣ꯫ ꯊꯥꯒꯠꯆꯩ, ꯌꯥꯝ ꯅꯨꯡꯉꯥꯏꯖꯩ꯫ ꯁꯨꯃꯥꯡ ꯂꯤꯂꯥꯒꯤ ꯅꯠꯇꯕꯤꯗ ꯑꯩꯈꯣꯏ ꯐꯤꯂꯝꯗꯁꯨ ꯑꯩꯈꯣꯏ ꯎꯖꯔꯦ꯫ ꯊꯤꯌꯦꯇꯔꯗꯒꯗꯤ ꯌꯥꯎꯕꯤꯔꯛꯄ꯭ꯔꯥ, ꯍꯧꯕꯤꯔꯛꯄꯗ? ꯊꯤꯌꯦꯇꯔꯁꯦ ꯑꯩ ꯌꯥꯎꯗꯤ ꯌꯥꯎꯗꯦ, ꯑꯗꯨꯕꯨ ꯑꯃꯨꯛ ꯈꯛꯇꯪꯗꯤ ꯌꯥꯎꯈ꯭ꯔꯦ ꯍꯥꯏ, ꯌꯥꯎꯗꯦ ꯍꯥꯏꯕꯗꯤ ꯌꯥꯔꯔꯣꯏ꯫ ꯑꯗꯨꯒ ꯑꯩꯈꯣꯏ ꯑꯣꯖꯥ ꯕ꯭ꯔꯤꯖꯤꯠ ꯉꯥꯉꯣꯝꯕ ꯂꯩꯔꯤꯉꯩ ꯃꯇꯝꯗ ꯆꯂꯥꯝ ꯈꯣꯡꯆꯠ ꯍꯥꯏꯅ ꯇꯧꯕꯗꯣ, ꯑꯗꯩꯗꯨꯗ ꯑꯩꯁꯦ ꯑꯣꯖꯥꯅ, ꯑꯩꯁꯦ ꯃꯇꯝꯗꯨꯗ ꯂꯤꯂꯥꯗꯤ ꯌꯥꯎꯔꯦ, ꯂꯤꯂꯥ ꯃꯤꯅ ꯃꯁꯛ ꯈꯪꯕꯤꯕ ꯐꯖꯅ ꯍꯦꯜꯂꯦ꯫ ꯏꯁꯥꯗ ꯂꯤꯂꯥꯒꯤ, ꯑꯗꯒꯤ ꯑꯦꯛꯀꯤ ꯂꯝꯗ ꯈꯔ ꯀꯩꯅꯣ ꯇꯧꯖꯔꯨꯕꯅꯤꯅ, ꯗ꯭ꯔꯃꯥ ꯌꯥꯎꯕ ꯅꯨꯄꯤ ꯆꯦ ꯑꯃ ꯂꯩꯌꯦ꯫ ꯃꯃꯤꯡ ꯀꯥꯎꯈ꯭ꯔꯦ꯫ ꯀꯩꯁꯥꯝꯊꯣꯡꯗꯒꯤ꯫ ꯑꯗꯨꯒ ꯃꯥꯅꯒ ꯇꯧꯔꯒ ꯑꯩꯅ ꯁꯥꯎꯅꯤꯡꯗꯅ ꯃꯣꯏꯅ ꯊꯣꯛꯄ ꯌꯥꯔꯣꯏ, ꯑꯣꯖꯥꯅ ꯊꯣꯛꯄ ꯌꯥꯔꯣꯏ ꯍꯥꯏ, ꯑꯣꯖꯥꯅ ꯁꯤ ꯃꯅꯤꯡꯗ ꯐꯝꯍꯧꯕꯅꯤ꯫ ꯑꯣꯖꯥꯅ ꯑꯩ ꯀꯩꯁꯨ ꯈꯪꯉꯣꯏ, ꯑꯩ ꯑꯗꯨꯝ ꯊꯣꯛꯀꯦ ꯌꯦꯡꯉꯨ, ꯅꯔꯁ ꯅꯨꯄꯤ ꯁꯥꯒꯦ ꯍꯥꯏꯕ ꯑꯩꯅ꯫ ꯑꯗꯨꯒ ꯃꯥꯕꯨ ꯀꯅꯥꯝ ꯈꯪꯕ ꯅꯠꯇꯦ, ꯃꯤ ꯁꯥꯇ꯭ꯔ ꯃꯌꯥꯝ ꯁꯣꯛꯅꯔꯛꯄꯒꯤ ꯇꯥꯟꯖꯥ ꯁꯤꯟꯗꯨꯅꯦꯕ꯫ ꯃꯔꯥꯡ ꯃꯔꯥꯡ ꯇꯥꯔꯤꯉꯩ ꯃꯔꯛꯇꯨꯗꯅꯦꯕꯀꯣ꯫ ꯑꯗꯨꯒ ꯑꯩꯅ ꯑꯩꯈꯣꯏ ꯑꯣꯖꯥꯒꯤ ꯃꯣꯏ ꯃꯌꯥꯝ ꯃꯣꯏꯒꯤ ꯂꯥꯏꯒꯤ ꯂꯩ ꯀꯠꯈꯤꯕꯒꯤ ꯃꯣꯏ ꯇꯧꯈꯤꯕꯒꯤ ꯃꯣꯏ ꯐꯩꯖꯣꯝ ꯀꯩꯀꯥ ꯂꯩꯔꯝꯃꯦꯕ꯫ ꯐꯩꯖꯣꯝꯗꯨꯅ ꯉꯥꯏꯍꯥꯛꯇꯪꯗꯨꯗ ꯁꯥꯔꯤ ꯑꯣꯟꯊꯣꯛꯑꯦ, ꯁꯥꯔꯤ ꯐꯨꯜ ꯑꯣꯟꯊꯣꯛꯑꯦꯗꯅ꯫ ꯑꯗꯨ ꯃꯣꯏ ꯐꯨꯔꯤꯠ ꯂꯩꯔꯝꯃꯦꯕ꯫ ꯃꯣꯏ ꯅꯨꯄꯤ ꯐꯨꯔꯤꯠꯁꯤꯡꯗꯣ ꯂꯣꯏ ꯆꯥꯏꯑꯕ, ꯅꯔꯁꯀꯤ ꯐꯨꯔꯤꯠꯁꯤꯡꯗꯣ꯫ ꯁꯝꯁꯨ ꯁꯥꯡꯉꯕꯅꯤꯅ ꯃꯦꯀꯞ ꯇꯧꯗꯦꯀꯣ꯫ ꯑꯗꯨꯒ ꯁꯨꯃꯥꯏꯅ ꯇꯧꯔꯒ ꯃꯣꯏꯒꯤ ꯀꯩꯅꯣꯗꯣ, ꯁꯤꯒꯤ ꯃꯅꯤꯡꯗ ꯃꯣꯏꯒꯤ ꯅꯔꯁꯀꯤ ꯀꯩꯅꯣ ꯍꯥꯞꯄꯗꯣ꯫ ꯍꯥꯞꯄꯗꯣ, ꯑꯗꯨ ꯂꯩꯇꯦꯕꯀꯣ꯫ ꯂꯩꯇꯕꯗꯣ ꯑꯩꯅ ꯄꯦꯄꯔꯅ ꯁꯦꯝꯃꯦꯕ꯫ ꯈꯨꯗꯛꯇꯨꯗ꯫ ꯍꯣꯏ, ꯆꯦꯅ ꯁꯦꯝꯃꯦꯕ, ꯀꯩꯁꯨ ꯈꯪꯗꯦꯕ, ꯑꯩꯉꯣꯟꯗ ꯁꯨꯝ ꯐꯣꯀꯁ ꯇꯧꯔꯒ ꯌꯦꯡꯗꯧ ꯅꯠꯇꯕꯅꯤꯅ꯫ ꯃꯥꯅꯦ, ꯃꯥꯅꯦ꯫ ꯀꯩꯁꯨ ꯌꯦꯡꯉꯣꯏꯗꯅ꯫ ꯑꯗꯨꯅ ꯑꯩꯅ ꯄꯦꯄꯔꯗꯨ ꯐꯖꯅ ꯁꯦꯝꯃꯦꯕ, ꯍꯥꯏꯅ ꯇꯧꯔꯒ ꯀ꯭ꯂꯤꯞꯇꯨ ꯇꯁ ꯆꯞꯁꯤꯜꯂꯒ ꯁꯦꯝꯃꯒ ꯂꯤꯂꯥ ꯃꯌꯥꯏꯗ ꯊꯣꯛꯑꯦ꯫ ꯑꯩꯅ ꯀꯩ ꯀꯩ ꯋꯥꯠꯂꯤꯒꯦ ꯀꯥꯏꯅꯒ ꯑꯩꯈꯣꯏꯒꯤ ꯃꯣꯏꯒꯤ, ꯀꯩ ꯍꯥꯏꯕ, ꯑꯩ ꯃꯦꯗꯤꯀꯦꯜꯒꯤ ꯄꯣꯠ ꯆꯩ ꯃꯌꯥꯝꯁꯤꯗꯣ ꯄꯨꯊꯣꯛꯑꯒ ꯃꯣꯏ ꯁꯣꯛꯄ ꯄꯣꯠ ꯃꯁꯤꯡꯗꯣ ꯃꯇꯦꯡ ꯄꯥꯡꯕꯤꯕꯒꯤ ꯁꯨꯝ ꯄꯨꯊꯣꯛꯄꯗꯨꯅꯦꯕ꯫ ꯑꯗꯨꯈꯛꯁꯤꯅ ꯃꯇꯦꯡ ꯈꯛ ꯊꯣꯛꯑꯝꯃꯦꯕ꯫ ꯑꯣꯖꯥꯅ ꯉꯁꯥꯏ, "ꯀꯅꯥꯅꯣ ꯉꯁꯥꯏꯗ ꯅꯨꯄꯤ ꯑꯃ ꯌꯥꯎꯔꯤꯗꯣ? ꯂꯤꯂꯥ ꯇꯝꯕꯁꯨ ꯌꯥꯎꯗꯦ, ꯀꯅꯥꯅꯣ ꯌꯥꯎꯔꯤꯗꯣ? ꯁꯣꯝ ꯃꯤ ꯃꯇꯦꯡꯒ ꯄꯥꯡꯕꯤꯗꯅꯒ ꯇꯧꯔꯤꯗꯣ ꯌꯥꯝ ꯐꯈ꯭ꯔꯦ, ꯀꯅꯥꯅꯣ ꯈꯣꯠꯂꯤꯅꯣ?" ꯁꯨꯝ ꯊꯤꯒꯠꯂꯛꯄꯗꯨꯅꯦꯕ꯫ ꯑꯩꯅꯅꯦ ꯏꯆꯦꯗ, "ꯏꯆꯦ, ꯑꯩ ꯍꯥꯏꯗꯣꯛꯀꯅꯨꯀꯣ, ꯑꯩꯅꯤ ꯍꯥꯏꯗꯣꯛꯀꯅꯨꯀꯣ, ꯑꯩ ꯂꯤꯂꯥ ꯊꯣꯛꯑꯦ ꯍꯥꯏꯗꯤ ꯁꯣꯏꯗꯅ ꯐꯨꯔꯅꯤ ꯑꯣꯖꯥꯅ, ꯍꯥꯏꯗꯤ ꯑꯩ ꯍꯥꯏꯗꯣꯛꯀꯅꯨꯀꯣꯅ" ꯍꯥꯏꯗꯣꯛꯇ꯭ꯔꯦ꯫ ꯑꯗꯨꯒ ꯂꯥꯁꯇ ꯑꯣꯖꯥꯗ, "ꯃꯥꯅ ꯊꯣꯛꯄꯅꯦ ꯑꯣꯖꯥ, ꯑꯩꯅ ꯍꯥꯏꯗꯣꯛꯇꯕꯅꯤꯅ" ꯍꯥꯏꯗꯣꯛꯈ꯭ꯔꯕ ꯃꯥꯅ ꯇꯨꯃꯤꯟꯅ꯫ "ꯅꯪ ꯁꯤꯂꯥ, ꯅꯪ ꯁꯤꯂꯥ, ꯅꯪ ꯁꯤꯂꯥ" ꯀꯧꯁꯜꯂꯦ ꯑꯣꯖꯥꯅ꯫ "ꯅꯪ ꯊꯣꯛꯅꯤꯡꯉꯒ ꯊꯣꯛꯅꯤꯡꯉꯦ ꯍꯥꯏꯗꯕ, ꯊꯣꯛꯅꯤꯡꯗ ꯊꯣꯛꯅꯤꯡꯗꯦ ꯍꯥꯏꯗꯕ" ꯑꯣꯖꯥꯅ ꯐꯨꯗꯗꯅꯅꯦ ꯋꯥ ꯋꯥ ꯅꯣꯛꯇꯅ ꯑꯃꯨꯛ ꯇꯧꯈꯤꯕ꯫ ꯌꯥꯝꯅ ꯊꯥꯖꯗꯅ ꯁꯨꯃꯥꯏꯅ ꯇꯧꯔꯛꯄ ꯈꯣꯠꯄ, ꯑꯗꯨꯅꯤ ꯑꯣꯖꯥꯅ ꯄꯥꯝꯃꯤꯗꯤ ꯑꯗꯨꯅꯤ ꯑꯗꯥꯅꯤ ꯇꯧꯔꯒ ꯗ꯭ꯔꯃꯥꯗꯤ ꯑꯗꯨꯃꯥꯏꯅ ꯑꯃꯨꯛꯈꯛꯇꯪꯗꯤ ꯌꯥꯎꯈꯤ ꯊꯤꯌꯦꯇꯔꯒꯤ ꯀꯩꯅꯣꯗꯗꯤ, ꯑꯗꯨꯒ ꯑꯇꯩꯗꯤ ꯑꯃꯨꯛ ꯌꯥꯎꯗ꯭ꯔꯤ ꯉꯁꯤ ꯐꯥꯎꯕ꯫ ꯃꯥꯅꯦ꯫ ꯑꯗꯣ ꯑꯩꯈꯣꯏ ꯊꯤꯌꯦꯇꯔꯒꯤꯁꯦ ꯌꯥꯎꯗ꯭ꯔꯦ ꯍꯥꯏꯕꯅꯤꯅ, ꯍꯣꯏ, ꯅꯣꯂꯦꯖꯄꯨꯗꯤ ꯂꯩꯕꯤꯔꯝꯒꯅꯤꯀꯣ꯫ ꯑꯗꯣ ꯐꯤꯂꯝꯒꯤ ꯑꯦꯛꯀ ꯊꯤꯌꯦꯇꯔꯁꯤꯒ ꯑꯩꯈꯣꯏꯒꯤ ꯁꯨꯃꯥꯡ ꯂꯤꯂꯥꯒꯤ ꯑꯦꯛꯁꯤ ꯇꯧꯕꯁꯦ, ꯁꯤ ꯑꯍꯨꯝꯁꯤꯒꯤ ꯈꯦꯠꯅꯕ ꯑꯦꯔꯤꯌꯥꯁꯦ꯫ ꯑꯦꯛꯇꯤꯡꯗꯤ ꯂꯣꯏꯅꯃꯛ ꯆꯞ ꯃꯥꯟꯅꯩ, ꯑꯗꯨꯕꯨ ꯃꯥꯒꯤ ꯀꯩ ꯍꯥꯏꯅꯤ, ꯑꯩꯈꯣꯏꯒꯤ ꯀꯦꯃꯦꯔꯥ ꯑꯦꯡꯒꯜꯒ ꯆꯞ ꯃꯥꯟꯅꯗꯣꯏꯅꯦꯕꯀꯣ꯫ ꯀꯦꯃꯦꯔꯥ ꯑꯦꯡꯒꯜ ꯑꯩꯈꯣꯏꯒꯤ ꯁꯨꯃꯥꯡ ꯂꯤꯂꯥꯗꯗꯤ ꯃꯥꯡ, ꯇꯨꯡ, ꯌꯦꯠ, ꯑꯣꯏ ꯂꯣꯏꯅꯃꯛ ꯂꯩꯕꯁꯤꯅ ꯚꯥꯕꯣꯛꯁꯦ ꯑꯩꯅ ꯉꯥꯡꯉꯤꯁꯤ ꯀꯩꯅꯣ ꯍꯥꯏꯁꯦ ꯇꯨꯡꯗꯒꯤ ꯌꯦꯡꯉꯤꯕ ꯃꯤꯁꯤꯅ ꯈꯪꯍꯟꯒꯗꯣꯏꯅꯦ꯫ ꯍꯥꯏꯗꯤ ꯀꯩ ꯍꯥꯏꯅꯣ ꯍꯥꯏꯕꯁꯦ ꯍꯥꯏ ꯉꯥꯛꯇꯪ ꯅꯣꯝꯃꯁꯨ, ꯑꯗꯒꯤ ꯕꯣꯗꯤ ꯃꯨꯚꯃꯦꯟꯅ ꯇꯥꯛꯑꯦ ꯍꯥꯏꯖꯔꯤꯕ꯫ ꯑꯗꯒꯤ ꯑꯃꯨꯛ ꯁꯣꯝ ꯁꯥꯏꯠꯇ ꯌꯦꯡꯉ ꯃꯤꯅꯁꯨ, ꯁꯣꯝ ꯁꯥꯏꯠꯇ ꯌꯦꯡꯉꯤ ꯃꯤꯅꯁꯨ ꯈꯪꯗꯣꯏꯅꯦꯕ꯫ ꯑꯗꯨꯒ ꯀꯦꯃꯦꯔꯥꯒꯤꯁꯤꯗꯤ ꯖꯁ ꯑꯩꯈꯣꯏꯒꯤ ꯀꯦꯃꯦꯔꯥ ꯃꯃꯥꯡꯁꯤꯗ ꯁꯨꯃꯥꯏꯅ ꯗꯥꯏꯔꯦꯛ ꯑꯩ ꯃꯥꯏꯒ ꯃꯥꯏꯒ ꯑꯣꯟꯁꯤꯟꯅ ꯂꯩꯔꯒ ꯑꯩꯒꯤ ꯐꯤꯕꯝ ꯐꯖꯕ, ꯑꯩ ꯀꯔꯝꯕꯅ ꯍꯦꯟꯅ ꯐꯖꯒꯦ, ꯁꯨꯃꯥꯏꯅꯒ ꯂꯩꯔꯒꯅ ꯐꯖꯕ꯭ꯔꯥ ꯀꯥꯏꯅꯒ, ꯄꯣꯁꯁꯦ꯫ ꯁꯤꯗꯒꯤ ꯑꯗꯨꯝ ꯗꯥꯏꯂꯣꯛ ꯉꯥꯡꯉꯁꯨ ꯑꯗꯨꯝ ꯌꯥꯕꯒꯤ ꯃꯑꯣꯡ ꯑꯃ ꯑꯣꯏꯅ ꯎꯏꯗꯅ꯫ ꯍꯥꯏꯗꯤ ꯖꯁ ꯋꯥꯟ ꯁꯥꯏꯗꯦꯗ ꯈꯛꯇꯅꯦꯕ ꯑꯩꯈꯣꯏꯒꯤ ꯀꯦꯃꯦꯔꯥꯁꯤꯅ꯫ ꯑꯗꯨꯒ ꯈꯦꯠꯅꯕ ꯍꯥꯏꯁꯦ, ꯑꯗꯨꯒ ꯊꯤꯌꯦꯇꯔ ꯗ꯭ꯔꯃꯥꯒꯤꯁꯤꯅ ꯀꯃꯥꯏꯅ ꯍꯥꯏꯗꯤ 45 ꯑꯦꯡꯒꯜꯗ ꯍꯥꯏꯔꯁꯨ ꯌꯥꯔꯦ, ꯁꯨꯃꯥꯏꯅ ꯆꯦꯞꯄꯒ ꯍꯥꯏꯔꯁꯨ, ꯁꯨꯃꯥꯏꯅꯕꯨ ꯍꯥꯏꯔꯁꯨ, ꯃꯃꯥꯡꯗꯕꯨ ꯑꯣꯜꯂꯁꯨ꯫ ꯐ꯭ꯔꯤ ꯃꯨꯚꯃꯦꯟꯅꯦꯕ꯫ ꯐ꯭ꯔꯤ ꯃꯨꯚꯃꯦꯟ ꯅꯠꯇꯦ ꯀꯩꯅꯣꯒꯤꯁꯤꯗꯤ, ꯗ꯭ꯔꯃꯥꯒꯤꯁꯤꯗꯤ꯫ ꯑꯣ, ꯗ꯭ꯔꯃꯥ꯫ ꯑꯩꯈꯣꯏꯒꯤ ꯀꯩ ꯍꯥꯏꯅꯤ, ꯑꯩꯈꯣꯏꯒꯤ ꯋꯥꯟ ꯁꯥꯏꯗꯦꯗ ꯗ꯭ꯔꯃꯥꯒꯤꯁꯦ, ꯁꯤꯒꯤꯗꯗꯤ ꯁꯨꯃꯥꯏꯅ ꯇꯧꯋꯦ ꯍꯥꯏꯔꯤꯕ꯫ ꯑꯗꯨꯒ ꯁꯨꯃꯥꯡ ꯂꯤꯂꯥꯒꯤꯁꯤꯗꯤ ꯖꯁ ꯑꯩꯈꯣꯏ ꯃꯌꯥꯏꯗ ꯃꯣꯏ ꯃꯌꯥꯝꯒꯤ ꯉꯥꯃꯣꯛ ꯑꯣꯏꯗꯣꯏꯅꯦꯕ꯫ ꯃꯌꯥꯝꯅ ꯀꯣꯏꯁꯜꯂꯒ ꯂꯩꯗꯣꯏꯅꯦꯕ꯫ ꯃꯤꯠ ꯀꯌꯥꯅꯣꯝ ꯌꯦꯡꯗꯣꯏꯅꯦ꯫ ꯍꯣꯏ, ꯃꯌꯥꯝ ꯑꯃ ꯀꯣꯏꯁꯜꯂꯒ ꯌꯦꯡꯗꯣꯏꯅꯤꯅ, ꯑꯩꯅ ꯇꯧꯅꯤꯡꯉꯤꯁꯦ, ꯑꯩꯅ ꯍꯥꯏꯅꯤꯡꯉꯤꯅ ꯀꯩꯅꯣ, ꯆꯠꯅꯤꯡꯉꯤꯁꯤꯅ ꯀꯩꯅꯣ, ꯊꯥꯡꯅꯤꯡꯉꯤꯕ ꯈꯣꯡꯊꯥꯡꯁꯦ ꯃꯤꯑꯣꯏꯕꯒꯤ ꯕꯣꯗꯤ ꯃꯨꯞꯃꯦꯟꯁꯤꯅ ꯇꯥꯛꯑꯦ ꯍꯥꯏꯕ꯫ ꯁꯥꯎꯋꯦ ꯍꯥꯏꯔꯁꯨ ꯕꯣꯗꯤ ꯃꯨꯞꯃꯦꯟꯅ ꯇꯥꯛꯏ, ꯇꯞꯄꯦ ꯍꯥꯏꯔꯁꯨ ꯕꯣꯗꯤ ꯃꯨꯞꯃꯦꯟꯅ ꯇꯥꯛꯏꯗꯅ꯫ ꯑꯗꯒꯤ ꯑꯩꯈꯣꯏ ꯅꯨꯄꯤ ꯑꯃ ꯑꯣꯏꯔꯒ ꯐꯅꯦꯛ ꯁꯦꯠꯄꯗꯁꯨ ꯉꯥꯏꯔꯦ, ꯑꯗꯨꯝ ꯐꯤꯗꯣꯟꯗꯣ ꯃꯇꯣꯟ ꯆꯣꯟꯊꯔꯒ ꯁꯦꯠꯂꯒ ꯃꯇꯣꯟ ꯀꯥꯎꯔ ꯀꯥꯎꯔ ꯆꯠꯄꯤ ꯑꯃ ꯌꯥꯝ ꯀꯟꯅ ꯆꯠꯅꯔꯤ ꯍꯧꯖꯤꯛꯁꯦ꯫ ꯑꯗꯨꯒ ꯃꯈꯣꯟ ꯊꯣꯛꯍꯟꯕꯤ꯫ ꯑꯗꯨ ꯁꯥꯎꯔꯦ ꯀꯥꯏ ꯑꯗꯨꯗ ꯑꯗꯨꯝ ꯈꯪꯉꯦꯗꯅ꯫ ꯂꯤꯔꯤ ꯈꯣꯏꯔꯤꯕ ꯇꯥꯁꯟ ꯈꯣꯝꯖꯤꯜꯂ ꯁꯦꯠꯄ ꯀꯥꯏ ꯍꯥꯏꯅꯗꯅ꯫ ꯑꯗꯨ ꯍꯧꯖꯤꯛ ꯑꯣꯏꯅꯗꯤ ꯃꯇꯣꯟ ꯈꯤꯇꯪꯒ ꯍꯦꯟꯊꯍꯜꯂꯒ ꯀꯥꯎꯔ ꯀꯥꯎꯔ ꯆꯠꯄꯁꯦ, ꯃꯥꯒꯤ ꯐꯅꯦꯛ ꯁꯦꯠꯄ, ꯑꯗꯒꯤ ꯃꯥꯒꯤ ꯐꯤ ꯈꯨꯏꯟ ꯆꯥꯛꯏꯟ, ꯃꯤ ꯃꯌꯥꯝꯒ ꯃꯥꯟꯅꯗꯕ ꯇꯣꯉꯥꯟꯕ ꯒꯦꯁꯆꯔ ꯑꯃ ꯁꯨꯝ ꯄꯨꯊꯣꯔꯛꯄꯗꯣ꯫ ꯑꯗꯩꯗꯤ ꯐꯅꯦꯛ ꯈꯨꯅꯤꯡ ꯑꯋꯥꯡꯕꯤ ꯇꯣꯡꯉꯒꯁꯨ ꯑꯗꯨ ꯐꯅꯦꯛꯇꯣ ꯃꯇꯣꯟꯗꯣ ꯈꯤꯇꯪ ꯍꯦꯟꯊꯔꯒ ꯆꯠꯄꯗ, ꯐꯅꯦꯛ ꯃꯇꯣꯟꯗꯣ ꯈꯤꯇꯪ ꯍꯦꯟꯊꯔꯒ ꯀꯥꯎꯔ ꯆꯠꯄꯗ, ꯀꯥꯎꯔ ꯀꯥꯎꯔ ꯆꯠꯂꯦꯕ ꯐꯅꯦꯛꯁꯦ ꯍꯧꯖꯤꯛꯀꯥꯟ꯫ ꯑꯗꯣ ꯆꯞ ꯃꯥꯟꯅ ꯃꯈꯣꯏ ꯃꯥꯟꯅꯅ ꯁꯦꯠꯄ ꯆꯠꯄꯗꯗꯤ ꯀꯥꯎꯗꯦꯕ, ꯄꯨꯝꯕꯨꯝ ꯄꯨꯝꯕꯨꯝ ꯍꯥꯏꯅ ꯆꯠꯂꯦꯕ ꯑꯗꯨꯝ꯫ ꯌꯥꯝ ꯀꯦꯔꯦꯛꯇꯔꯁꯦ ꯌꯥꯝ ꯀꯨꯞꯅ ꯌꯦꯡꯉꯦ ꯍꯥꯏꯔꯤꯕ꯫ ꯑꯗꯨꯒ ꯅꯣꯡꯃ ꯑꯃꯁꯨ ꯍꯦꯛꯇ ꯀꯗꯥꯏꯗꯅꯣ ꯈꯠꯅꯕꯅꯤꯅꯦ꯫ ꯅꯨꯄꯤ ꯑꯅꯤꯁꯦ ꯈꯠꯅꯕ, ꯏꯁꯤꯡꯒ ꯍꯩꯖꯟꯅꯕꯗꯨꯗ, ꯑꯃꯅ ꯇ꯭ꯔꯥꯏꯕꯦꯜ ꯅꯨꯄꯤ ꯑꯣꯏꯕ, ꯑꯃꯅ ꯃꯩꯇꯩ ꯅꯨꯄꯤ ꯑꯣꯏꯕ, ꯃꯣꯏ ꯐꯨꯅꯕꯗꯨꯗ ꯃꯨꯟꯅ ꯌꯦꯡꯉꯒ ꯑꯩꯅ ꯐꯤ ꯁꯨꯐꯝꯗ ꯆꯪꯉꯒ ꯇꯝꯕ, ꯑꯍꯥꯟꯕ ꯂꯤꯂꯥ ꯌꯥꯎꯔꯛꯄ ꯃꯇꯝꯒꯤꯗꯨꯗ꯫ ꯑꯗꯨꯗ ꯑꯩꯅ ꯃꯥ ꯅꯨꯄꯤꯗꯣ ꯀꯕꯨꯏ ꯅꯨꯄꯤꯁꯨ ꯃꯥꯜꯂꯦꯕꯀꯣ꯫ ꯑꯗꯨ ꯐꯨꯅꯈꯤꯕꯗꯨꯗ ꯑꯩꯅ ꯀꯕꯨꯏ ꯅꯨꯄꯤꯗꯣ ꯍꯦꯛ ꯁꯥꯔꯨꯔꯕ꯫ ꯑꯩꯅ ꯑꯩꯈꯣꯏꯒꯤ ꯑꯣꯖꯥ ꯔꯣꯕꯤꯟꯗ꯭ꯔꯣ, ꯃꯥ ꯂꯩꯔꯤꯗꯅꯀꯣ, ꯑꯩꯒꯤ ꯍꯧꯖꯤꯛ ꯂꯤꯂꯥ ꯄꯨꯟꯃꯤꯟꯅꯔꯤ꯫ ꯑꯗꯨꯒ ꯑꯩꯈꯣꯏꯒꯤ ꯄꯟꯊꯧꯒꯤ ꯂꯤꯂꯥ ꯑꯃꯈꯛ, ꯀꯩꯅꯣ ꯃꯃꯤꯡꯗꯨꯗꯤ ꯀꯥꯎꯈ꯭ꯔꯦ, ꯂꯤꯂꯥ ꯑꯃ, ꯙꯔꯃꯒꯤ ꯂꯪꯗꯥꯏ꯫ ꯑꯗꯨꯗ ꯕꯥꯃꯣꯟ ꯑꯃꯒ ꯃꯩꯇꯩ ꯑꯃꯒꯒꯤ ꯌꯛ ꯌꯛ ꯂꯥꯎꯕ ꯉꯥꯛꯇ꯫ ꯑꯗꯨꯒꯤ ꯐꯦꯃꯤꯂꯤ ꯉꯥꯛꯇꯅꯦꯕ꯫ ꯑꯗꯨꯒ ꯑꯩꯁꯤꯅ ꯃꯩꯇꯩ ꯏꯃꯨꯡꯒꯤ ꯌꯛ ꯂꯥꯎꯕ꯫ ꯑꯩꯅ ꯌꯨꯝ ꯄꯥꯜꯂꯨꯗꯣꯏꯁꯤꯅ ꯕꯥꯃꯣꯟ ꯏꯃꯨꯡ ꯌꯛ ꯂꯥꯎꯕꯗ ꯄꯥꯜꯂꯨꯗꯣꯏꯕ꯫ ꯑꯗꯨꯒ ꯑꯩꯒꯤ ꯈꯨꯠꯆꯥ ꯄꯤꯗ꯭ꯔꯦꯅꯅꯦ, ꯃꯃꯧ ꯅꯨꯄꯤꯗꯨꯁꯨ ꯍꯦꯛꯇ ꯉꯝꯕꯤ꯫ ꯑꯗ ꯃꯅꯦꯝꯕꯣꯛꯇꯁꯨ ꯍꯦꯛꯇ ꯉꯝꯕꯤ, ꯑꯅꯤꯁꯦ ꯍꯦꯛꯇ ꯉꯝꯊꯠꯅꯕ꯫ ꯍꯥꯏꯒꯠꯅꯔꯤꯕ꯫ ꯍꯥꯏꯒꯠꯅꯔꯤꯕ꯫ ꯑꯩꯁꯦ ꯍꯦꯛꯇ ꯊꯦꯛꯀꯠꯂꯒ ꯍꯦꯛꯇ ꯊꯦꯛꯀꯠꯄꯅꯦꯕ꯫ ꯑꯗ ꯑꯩꯁꯦ ꯍꯤꯡꯆꯥꯕꯤꯅꯦ ꯍꯥꯏꯔꯛꯄꯗꯒꯤ ꯑꯩꯁꯦ, "ꯑꯩꯗꯤ ꯍꯤꯡꯆꯥꯕꯤ ꯅꯠꯇꯦ, ꯏꯅꯦꯝꯕꯣꯛꯅꯤ ꯍꯤꯡꯆꯥꯕꯤꯗꯤ, ꯅꯪꯗꯤ ꯍꯤꯡꯆꯥꯕꯤꯅꯤ, ꯈꯨ ꯄꯥꯏꯒꯦ, ꯈꯨ ꯄꯥꯏꯒꯦ" ꯇꯧꯔꯛꯄ꯫ ꯑꯗꯒꯤꯗꯤ ꯑꯗꯨꯃꯥꯏꯅ ꯇꯧꯕꯗꯨꯗ ꯑꯩꯅ ꯑꯃꯨꯛ ꯆꯪꯁꯤꯜꯂꯒ ꯃꯉꯣꯟꯗ, "ꯑꯩ ꯅꯠꯇꯦ ꯍꯤꯡꯆꯥꯕꯤꯗꯤ, ꯏꯃꯥꯅꯦ, ꯏꯃꯥ, ꯈꯨꯕꯤ ꯆꯤꯛꯀꯦ, ꯈꯨꯕꯤ ꯆꯤꯛꯀꯦ" ꯆꯤꯛꯀꯦ꯫ ꯚꯥꯕꯣꯛꯁꯦ ꯋꯥ ꯋꯥ ꯅꯣꯛꯇꯅ ꯌꯥꯝ ꯅꯨꯡꯉꯥꯏꯅ, ꯀꯩ ꯍꯥꯏꯅꯤ, ꯑꯗꯨꯃꯥꯏꯅ ꯇꯧꯔꯒ ꯀꯦꯔꯦꯛꯇꯔꯁꯦ ꯑꯗꯣꯝ ꯂꯣꯝꯗ ꯑꯃꯨꯛ ꯆꯨꯁꯜꯂꯒ ꯑꯃꯨꯛ ꯇꯧꯖꯔꯤ ꯍꯥꯏꯕ꯫ ꯆꯥꯟꯅꯕ ꯇꯥꯏꯃꯤꯡꯗꯣ ꯌꯦꯡꯉꯒ꯫ ꯌꯥꯝ ꯅꯨꯡꯉꯥꯏꯖꯩ꯫ ꯑꯗꯨꯗꯤ ꯑꯩꯈꯣꯏ ꯍꯦꯔꯥꯃꯣꯇꯤ, ꯑꯩꯈꯣꯏꯅ ꯈ꯭ꯋꯥꯏꯗꯒꯤ ꯄꯥꯝꯖꯈꯤꯕ ꯍꯦꯔꯥꯃꯣꯇꯤꯗ ꯈ꯭ꯋꯥꯏꯗꯒꯤ ꯄꯥꯝꯖꯕ ꯂꯤꯂꯥ ꯃꯔꯛꯇꯒꯤ ꯑꯦꯛ ꯑꯝꯇꯪ, ꯗꯥꯏꯂꯣꯒ ꯁꯤꯟ ꯑꯃꯗꯒꯤ ꯑꯦꯛ ꯑꯝꯇꯪ ꯇꯧꯕꯤꯌꯨ꯫ ꯌꯥꯝ ꯄꯥꯝꯖꯕꯗꯤ ꯃꯌꯥꯝ ꯂꯩꯈ꯭ꯔꯦ, ꯑꯗꯨꯕꯨꯅꯦ, ꯑꯩꯈꯣꯏ ꯍꯧꯖꯤꯛ ꯍꯧꯖꯤꯛ ꯁꯥꯟꯅꯔꯤꯕ ꯐꯣꯡ ꯐꯣꯡ ꯁꯥꯔꯤꯕ ꯗꯥꯏꯂꯣꯛ ꯀꯥꯎꯔꯣꯏꯗꯕ ꯑꯣꯏꯅ ꯇꯧꯖꯔꯛꯑꯒꯦ꯫ ꯌꯥꯏ, ꯌꯥꯏ꯫ ꯑꯗꯨꯅ ꯐꯔꯅꯤ꯫ ꯍꯥꯏꯗꯤ, ꯑꯇꯩꯗꯤ ꯂꯤꯂꯥꯁꯤꯡꯁꯦ ꯆꯍꯤ ꯌꯥꯝꯅ ꯁꯨꯝ ꯊꯥꯗꯣꯔꯛꯑꯕꯅꯤꯅ ꯃꯥꯅꯦ, ꯃꯥꯅꯦ꯫ ꯑꯗꯨꯝ ꯀꯥꯎꯕꯅꯤꯅ꯫ ꯅꯤꯄꯥꯟꯁꯨꯕ ꯃꯄꯣꯛ ꯍꯥꯏꯕ ꯂꯤꯂꯥꯁꯤꯗ ꯑꯩꯁꯦ ꯀꯤꯗꯅꯤ ꯇ꯭ꯔꯥꯟꯁꯄ꯭ꯂꯥꯟ ꯇꯧꯔꯕ ꯃꯇꯨꯡ, ꯀꯤꯗꯅꯤ ꯐꯔꯛꯄ ꯃꯇꯨꯡ, ꯈꯔ ꯈꯔ ꯐꯔꯛꯄ ꯍꯤꯗꯥꯛ ꯆꯥꯔꯤꯉꯩ ꯃꯇꯨꯡꯗꯨꯗ ꯑꯩꯁꯦ ꯄꯨꯂꯤꯁ ꯅꯨꯄꯥ ꯑꯃꯅ ꯐꯥꯕꯤꯔꯦ꯫ ꯐꯥꯕꯤꯕꯗꯒꯤ ꯃꯥꯅ ꯅꯝꯗꯅ ꯆꯦꯜꯂꯅꯤ ꯍꯥꯏꯗꯅ, ꯅꯨꯄꯥꯁꯦ ꯑꯩꯅ ꯀꯃꯥꯏꯅ ꯇꯧꯔ ꯃꯣꯏꯊꯦꯝ ꯇꯧꯔꯒ ꯊꯥꯗꯣꯔꯛꯑ ꯑꯩꯁꯦ ꯌꯨꯝꯗ ꯊꯤꯜꯍꯟꯗꯣꯏꯅꯣ ꯍꯥꯏꯕꯒꯤ ꯅꯨꯄꯤꯁꯤꯅ ꯂꯣꯖꯤꯛ ꯑꯃ ꯍꯧꯈ꯭ꯔꯦ꯫ ꯍꯥꯏꯗꯤ ꯅꯨꯄꯤꯁꯦ ꯉꯥꯏꯍꯥꯛꯇꯪꯗꯨꯗ ꯅꯥꯟꯊꯣꯛꯅꯕ ꯍꯣꯠꯅꯕꯗ꯫ ꯅꯥꯟꯊꯣꯛꯅꯕ ꯍꯣꯠꯅꯕꯗ ꯅꯨꯄꯥꯁꯦ ꯀꯃꯥꯏꯅ ꯇꯧꯔꯒ ꯊꯦꯝꯗꯣꯏꯅꯣ, ꯀꯃꯥꯏꯅ ꯇꯧꯔꯒ ꯅꯥꯟꯊꯣꯛꯈꯤꯗꯣꯏꯅꯣ ꯍꯥꯏꯗꯅ ꯃꯥꯁꯦ ꯂꯣꯖꯤꯛ ꯑꯃ ꯇꯧꯔꯦ꯫ ꯑꯗꯨꯒꯁꯨ ꯁꯣꯝꯗꯅ ꯃꯃꯥꯗꯨꯅ ꯃꯆꯥꯅꯨꯄꯤ ꯍꯜꯂꯛꯇꯕꯒꯤ ꯋꯥꯖꯔꯒ, ꯑꯗꯒꯤ ꯚꯤꯛꯇꯔꯅ ꯃꯥꯒꯤ ꯅꯨꯄꯥ ꯍꯥꯟꯅ ꯅꯨꯡꯁꯤꯅꯔꯝꯕ, ꯊꯥꯗꯣꯏꯁꯤꯒ ꯍꯥꯟꯅ ꯅꯨꯡꯁꯤꯅꯔꯝꯕ ꯚꯤꯛꯇꯔꯁꯦ, ꯁꯤꯁꯤꯗ ꯃꯥ ꯄꯨꯂꯤꯁ ꯑꯣꯏꯈ꯭ꯔꯕꯅꯤ, ꯃꯉꯣꯟꯗ ꯑꯝꯇ ꯊꯤꯕꯤꯌꯨꯅ ꯃꯃꯥꯗꯨꯅ ꯑꯍꯤꯡ ꯅꯨꯡꯗꯥꯡꯗꯨ ꯀꯞꯄꯒ ꯆꯦꯜꯂꯒ ꯍꯥꯏꯔꯕꯗ, ꯃꯥꯁꯨ ꯊꯥꯏꯅ ꯅꯨꯡꯁꯤꯅꯔꯨꯕ ꯀꯧꯕꯅꯤꯅ ꯆꯦꯜꯂꯒ ꯊꯤꯕ ꯌꯥꯕ ꯊꯤꯕꯗꯨꯗ ꯂꯥꯁꯇꯗꯤ ꯃꯥꯁꯨ ꯐꯪꯗꯣꯏꯅꯤ꯫ ꯇꯥꯅꯤꯡꯗꯦ꯫ ꯑꯩ ꯅꯪꯒꯤ ꯋꯥ ꯑꯝꯇ ꯇꯥꯅꯤꯡꯗꯦ꯫ ꯅꯪꯕꯨ ꯀꯔꯝꯕ ꯃꯤꯅꯣ? ꯑꯗꯨ ꯋꯥꯈꯜ ꯌꯥꯎꯗꯕ ꯅꯪꯕꯨ ꯀꯔꯝꯕ ꯅꯨꯄꯥꯅꯣ? ꯅꯨꯄꯤꯕꯨ ꯍꯩ ꯂꯩꯒꯨꯝ ꯄꯠꯊꯠꯂꯒ ꯅꯅꯥꯛꯇ ꯊꯝꯒꯦ ꯈꯟꯕ ꯅꯨꯄꯥ ꯑꯣꯏꯕ ꯅꯈꯣꯏꯒꯤ ꯆꯥꯎꯈꯠꯇꯕ ꯋꯥꯈꯜꯅꯤ꯫ ꯑꯗꯨꯕꯨ ꯃꯗꯨ ꯂꯥꯏꯕꯛꯇ ꯇꯝꯂꯝꯕꯅꯤ ꯈꯟꯗꯨꯅ ꯇꯨꯃꯤꯟꯅ ꯈꯥꯡꯗꯨꯅ ꯂꯩꯊꯣꯛꯀꯗꯕ ꯅꯨꯄꯤꯗꯨꯗꯤ ꯑꯩꯗꯤ ꯅꯠꯇꯦ꯫ ꯅꯪꯅ ꯉꯝꯃꯤ ꯃꯇꯥꯎꯗꯨꯅ ꯃꯐꯝꯁꯤ ꯇꯥꯅ ꯑꯩꯕꯨ ꯐꯥꯗꯨꯅ ꯄꯨꯔꯛꯈꯤꯕ ꯅꯠꯇ꯭ꯔꯥ? ꯈꯪꯖꯧ, ꯀꯔꯤꯒꯨꯝꯕ ꯅꯪꯅ ꯑꯩꯉꯣꯟꯗ ꯅꯝꯖꯥ ꯅꯝꯊꯦꯡꯅꯒꯦꯅ ꯈꯜꯂꯛꯄ ꯃꯤꯀꯨꯞꯇꯨꯗ ꯑꯩꯅ ꯅꯪꯕꯨꯁꯨ ꯂꯩꯈꯥ ꯇꯥꯅꯕ, ꯃꯨꯟꯅꯅꯕ, ꯃꯥꯡꯅꯕ ꯁꯤꯟꯒꯅꯤ꯫ ꯅꯪ ꯈꯛꯇ ꯅꯠꯇꯅ ꯅꯪꯒꯤ ꯅꯃꯥ ꯅꯄꯥ ꯁꯥꯒꯩ ꯅꯥꯇꯩ ꯇꯨꯝꯅꯅꯕ ꯑꯩꯅ ꯍꯣꯠꯅꯒꯅꯤ꯫ Thank you. ꯁꯤꯒꯤ ꯃꯇꯥꯡꯁꯦ ꯑꯩꯅꯁꯨ ꯌꯥꯝ ꯄꯥꯝꯃꯦ꯫ ꯁꯤ ꯑꯩꯒꯤ ꯇꯥꯔꯤ ꯈꯨꯗꯤꯡ, ꯌꯦꯡ ꯈꯨꯗꯤꯡꯒꯤ ꯑꯩꯁꯨ ꯃꯤꯠꯇꯩ ꯁꯤ ꯄꯤ ꯂꯤꯂꯥꯁꯤ ꯇꯥꯗ ꯌꯦꯡꯈ꯭ꯔꯕ ꯁꯨꯡꯉꯝ ꯉꯝꯗꯦ꯫ ꯏꯆꯥꯗ? ꯑꯩ ꯌꯦꯡꯉꯦ꯫ ꯌꯦꯡꯖꯔꯦ ꯁꯤꯒꯤ ꯂꯤꯂꯥꯁꯦ ꯅꯤꯄꯥꯟꯁꯨꯕ ꯃꯄꯣꯛꯁꯦꯀꯣ꯫ ꯍꯣꯏ꯫ ꯑꯩ ꯌꯦꯡꯖꯔꯦ꯫ ꯑꯗꯣ ꯁꯤ ꯃꯇꯥꯡꯒꯤꯗ ꯀꯩꯅꯣꯗꯁꯨ ꯌꯥꯝ ꯅꯨꯡꯉꯥꯏꯖꯕꯁꯨ ꯑꯣꯏꯌꯦꯕꯀꯣ꯫ ꯁꯤꯒꯤ ꯁꯤꯟꯁꯦ ꯍꯣꯏ, ꯍꯣꯏ꯫ ꯀꯩ ꯑꯩꯉꯣꯟꯗ ꯍꯦꯛ ꯇꯥꯕ ꯍꯦꯛ ꯎꯔꯕ ꯀꯔꯣꯝꯗꯩꯅꯣ ꯑꯩ ꯈꯪꯗꯦ, ꯄꯤꯗ ꯇꯥꯅꯤꯡꯕ ꯐꯥꯎꯔꯛꯄꯗꯣ꯫ ꯑꯗꯣ ꯃꯤꯅꯗꯤ ꯌꯥꯝ ꯀꯞꯀꯜꯂꯦꯅ ꯈꯟꯗꯣꯔꯤꯕ꯫ ꯑꯗ ꯑꯩꯉꯣꯟꯗ ꯍꯦꯛ ꯀꯩꯅꯣꯃ ꯐꯤꯜ ꯐꯥꯎꯖꯕꯗꯣ, ꯅꯨꯡꯉꯥꯏꯇꯕ꯫ ꯑꯗ ꯏꯃꯥꯡꯗꯒ ꯑꯃꯨꯛ ꯌꯦꯡꯕꯗ ꯀꯞꯄꯦ, ꯑꯗꯣ ꯏꯃꯥꯡꯗ ꯁꯨꯃꯥꯏꯅ ꯑꯃꯨꯛ ꯇꯧꯕꯤꯔꯛꯄꯁꯦ ꯍꯥꯏꯅꯤꯡꯉꯥꯏ ꯂꯩꯇꯦꯒꯦ꯫ ꯌꯥꯝ ꯅꯨꯡꯉꯥꯏꯖꯩ, ꯊꯥꯒꯠꯆꯔꯤ꯫ Thank you, ꯏꯆꯦ꯫ ꯑꯩꯒꯤꯁꯨ ꯂꯥꯏꯕꯛ ꯐꯕꯅꯤ ꯁꯨꯃꯥꯏꯅ, ꯑꯩꯈꯣꯏ ꯚ꯭ꯌꯨꯋꯔꯁꯤꯡꯅꯕꯨꯗꯤ ꯂꯣꯏꯅ ꯎꯕ ꯐꯪꯕꯤꯗꯣꯏꯅꯦ, ꯑꯗꯣ ꯑꯩꯒꯤ ꯍꯦꯛ ꯃꯃꯥꯡꯗ ꯁꯨꯃꯥꯏꯅ ꯌꯦꯡꯕ ꯐꯪꯖꯕ ꯎꯠꯄꯤꯕꯁꯦ ꯈ꯭ꯋꯥꯏꯗꯒꯤ ꯂꯥꯏꯕꯛ ꯐꯕꯅꯦ ꯍꯥꯏ ꯊꯝꯖꯒꯦ꯫ Thank you, ꯏꯆꯦ꯫ ꯑꯗꯨꯒ ꯑꯩꯈꯣꯏ ꯑꯀꯛꯅꯕ ꯃꯇꯝꯅꯤꯅ ꯕ꯭ꯔꯦꯛ ꯃꯆꯥ ꯑꯃꯇꯪ ꯂꯧꯃꯤꯟꯅꯁꯤ꯫ ꯚ꯭ꯌꯨꯋꯔꯁ, ꯕ꯭ꯔꯦꯛ ꯃꯆꯥ ꯑꯃꯇꯪ ꯂꯧꯃꯤꯟꯅꯁꯤ꯫ ꯂꯧꯕꯨꯛ ꯁꯪꯍꯜꯂꯁꯦ, ꯁꯦꯟꯊꯣꯛ ꯂꯩꯍꯟꯁꯦ꯫ ꯂꯧꯕꯨꯛ ꯁꯪꯍꯜꯂꯁꯦ, ꯁꯦꯟꯊꯣꯛ ꯂꯩꯍꯟꯁꯦ꯫ Studio 11, India's favorite salon and spa, now at Imphal. Our services are haircut, hair straightening, global color, body spa, hair spa, waxing, threading, facial and treatment, hand and feet care, makeup. Body massage. Studio 11, Salon and Spa, Imphal. Look fabulous. Fitness World Building, ꯁꯤꯡꯖꯃꯩ ꯃꯊꯛ ꯆꯣꯡꯊꯥꯝ ꯂꯩꯀꯥꯏ, ꯏꯝꯐꯥꯜ ꯋꯦꯁ꯫ Phone number 03852440164. Welcome to Times of Manipur. This is Haripriya Tongram giving you the news in ꯍꯥꯟꯅꯅ ꯐꯪꯂꯝꯕ ꯀꯪꯂꯥ ꯐꯨꯗꯀꯤ ꯄ꯭ꯔꯗꯛꯁꯤꯡꯒꯤ ꯃꯊꯛꯇ ꯑꯅꯧꯕ ꯄ꯭ꯔꯗꯛꯁꯤꯡ, ꯍꯥꯏꯕꯗꯤ ꯃꯤꯜꯀꯤ ꯕꯣꯜꯁ, ꯑꯁꯣꯃꯤꯌꯥ ꯃꯤꯛꯆꯔ ꯑꯃꯗꯤ ꯑꯂꯨ ꯚꯨꯖꯤꯌꯥꯅꯆꯤꯡꯕꯁꯤꯡ ꯑꯁꯤ ꯍꯧꯖꯤꯛ ꯍꯧꯖꯤꯛ ꯏꯔꯝꯗꯝꯒꯤ ꯀꯩꯊꯦꯜꯗ ꯐꯪꯂꯦ꯫ ꯀꯪꯂꯥꯒꯤ ꯑꯅꯧꯕ ꯄ꯭ꯔꯗꯛꯁꯤꯡ ꯑꯁꯤ ꯃꯌꯥꯝꯁꯨ ꯑꯃꯨꯛꯇꯪ ꯃꯍꯥꯎ ꯌꯦꯡꯕꯤꯌꯨ꯫ ꯀꯪꯂꯥ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯍꯦꯔꯥꯃꯣꯇꯤ, ꯑꯩꯈꯣꯏ ꯋꯥꯔꯤꯁꯦ ꯃꯌꯥꯝ ꯑꯃꯁꯨ ꯁꯥꯈ꯭ꯔꯦ, ꯑꯗꯨ ꯅꯨꯡꯉꯥꯏ ꯅꯨꯡꯉꯥꯏꯕ ꯃꯈꯥ ꯇꯥꯅ ꯋꯥꯔꯤꯁꯨ ꯑꯗꯨꯝ ꯁꯥꯈꯤꯁꯤ꯫ ꯁꯨꯃꯥꯡ ꯂꯤꯂꯥꯁꯤ ꯍꯦꯛ ꯑꯩꯈꯣꯏꯅ ꯁꯨꯝ ꯍꯦꯛ ꯍꯦꯛ ꯈꯪꯖꯕꯗ, ꯇꯥꯖꯕꯗ, ꯒ꯭ꯔꯨꯞꯁꯦ, ꯄꯥꯔꯇꯤ ꯄꯥꯔꯇꯤꯁꯦ, ꯑꯃꯗ ꯂꯩꯔꯝꯕ ꯄꯥꯔꯇꯤꯁꯦ ꯃꯇꯝ ꯈꯔ ꯂꯩꯔꯒ ꯑꯃꯗ ꯍꯦꯛ ꯌꯥꯎꯔꯝꯕ, ꯍꯦꯛ ꯀꯥꯏꯕꯗꯧꯅ ꯍꯦꯛ ꯎꯖꯩꯌꯦꯕ꯫ ꯑꯗꯣ ꯃꯁꯤ ꯀꯃꯥꯏꯅ ꯇꯧꯕꯅꯣ? ꯑꯗꯨꯒ ꯑꯩꯈꯣꯏꯒꯤ ꯄꯥꯔꯇꯤ ꯑꯃꯗ ꯂꯩꯕ ꯃꯇꯝꯗ ꯑꯩꯈꯣꯏ ꯆꯍꯤ ꯑꯗꯨꯐꯥꯎꯗꯤ ꯂꯩꯒꯗꯧꯅꯤ ꯍꯥꯏꯕꯒꯤ ꯅꯤꯌꯣꯝꯒꯗꯤ ꯂꯩꯕꯤꯕ꯭ꯔꯥ? ꯂꯩ, ꯂꯩ꯫ ꯁꯤ ꯀꯃꯥꯏꯅ ꯇꯧꯕꯤꯕꯅꯣ? ꯆꯍꯤ 3 3 ꯇ꯭ꯔꯥꯟꯁꯄ꯭ꯂꯥꯟ ꯁꯤꯖꯟ ꯍꯥꯏꯁꯦ ꯁꯨꯃꯥꯏꯅ ꯇꯧꯔ ꯈꯥꯏꯗꯣꯛꯑꯦ꯫ ꯆꯍꯤ 3 ꯑꯃ ꯁꯨꯃꯥꯏꯅ ꯇꯧꯔ ꯂꯩꯅꯕ, ꯆꯍꯤ 3ꯁꯤ ꯁꯨꯔꯒꯗꯤ ꯂꯣꯏꯅꯃꯛ ꯃꯥꯏ ꯃꯥꯏ ꯑꯄꯥꯝꯕ ꯗꯣꯜꯗ ꯆꯠꯅꯈꯤꯕ ꯌꯥꯕ꯫ ꯑꯗꯨꯃꯥꯏꯅ ꯁꯝꯅ ꯍꯥꯏꯔꯕꯗ ꯁꯨꯝ ꯑꯗꯨꯝ ꯂꯩꯅꯒꯗꯧꯕꯅꯤꯗ꯫ ꯑꯗꯨꯝ ꯄꯨꯟꯃꯤꯟꯅꯕꯗ ꯅꯨꯡꯉꯥꯏꯅꯗꯕ, ꯑꯥꯔꯇꯤꯁ ꯃꯁꯦꯟ ꯅꯨꯡꯉꯥꯏꯅꯗꯕ, ꯑꯗꯒꯤ ꯑꯩꯅ ꯃꯍꯦꯜꯂꯦ, ꯃꯥꯅ ꯃꯍꯦꯜꯂꯦꯅ ꯁꯨꯝ ꯑꯍꯦꯟꯕ ꯇꯥꯟꯅꯔꯛꯄ, ꯑꯗꯨꯒꯨꯝꯕ ꯑꯗꯨꯃꯥꯏꯅ ꯈꯔ ꯂꯩꯅꯕꯒꯤ ꯑꯗꯨꯃꯥꯏꯅ ꯇꯧꯅꯕ ꯋꯥꯅꯤ꯫ ꯁꯨꯝ, ꯍꯣꯏ, ꯀꯩꯁꯨ ꯂꯩꯕ ꯅꯠꯇꯦ꯫ ꯃꯇꯝ ꯁꯥꯡꯅ ꯄꯨꯜꯂꯛꯄ ꯑꯩꯈꯣꯏꯒꯤ, ꯍꯥꯏꯗꯤ, ꯄꯨꯜꯂꯛꯄꯗ ꯑꯟꯗꯔꯁ꯭ꯇꯦꯟꯗꯤꯡ ꯋꯥꯠꯂꯛꯄ, ꯍꯣꯏ, ꯑꯄꯨꯟꯕ ꯅꯨꯡꯉꯥꯏꯔꯛꯇ꯭ꯔꯒꯗꯤ, ꯂꯤꯂꯥꯁꯤꯗꯗꯤ ꯁꯨꯝ ꯑꯋꯥ ꯑꯅꯥ ꯑꯃ ꯃꯊꯦꯡ ꯀꯌꯥ ꯑꯃ ꯃꯥꯌꯣꯛꯅꯗꯣꯔꯤꯕꯅꯤꯅ꯫ ꯃꯥꯅꯦ, ꯑꯩ ꯏꯆꯤꯟ ꯏꯅꯥꯎꯗꯒꯤ ꯍꯦꯟꯅ, ꯍꯥꯏꯗꯤ ꯃꯥꯏ ꯃꯥꯏ ꯃꯌꯨꯝꯗ ꯂꯩꯔꯤꯕ ꯃꯥꯏ ꯃꯥꯏ ꯅꯨꯄꯤꯁꯤꯡꯗꯨꯗꯒꯤ ꯍꯦꯟꯅ ꯂꯣꯏꯅꯔꯒ ꯆꯠꯃꯤꯟꯅꯗꯣꯏ ꯅꯨꯄꯥ ꯉꯥꯛꯇꯅꯦꯕ, ꯏꯃꯥꯟꯅꯕ ꯉꯥꯛꯇꯅꯦ, ꯑꯗꯩ ꯑꯍꯟ ꯉꯥꯛꯇꯅꯤ, ꯑꯣꯖꯥ ꯒꯨꯔꯨ ꯂꯥꯏ ꯒꯨꯔꯨ ꯉꯥꯛꯇꯅꯤ꯫ ꯑꯗꯣ ꯍꯥꯏꯗꯤ ꯑꯗꯨꯃꯥꯏꯅ ꯇꯧꯔ ꯆꯠꯃꯤꯟꯅꯕꯅꯤꯅ ꯑꯍꯤꯡ ꯅꯨꯡꯊꯤꯟ ꯃꯥꯅ ꯀꯩꯗꯧꯔꯤ, ꯃꯥꯅ ꯀꯩꯗꯧꯔꯤ ꯍꯥꯏꯕꯁꯨ ꯂꯣꯏ ꯈꯪꯅꯗꯣꯏꯅꯤꯅ꯫ ꯃꯥꯅꯦ, ꯃꯥꯅꯦ꯫ ꯐꯤ ꯁꯦꯠꯐꯝ ꯑꯃꯗ ꯄꯨꯂꯞ ꯂꯩꯃꯤꯟꯅꯅꯤ, ꯆꯥꯔꯦ ꯄꯨꯂꯞ ꯆꯥꯃꯤꯟꯅꯅꯤ, ꯊꯛꯑꯦ ꯄꯨꯂꯞ ꯊꯛꯃꯤꯟꯅꯅꯤ, ꯂꯤꯂꯥ ꯊꯣꯛꯑꯦ ꯄꯨꯂꯞ ꯊꯣꯛꯃꯤꯟꯅꯅꯤ, ꯍꯜꯂꯦ ꯄꯨꯂꯞ ꯍꯟꯃꯤꯟꯅꯅꯤ, ꯂꯥꯛꯑꯦ ꯄꯨꯂꯞ ꯂꯥꯛꯃꯤꯟꯅꯅꯤ, ꯑꯗꯨꯃꯥꯏꯅ ꯂꯣꯏ ꯂꯩꯕꯅꯤꯅꯅꯦ꯫ ꯍꯥꯏꯗꯤ ꯃꯥꯏ ꯀꯦꯔꯦꯛꯇꯔꯁꯦ ꯂꯣꯏ ꯈꯪꯉꯦꯗꯅ꯫ ꯑꯗꯨꯅ ꯃꯥꯅ ꯑꯃ ꯍꯦꯜꯂꯦ, ꯑꯩꯅ ꯑꯃ ꯍꯦꯜꯂꯦ, ꯑꯗꯨꯅ ꯇꯧꯔꯦ, ꯑꯗꯥ ꯇꯧꯔꯦ, ꯑꯗꯥ ꯇꯧꯔꯦꯅ ꯁꯨꯝ ꯑꯉꯝ ꯇꯥꯟꯅꯔꯛꯄ ꯑꯗꯨꯒꯨꯝꯕ, ꯑꯗꯒꯤ ꯍꯥꯏꯕ ꯈꯔ ꯌꯥꯅꯔꯛꯇꯕ ꯍꯥꯏꯁꯤꯕꯨ ꯑꯉꯝ ꯇꯥꯟꯅꯕꯗꯣ ꯂꯣꯏ ꯆꯤꯡꯉꯕꯅꯤꯅ꯫ ꯆꯨꯝꯃꯦ, ꯆꯨꯝꯃꯦ꯫ ꯑꯗꯨꯃꯥꯏꯅ ꯇꯧꯅꯔꯛꯄꯗꯒꯤ ꯅꯨꯡꯉꯥꯏꯇꯕ ꯉꯥꯛꯇꯅꯤ꯫ ꯇꯣꯛꯑꯣ, ꯑꯗꯨ ꯇꯣꯛꯈꯤꯕ, ꯑꯗꯒꯤ ꯈꯔ ꯅꯤꯁꯥ ꯆꯥꯔꯒ ꯂꯣꯏꯁꯤꯟꯈꯤꯕ, ꯑꯃ ꯇꯧꯈꯤꯕ, ꯅꯨꯡꯉꯥꯏꯇꯕ ꯍꯥꯏꯁꯦ꯫ ꯂꯣꯏ ꯆꯜꯂꯦꯕ ꯃꯅꯨꯡꯗꯀꯣ꯫ ꯃꯥꯅꯦ, ꯌꯥꯝ ꯆꯨꯝꯃꯤ꯫ ꯑꯗꯨꯒ ꯃꯈꯥ ꯇꯥꯖꯔꯛꯄ ꯑꯣꯏꯅ ꯑꯩꯈꯣꯏꯒꯤ ꯁꯨꯃꯥꯡ ꯂꯤꯂꯥꯁꯤ ꯑꯥꯎꯠꯁꯥꯏꯗꯇꯒꯗꯤ ꯁꯥꯟꯅꯕꯤꯕꯒꯗꯤ ꯌꯥꯎꯕꯤꯕ꯭ꯔꯥ? ꯌꯥꯝ ꯁꯥꯟꯅꯈ꯭ꯔꯦ ꯃꯄꯥꯟꯗ꯫ ꯕꯪꯒ꯭ꯂꯥꯗꯦꯁꯇꯒ ꯆꯠꯄꯗꯗꯤ ꯅꯨꯡꯉꯥꯏꯈ꯭ꯔꯦ꯫ ꯁꯤꯂꯦꯠ, ꯕꯥꯅꯨꯒꯥꯁ, ꯑꯗꯩ ꯔꯥꯝꯅꯒꯔ ꯂꯩꯔꯤꯕ ꯃꯤ ꯑꯩꯈꯣꯏꯒꯤ ꯃꯩꯇꯩ ꯏꯆꯤꯟ ꯏꯅꯥꯎꯁꯤꯡꯗꯣ ꯌꯥꯝ ꯅꯨꯡꯁꯤꯈ꯭ꯔꯦ꯫ ꯃꯣꯏ ꯀꯥꯏꯅꯔꯝꯗꯥꯏ ꯃꯤꯀꯨꯞꯇꯨꯗ ꯑꯩꯈꯣꯏꯁꯨ ꯂꯣꯏ ꯀꯞꯄꯦ, ꯃꯣꯏꯁꯨ ꯀꯞꯄ ꯂꯩꯍꯧꯋꯦ꯫ ꯌꯥꯝ ꯀꯨꯏꯅ ꯊꯦꯡꯅꯕ ꯅꯠꯇ꯭ꯔꯒꯁꯨ ꯍꯦꯛ ꯃꯤꯀꯨꯞꯇꯨꯗ ꯅꯨꯡꯁꯤꯕꯗꯣ꯫ ꯍꯣꯏ, ꯑꯩꯈꯣꯏꯅ ꯑꯍꯤꯡꯗ ꯌꯧꯔꯦꯀꯣ, ꯄꯨꯡ 1, 12 ꯗꯤꯁꯦꯝꯕꯔ ꯅꯪꯅꯕ ꯆꯠꯇꯣꯏꯅꯤ꯫ ꯑꯗꯨꯒ ꯑꯍꯤꯡꯗ ꯌꯧꯕꯁꯤꯗ, ꯑꯍꯤꯡꯗꯨꯗ ꯃꯣꯏ ꯂꯐꯨ ꯆꯨ ꯌꯨꯡꯗꯅ ꯁꯅꯥꯕꯨꯟꯒ ꯏꯁꯤꯡꯒ ꯄꯤꯛ ꯊꯟꯒ ꯒꯣꯕꯤꯟꯗ ꯂꯩꯕꯥꯛꯇꯒꯤ ꯂꯥꯛꯄꯅꯤ, ꯂꯥꯏ ꯂꯩꯕꯥꯛꯇ ꯂꯥꯛꯄꯅꯤ ꯀꯥꯏꯅ ꯑꯩꯈꯣꯏꯁꯦ ꯍꯦꯛꯇ ꯋꯥꯡꯅ ꯊꯥꯡꯒꯠꯂꯒ welcome ꯇꯧꯕꯤ꯫ ꯑꯗꯨꯒ ꯑꯍꯤꯡꯗ ꯂꯥꯛꯄꯗꯣ ꯃꯣꯏꯅ ꯋꯥꯔꯝꯃꯅꯤ, ꯑꯗꯨ ꯒꯥꯔꯤꯗꯨ ꯑꯗꯨꯝ ꯇꯣꯡꯖꯁꯅꯣꯅ ꯍꯥꯏ꯫ ꯑꯗꯣ ꯑꯩꯈꯣꯏ ꯐꯠ ꯂꯥꯛꯑꯃ ꯌꯦꯡꯅꯤꯡꯕ ꯂꯩꯔꯁꯨ ꯃꯣꯏꯅ ꯈꯣꯡꯅ ꯆꯠꯂꯣ ꯑꯗꯨꯗꯤ ꯍꯥꯏꯗ꯭ꯔꯦꯕ꯫ ꯍꯥꯏꯗꯤ welcome ꯇꯧꯕꯗꯣ ꯑꯩꯈꯣꯏ ꯋꯥꯔꯝꯃꯅꯤ, ꯐꯖꯅ ꯒꯥꯔꯤꯗ ꯐꯖꯅ ꯄꯨꯁꯟꯕꯤꯈ꯭ꯔꯣ ꯍꯥꯏ꯫ ꯄꯨꯁꯜꯂꯦ, ꯏꯁꯤꯡ ꯑꯁꯥꯕ, ꯑꯗꯒꯤ ꯀꯩ ꯍꯥꯏꯅꯤ, ꯃꯣꯏꯅ ꯏꯔꯨꯖꯕꯤꯒꯦ ꯑꯗꯨꯗꯪ ꯈꯥꯛꯈ꯭ꯔꯦ꯫ ꯑꯗꯨꯗꯪ ꯈꯥꯛꯑꯦꯕ ꯁꯦꯕꯥꯗ ꯃꯣꯏꯒꯤ꯫ ꯌꯥꯝ ꯐꯖꯅ꯫ ꯑꯗꯒꯤ ꯑꯦꯂꯤꯁꯥ ꯊꯣꯡꯕ, ꯑꯗꯨ ꯊꯣꯡꯕ, ꯑꯗꯥ ꯊꯣꯡꯕ, ꯑꯇꯥꯎꯕ, ꯑꯊꯣꯏꯕ, ꯑꯗꯒꯤ ꯌꯥꯝꯅ ꯇꯧꯈ꯭ꯔꯦꯕ꯫ ꯃꯣꯏ ꯃꯤ ꯃꯌꯥꯝꯒꯤ ꯑꯃꯒꯤ ꯑꯃꯒꯤ ꯆꯤꯟꯖꯥꯛ ꯃꯥꯟꯅꯗꯕꯅꯤꯅ, ꯍꯥꯏꯗꯤ ꯃꯣꯏ ꯃꯥꯏ ꯃꯥꯏ ꯑꯄꯥꯝꯕꯗ ꯆꯥꯖꯁꯅꯣꯅ꯫ ꯑꯗꯣ ꯑꯗꯨꯃꯥꯏꯅ ꯇꯧꯔꯦ꯫ ꯌꯥꯝ ꯅꯨꯡꯉꯥꯏꯅ ꯂꯣꯏ ꯀꯩꯅꯣ ꯇꯧꯔꯦ꯫ ꯚꯥꯅꯨꯒꯥꯁꯇꯒ ꯇꯧꯔꯛꯄ, ꯁꯤꯂꯦꯠꯇꯒ ꯇꯧꯔꯛꯄ, ꯃꯣꯏ ꯃꯌꯥꯝꯅꯒ ꯇꯧꯔꯛꯄꯁꯤꯡꯁꯦꯀꯣ꯫ ꯍꯥꯏꯗꯤ ꯊꯃꯣꯏꯗ ꯉꯁꯤ ꯐꯥꯎꯕ ꯀꯥꯎꯕ ꯉꯝꯗꯦ, ꯑꯗꯨꯝ ꯁꯣꯜꯂꯤꯁꯤ ꯉꯥꯏ ꯉꯁꯤ ꯐꯥꯎꯕ꯫ ꯃꯥꯅꯦ꯫ ꯁꯨꯡꯁꯣꯏ ꯁꯣꯏꯗꯅ ꯑꯩꯈꯣꯏꯒꯤ ꯑꯩꯈꯣꯏꯒꯤ ꯇꯣꯝ ꯇꯤꯚꯤꯁꯤꯗ ꯎꯗꯣꯏꯅꯦꯕ꯫ ꯑꯩꯈꯣꯏꯒꯤ ꯌꯦꯡꯕꯤꯔꯤꯕ ꯑꯩꯈꯣꯏꯒꯤ ꯕꯪꯒ꯭ꯂꯥꯗꯦꯁꯀꯤ ꯁꯤꯂꯦꯠꯀꯤ ꯏꯆꯤꯟ ꯏꯅꯥꯎ ꯀꯥꯡꯕꯨꯁꯤꯡꯅ ꯌꯦꯡꯕꯤꯔꯝꯃꯒꯗꯤ ꯈ꯭ꯋꯥꯏꯗꯒꯤ ꯍꯔꯥꯎꯕ ꯃꯣꯃꯦꯟ ꯑꯩꯅ ꯁꯨꯃꯥꯏꯅ ꯇꯧꯔꯒ ꯅꯤꯡꯁꯤꯡꯖꯔꯤ ꯍꯥꯏꯕꯁꯤꯁꯨ ꯑꯩ ꯊꯝꯖꯔꯤ꯫ ꯑꯩꯈꯣꯏꯒꯤ ꯕꯪꯒ꯭ꯂꯥꯗꯦꯁꯇ ꯂꯩꯔꯤꯕ ꯏꯆꯤꯟ ꯏꯅꯥꯎꯁꯤꯡꯗꯁꯨ ꯍꯧꯖꯤꯛ ꯐꯥꯎꯕ ꯃꯤꯁ ꯇꯧꯖꯔꯤ, ꯀꯥꯎꯕ ꯉꯝꯗꯦ꯫ ꯃꯇꯝ ꯑꯩꯈꯣꯏꯗ 12 ꯗꯤꯁꯦꯝꯕꯔꯁꯦ, 12 ꯗꯤꯁꯦꯝꯕꯔꯁꯦ, ꯃꯣꯏ ꯑꯥꯗꯗꯤ 12 ꯗꯤꯁꯦꯝꯕꯔ ꯍꯥꯏ, 12 ꯗꯤꯁꯦꯝꯕꯔꯁꯦ꯫ ꯑꯗꯣ ꯑꯗꯨꯃꯥꯏꯅ ꯇꯧꯔꯒ ꯂꯤꯂꯥꯁꯦ 12 ꯗꯤꯁꯦꯝꯕꯔꯒꯤꯁꯦ ꯂꯤꯂꯥ ꯑꯃ ꯈꯨꯗꯛꯇ ꯁꯥꯟꯅꯩꯌꯦꯕ, ꯅꯨꯄꯤ ꯂꯥꯟꯁꯦ꯫ ꯑꯥꯗ ꯑꯩꯈꯣꯏꯒꯤ ꯏꯃꯥ ꯑꯃꯒ ꯇꯧꯔꯒ ꯁꯤꯗꯩ ꯆꯠꯄꯅꯦꯕ꯫ ꯇꯧꯔ ꯅꯨꯄꯤ ꯂꯥꯟꯁꯦ ꯈꯨꯗꯛꯇ ꯁꯥꯟꯅꯩꯕ꯫ ꯑꯗ ꯑꯩꯁꯦ ꯗꯥꯏꯂꯣꯛ ꯀꯥꯎꯈꯤꯗꯅꯦ, ꯈꯪꯗꯕꯤꯗ, ꯍꯥꯏꯗꯤ ꯄ꯭ꯔꯣꯝ ꯇꯧꯅꯩꯗꯅꯀꯣ꯫ ꯑꯗꯒꯤ ꯈꯣꯡꯅꯥꯡ ꯊꯥꯕ꯭ꯔꯥ ꯍꯥꯏꯕ꯭ꯔꯥ, ꯑꯁ, ꯍꯦꯛꯇ ꯋꯥꯟꯊꯈꯤꯕ꯫ ꯑꯩꯅ ꯑꯩꯁꯦ ꯈꯣꯡꯅꯥꯡ ꯊꯥꯕꯗ ꯍꯥꯏꯗꯣ ꯎꯔꯕ ꯁ꯭ꯇꯦꯖ ꯍꯥꯏꯗꯨꯗ ꯃꯌꯥꯝꯁꯦ ꯋꯥꯟꯊꯈꯤ ꯅꯣꯛꯇꯅꯦ, ꯈꯪꯕ꯭ꯔꯥ? ꯃꯥꯅꯦ꯫ ꯈꯣꯡꯅꯥꯡ ꯊꯥꯕꯤ ꯍꯥꯏꯕ꯭ꯔꯥ, ꯈꯣꯡꯅꯥꯡ ꯊꯥꯕ꯭ꯔꯥ ꯍꯥꯏꯕ꯭ꯔꯥ ꯀꯩꯅꯣ ꯍꯥꯏꯈꯤꯕꯅꯦꯕ ꯑꯩꯅ꯫ ꯋꯥꯟꯊꯈꯤ ꯅꯣꯛꯏꯅꯦ ꯃꯌꯥꯝꯅ꯫ ꯀꯩꯅꯣ ꯈꯣꯡꯅꯥꯡ ꯊꯥꯕ ꯍꯥꯏꯕ ꯅꯠꯇꯦ, ꯈꯣꯡꯅꯥꯡ ꯊꯥꯕꯤ ꯍꯥꯏꯕ꯭ꯔꯥ ꯀꯩꯅꯣꯝ ꯍꯥꯏꯕꯅꯦꯅ ꯍꯥꯏꯕ꯫ ꯄ꯭ꯔꯣꯝ ꯇꯧꯔꯤꯁꯦ ꯃꯔꯣꯜ ꯑꯃ꯫ ꯍꯥꯏꯗꯤ, ꯑꯋꯥ ꯅꯨꯡꯉꯥꯏꯅꯦꯕ꯫ ꯑꯧ꯫ ꯋꯥ ꯂꯥꯛꯑꯕꯁꯤꯡꯗꯣ ꯍꯦꯛꯇ ꯅꯣꯛꯇꯅ ꯈꯣꯠꯇꯅ ꯇꯧꯋꯦꯕ꯫ ꯌꯥꯝ ꯅꯨꯡꯉꯥꯏꯈ꯭ꯔꯦ ꯑꯗꯨꯒꯤ ꯃꯇꯝꯒꯤꯗꯨꯒꯤ꯫ ꯑꯗꯣ ꯑꯩꯈꯣꯏꯒꯤ ꯁꯤ ꯃꯄꯥꯟ ꯂꯝꯗ ꯁꯥꯟꯅꯕꯁꯦ ꯑꯩꯈꯣꯏꯒꯤ ꯃꯩꯇꯩ ꯇꯥꯕ ꯑꯦꯔꯤꯌꯥꯁꯤ ꯅꯠꯇꯕ ꯑꯇꯣꯞꯄꯗꯗꯤ ꯑꯗꯨꯝ ꯎꯠꯄꯤꯕꯒꯗꯤ ꯎꯠꯂꯦ꯫ ꯑꯗꯨꯝ ꯕꯪꯒ꯭ꯂꯥꯗꯦꯁ ꯅꯠꯇꯦ, ꯑꯗꯨꯅ ꯑꯩꯈꯣꯏꯅ ꯐꯣꯔꯦꯟꯗ ꯅꯠꯇ꯭ꯔꯦ, ꯑꯗꯨꯅ ꯑꯩꯈꯣꯏ ꯁꯤ ꯏꯟꯗꯤꯌꯥ ꯁ꯭ꯋꯥꯏ ꯁꯥꯟꯅꯕꯗ ꯗꯦꯜꯂꯤ, ꯑꯗꯒꯤ ꯍꯥꯏꯗ꯭ꯔꯕꯥꯗ, ꯃꯍꯦꯁꯣꯔ, ꯁꯨꯃꯥꯏꯅ ꯁꯤꯒꯨꯝꯕ ꯁꯥꯟꯅꯕꯗꯗꯤ, ꯀꯣꯜꯀꯇꯥꯗꯒꯗꯤ ꯌꯥꯝ ꯉꯛꯄ ꯑꯃ ꯊꯦꯡꯅꯈ꯭ꯔꯦ꯫ ꯂꯣꯟꯁꯦ ꯃꯅꯤꯄꯨꯔꯤ ꯑꯗꯨꯝ ꯁꯥꯟꯅꯗꯣꯏꯅꯦꯕ? ꯃꯅꯤꯄꯨꯔꯗ ꯁꯥꯟꯅꯩꯅꯦ꯫ ꯑꯣ, ꯑꯉꯛꯄꯗꯣ ꯃꯈꯥ ꯇꯥꯅ ꯇꯝꯕꯤꯌꯨ꯫ ꯍꯥꯏꯗꯤ ꯆꯞ ꯃꯥꯟꯅꯩꯀꯣ, ꯍꯥꯏꯗꯤ ꯍꯧꯖꯤꯛꯀꯤꯗꯤ ꯃꯈꯥ ꯇꯥꯔꯛꯀꯦ꯫ ꯆꯞ ꯃꯥꯟꯅꯩ, ꯑꯩꯈꯣꯏꯁꯨ ꯑꯉꯥꯡ ꯑꯣꯏꯔꯤꯉꯩꯗ ꯍꯤꯟꯗꯤ ꯀꯩꯁꯨ ꯍꯩꯔꯛꯄ ꯅꯠꯇꯦ꯫ ꯍꯤꯟꯗꯤꯒꯤ ꯁꯤꯔꯤꯌꯦꯜ ꯑꯃ ꯌꯦꯡꯕ ꯃꯇꯝꯗ ꯑꯩꯈꯣꯏ ꯑꯉꯥꯡ, ꯑꯗꯨ ꯍꯧꯖꯤꯛ ꯆꯨꯠꯀꯤ ꯀꯥꯏꯅꯒ, ꯚꯤꯝ ꯀꯥꯏꯅ ꯂꯩꯔꯤꯁꯦ, ꯑꯉꯥꯡꯁꯤꯡꯁꯦ ꯀꯩꯁꯨ ꯃꯔꯣꯟ ꯈꯪꯕ ꯅꯠꯇꯦ, ꯅꯨꯡꯉꯥꯏꯖꯩ ꯌꯦꯡꯖꯩ, ꯃꯣꯏ ꯑꯦꯛꯇꯤꯡꯗꯨꯗ ꯈꯪꯖꯩꯅꯦ ꯍꯥꯏꯖꯔꯤꯕ꯫ ꯑꯗꯨꯃꯥꯏꯅ ꯑꯩꯈꯣꯏꯁꯨ ꯍꯥꯟꯅ ꯈꯪꯉꯝꯗꯕꯗꯣ ꯑꯗꯨꯃꯥꯏꯅ ꯃꯣꯏꯁꯨ ꯈꯪꯉꯝꯃꯣꯏꯗꯣꯏꯅꯦꯕ꯫ ꯑꯗꯣ ꯖꯁ ꯑꯩꯈꯣꯏꯒꯤ ꯑꯦꯛꯇꯤꯡꯗꯨꯗ ꯈꯪꯗꯣꯏꯅꯦꯕ꯫ ꯉꯥꯡꯉꯤꯕ ꯆꯤꯟꯁꯤꯅ ꯉꯥꯡꯉꯤ, ꯁꯥꯎꯔ ꯉꯥꯡꯉꯦ, ꯈꯪꯗꯣꯏꯅꯤ, ꯅꯨꯡꯁꯤꯅ ꯉꯥꯡꯉꯦ, ꯈꯪꯉꯤꯅꯤ꯫ ꯃꯤꯑꯣꯏꯕꯁꯦ ꯔꯁꯇ ꯂꯩ ꯍꯥꯏꯁꯦ꯫ ꯃꯥꯅꯦ꯫ ꯑꯗꯨꯃꯥꯏꯅ ꯂꯩꯈ꯭ꯔꯕꯅꯤꯅ ꯃꯣꯏꯁꯨ ꯈꯪꯉꯤ ꯉꯥꯛꯇꯅꯤꯅ꯫ ꯑꯗꯣ ꯑꯩꯈꯣꯏ ꯃꯩꯇꯩꯂꯣꯟꯗ ꯂꯣꯏ ꯉꯥꯡꯉꯦꯕ꯫ ꯑꯗꯣ ꯃꯣꯏ ꯃꯩꯇꯩꯂꯣꯟꯗ ꯉꯥꯡꯕ ꯃꯣꯏꯗꯤ ꯈꯨꯕꯥꯛꯀ ꯈꯨꯏ꯫ ꯀꯃꯥꯏꯅ ꯈꯨꯔꯤꯅꯣ ꯈꯪꯗꯦ꯫ ꯃꯣꯏ ꯑꯦꯄ꯭ꯔꯤꯁꯤꯌꯦꯁꯟꯁꯦ ꯑꯩꯈꯣꯏꯒꯤ ꯃꯅꯤꯄꯨꯔꯒꯤ ꯁꯨꯃꯥꯡ ꯂꯤꯂꯥ ꯑꯩꯈꯣꯏꯒꯤ ꯁ꯭ꯇꯦꯖꯇ ꯁꯥꯟꯅꯕꯁꯤꯒꯀꯣ, ꯃꯄꯥꯟ ꯂꯝꯗ ꯁꯥꯟꯅꯕꯒ ꯚꯥꯕꯣꯛꯁꯤꯡꯁꯤꯒꯤ ꯑꯦꯄ꯭ꯔꯤꯁꯤꯌꯦꯁꯟꯁꯦ ꯈꯦꯠꯅꯕꯁꯦ꯫ ꯏꯁ, ꯌꯥꯝ ꯊꯤ ꯂꯩꯈ꯭ꯔꯦ꯫ ꯑꯗꯣ ꯑꯩꯅ ꯍꯧꯖꯤꯛ ꯍꯥꯏꯁꯦ, ꯀꯣꯜꯀꯇꯥꯗ ꯁꯥꯟꯅꯕꯗ ꯑꯃ ꯊꯥꯏꯅ ꯑꯩꯈꯣꯏꯅ ꯔꯦꯁꯇꯥꯐꯦꯟ ꯁꯥꯟꯅꯕ ꯃꯇꯝꯗ, ꯑꯗꯨ ꯁꯤꯗꯤ ꯑꯩꯈꯣꯏ ꯑꯗꯨꯝ ꯏꯟꯇꯔꯚ꯭ꯌꯨ ꯈꯨꯗꯤꯡꯃꯛꯇ ꯑꯗꯨꯝ ꯌꯥꯎ ꯂꯩꯔꯕꯅꯤ꯫ ꯁꯤ ꯅꯠꯇꯕ ꯑꯃ ꯍꯥꯏꯖꯒꯦ꯫ ꯑꯗꯨꯅ ꯑꯩꯈꯣꯏꯒꯤ, ꯀꯩ ꯍꯥꯏꯕ, ꯃꯍꯦꯁꯣꯔꯗ ꯂꯤꯂꯥ ꯁꯥꯟꯅꯕ ꯃꯇꯝꯗ ꯁꯤꯟ ꯋꯥꯏꯁ ꯈꯨꯗꯤꯡꯒꯤ ꯀ꯭ꯂꯦꯞ ꯐꯪꯕ꯫ ꯑꯩꯅ ꯃꯃꯥ ꯁꯥꯏꯌꯦꯕ꯫ ꯑꯗꯩꯗꯨꯗ ꯀꯩꯅꯣꯅꯦ, ꯑꯩꯈꯣꯏ ꯇꯥ ꯔꯕꯤꯟꯗ꯭ꯔꯣꯁꯦ, ꯑꯩꯈꯣꯏ ꯑꯣꯖꯥ ꯔꯕꯤꯟꯗ꯭ꯔꯣꯁꯦ, ꯃꯥ ꯃꯈ꯭ꯋꯥꯡ ꯅꯨꯡꯉꯥꯏꯇꯦꯅ, L4 5ꯀꯤ ꯃꯌꯥꯗꯨꯗ ꯅꯨꯡꯉꯥꯏꯇꯦꯅ ꯃꯥꯁꯦ ꯑꯗꯨꯃꯥꯏꯅ ꯇꯧꯔ ꯂꯩꯈꯤꯕꯅꯦꯕ꯫ ꯑꯗꯩꯗꯨꯗ ꯃꯥꯁꯦ ꯂꯤꯂꯥ ꯀꯨꯝꯗ꯭ꯔꯦ, ꯃꯥꯒꯤ ꯃꯍꯨꯠꯇꯣ ꯑꯩꯅ ꯁꯥꯔꯦ꯫ ꯑꯗꯨꯗꯨꯒ ꯑꯩꯈꯣꯏ ꯃꯄꯥꯟꯗ ꯐꯦꯁꯇꯤꯚꯦꯜ ꯑꯃ ꯌꯥꯎꯗꯕꯗꯤ ꯌꯥꯔꯔꯣꯏ, ꯃꯐꯝ ꯑꯍꯨꯝ ꯆꯠꯀꯗꯕꯅꯤ, ꯃꯦꯁꯣꯔꯅꯦ, ꯑꯗꯨꯒ ꯗꯦꯜꯂꯤꯅꯦ, ꯕꯦꯡꯒ꯭ꯂꯣꯔꯅꯦ ꯆꯠꯀꯗꯕꯅꯦꯅ ꯍꯥꯏ꯫ ꯍꯣꯏ, ꯍꯣꯏ ꯑꯅ ꯇꯧꯔ ꯆꯠꯂꯦ꯫ ꯑꯗꯨꯒ ꯑꯗꯨꯗꯨꯗ ꯑꯩꯅ ꯃꯃꯥ ꯁꯥꯏ꯫ ꯃꯃꯥ ꯁꯥꯕꯗꯨꯗ ꯂꯣꯏꯔꯦ, ꯐꯖꯅ ꯀ꯭ꯂꯦꯞ ꯐꯖꯅ ꯐꯪꯉꯦ꯫ ꯑꯗꯨꯒ ꯃꯌꯥꯝꯅ ꯌꯥꯝꯅ ꯑꯦꯄ꯭ꯔꯤꯁꯤꯌꯦꯠ ꯇꯧꯔꯛꯑꯦ꯫ ꯁꯤꯟ ꯋꯥꯏꯁ ꯈꯨꯗꯤꯡꯒꯤ ꯀ꯭ꯂꯦꯞ ꯐꯪꯕ꯫ ꯄꯨꯡꯉꯛ ꯉꯛꯈ꯭ꯔꯦꯕ꯫ ꯑꯩꯈꯣꯏꯗꯤ, ꯑꯩꯈꯣꯏꯁꯤ ꯐꯦꯁꯇꯤꯚꯦꯜ ꯇꯧꯕ ꯃꯇꯝꯗ ꯅꯣꯛꯅꯤꯡ ꯃꯇꯝꯗ ꯅꯣꯛꯊꯣꯔꯛꯄ, ꯑꯗꯒꯤ ꯁꯥꯎꯅꯤꯡ ꯃꯇꯝꯗ ꯁꯥꯎꯖꯕ, ꯑꯗꯨꯝ ꯚꯥꯕꯣꯛꯁꯤꯒꯤ ꯃꯣꯏ ꯃꯊꯃꯣꯏ ꯐꯥꯎꯖ ꯑꯗꯨꯝ ꯂꯩꯕ ꯋꯥꯅꯤ꯫ ꯈꯨꯕꯥꯛ ꯈꯨꯕ ꯍꯥꯏꯁꯦ ꯃꯥꯅ ꯄꯦꯜꯂꯛꯑꯀꯥꯟꯗ ꯈꯨꯕꯥꯛ ꯈꯨꯕ ꯅꯠꯇꯅ ꯈꯨꯗꯦꯗꯅ꯫ ꯑꯗꯨꯃꯥꯏꯅ ꯃꯣꯏꯗꯤ ꯃꯄꯥꯟꯗꯨꯗ ꯐꯖꯅ ꯄꯦꯜꯂꯨꯔꯖꯥꯠꯅꯤꯗ꯫ ꯆꯠꯄ ꯃꯈꯥꯎ ꯉꯝꯕꯤꯅ ꯑꯩꯈꯣꯏꯒꯤ ꯂꯤꯂꯥ ꯑꯃ, ꯊꯥꯏꯅꯒꯤ ꯐꯣꯛ ꯍꯤꯁꯇꯣꯔꯤꯀꯦꯜ ꯄ꯭ꯂꯦ ꯑꯃ ꯁꯥꯟꯅꯩꯌꯦꯕ꯫ ꯆꯠꯄ ꯃꯈꯥꯎ ꯉꯝꯕꯤꯁꯦ ꯑꯩꯅꯦꯕ, ꯑꯩꯅ ꯁꯥꯏꯌꯦꯕ꯫ ꯑꯗꯨꯗ ꯌꯥꯝ ꯊꯤꯅ ꯑꯦꯄ꯭ꯔꯤꯁꯤꯌꯦꯠ ꯇꯧꯔꯛꯈ꯭ꯔꯦ꯫ ꯑꯩꯅ ꯊꯥꯡ ꯍꯥꯏꯕ ꯑꯃ ꯌꯥꯎꯋꯦꯕ ꯂꯥꯁꯀꯤꯗꯨꯗꯁꯨ꯫ ꯃꯆꯥꯅꯨꯄꯥꯁꯦ ꯃꯥꯏ ꯃꯄꯥꯗꯨꯒ, ꯃꯄꯥꯗꯨꯅ ꯍꯥꯠꯇꯣꯛꯄꯤꯔꯕ, ꯍꯥꯏꯗꯤ ꯑꯋꯥꯗ ꯃꯌꯨꯝ ꯄꯥꯜꯂꯨꯔꯕ ꯅꯨꯄꯤꯅꯦꯕ꯫ ꯑꯗꯨꯒ ꯑꯩꯅ ꯃꯌꯥꯝꯗ ꯃꯦꯁꯦꯖ ꯑꯃ ꯄꯤꯖꯅꯤꯡꯉꯦꯕ꯫ ꯑꯁꯤꯒꯤ ꯑꯩꯈꯣꯏꯒꯤ ꯍꯤꯁꯇ꯭ꯔꯤ ꯑꯃ ꯄꯥꯕ ꯃꯇꯝꯗꯅꯦ, ꯍꯤꯁꯇ꯭ꯔꯤ ꯑꯃ ꯏꯌꯨ ꯍꯥꯏꯕ ꯃꯇꯝꯗꯗꯤ ꯍꯤꯁꯇ꯭ꯔꯤ ꯑꯃ ꯀꯩꯁꯨ ꯀꯅꯥꯝꯅ ꯕꯣꯏꯗꯨꯃ ꯄꯨꯂꯞ ꯊꯥꯅ ꯀꯅꯥꯝ ꯄꯥꯅꯤꯡꯗꯕꯅꯦꯕ꯫ ꯅꯨꯃꯤꯠ ꯊꯥ ꯑꯃ ꯆꯪꯅ ꯄꯥꯗ꯭ꯔꯥ ꯁꯤ ꯍꯤꯁꯇ꯭ꯔꯤꯗꯣ ꯄꯥꯅꯕ ꯍꯣꯠꯅꯕꯗ? ꯁꯨꯃꯥꯡ ꯂꯤꯂꯥꯗ ꯂꯤꯂꯥꯁꯦ ꯄꯨꯊꯣꯛꯍꯟꯁꯦꯕ, ꯑꯗꯨ ꯍꯤꯁꯇ꯭ꯔꯤꯗꯣ ꯑꯃꯈꯛ ꯄꯨꯊꯣꯛꯍꯟꯁꯦꯕ꯫ 2 ꯑꯋꯥꯔꯁ ꯈꯛꯇꯅꯦꯕ꯫ ꯑꯗꯩꯗꯨꯗ ꯃꯥ ꯅꯣꯂꯦꯖ ꯂꯣꯏ ꯈꯪꯉꯅꯤꯕ꯫ ꯃꯥꯅ ꯐꯠꯇꯕꯅꯤ, ꯃꯥꯅ ꯁꯤ ꯐꯕꯅꯤ, ꯃꯥꯅ ꯁꯤ ꯍꯥꯏꯈꯤꯕꯅꯤ, ꯃꯥꯗꯣ ꯈꯪꯉꯅꯤꯗꯅ ꯈꯨꯗꯛꯇ꯫ ꯑꯗꯨꯗꯤ ꯅꯣꯂꯦꯖꯇꯨ ꯂꯩꯔꯗꯤ ꯃꯥ ꯍꯤꯁꯇ꯭ꯔꯤꯗꯣ ꯑꯗꯨꯝ ꯌꯥꯝ ꯂꯥꯏꯅ ꯏꯕ ꯉꯝꯃꯣꯏꯗ꯭ꯔꯥ? ꯄꯩꯈꯥ ꯄꯥꯁ ꯌꯥꯝ ꯂꯥꯏꯅ ꯇꯧꯅꯤ ꯍꯥꯏꯕꯅꯤ꯫ ꯆꯨꯝꯃꯦ꯫ ꯍꯤꯁꯇ꯭ꯔꯤ ꯑꯃ ꯏꯕ ꯃꯇꯝ꯫ ꯑꯗꯨ ꯑꯣꯏꯇꯥꯔꯗꯤ ꯂꯥꯏꯔꯤꯛ ꯑꯃ ꯁꯨꯛ ꯊꯥꯅ ꯄꯥꯕꯗꯣ ꯀꯨꯏꯅ ꯆꯪꯗ꯭ꯔꯦꯗꯅ, ꯑꯩꯈꯣꯏ ꯂꯣꯏ ꯄꯥꯕꯤꯔꯅꯤ꯫ ꯉꯥꯏꯍꯥꯛ ꯃꯥ ꯉꯥꯏꯍꯥꯛꯇꯪ ꯌꯦꯡꯉꯨꯔꯒ, "ꯑꯣ, ꯅꯣꯂꯦꯖꯁꯦ ꯁꯤꯅꯤ, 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 ꯁꯤꯅꯤ", ꯃꯥ ꯌꯥꯝ ꯂꯥꯏꯅ ꯏꯈꯤꯕ ꯌꯥꯏꯗꯅ꯫ ꯃꯥꯅꯦ꯫ ꯑꯗꯨꯅ ꯑꯋꯥꯗ ꯃꯌꯨꯝ ꯄꯥꯟꯈꯤꯕ ꯅꯨꯄꯤꯗꯣ ꯁꯨꯃꯥꯏꯅ ꯇꯧꯔꯒ ꯃꯥꯏ ꯃꯆꯥꯗꯣ, ꯑꯋꯥꯒꯤ ꯃꯆꯥꯗꯨꯒ ꯁꯣꯝꯗ ꯃꯩꯇꯩ ꯅꯨꯄꯥ ꯑꯃ ꯃꯥꯒ ꯅꯨꯡꯁꯤꯅꯔ ꯂꯩꯍꯧꯕ ꯅꯨꯄꯥꯗꯣ, ꯃꯥꯒ ꯂꯧꯅ ꯂꯩꯅꯈꯤꯕ ꯅꯨꯄꯥꯗꯤ ꯅꯠꯇꯕ, ꯑꯗꯨꯒꯤ ꯃꯆꯥꯗꯨꯒ ꯇꯧꯔꯒ ꯃꯄꯥ ꯃꯆꯥ ꯊꯥꯡ ꯌꯥꯅ ꯍꯥꯠꯂꯍꯜꯂꯤꯅꯤ꯫ ꯑꯗꯨꯀꯥꯟꯗ ꯂꯥꯁꯇ ꯃꯥꯗꯤ ꯃꯁꯝ ꯃꯅꯥꯎ ꯊꯥꯗꯣꯛꯑ ꯆꯦꯜꯂꯛꯑꯒ ꯑꯗꯨꯃꯥꯏꯅ ꯇꯧꯔꯒ ꯑꯔꯩ ꯑꯔꯩꯕ ꯊꯥꯡꯗꯣ, ꯃꯣꯏ ꯂꯥꯟ ꯃꯐꯝꯅꯤꯅ ꯑꯔꯩ ꯑꯔꯩꯕ ꯊꯥꯡꯗꯣ ꯄꯥꯏꯔꯒ ꯍꯦꯛꯇ ꯍꯥꯏꯔꯛꯄ ꯏꯆꯥ ꯁꯣꯛꯄꯗꯨꯗ ꯃꯥꯁꯨ ꯍꯦꯛꯇ ꯍꯤꯡꯆꯥꯕꯤ ꯕꯩꯔꯤꯕꯤꯒꯤ ꯇꯥꯏꯞꯇ ꯍꯦꯛꯇ ꯉꯥꯎꯔꯛꯑꯗꯅ ꯑꯗꯨꯃꯥꯏꯅ ꯔꯨꯞ ꯑꯃ ꯂꯧꯔꯛꯄꯗꯨꯗꯗꯤ ꯃꯌꯥꯝꯅ ꯊꯥꯡ ꯄꯥꯏꯕ ꯍꯧꯔꯛꯄꯗꯒꯤ ꯍꯧꯈ꯭ꯔꯦ ꯀ꯭ꯂꯦꯞ ꯐꯪꯉꯛꯄ꯫ ꯊꯥꯡ ꯂꯩꯔꯛꯄꯗꯒꯤꯀꯣ, ꯑꯗꯒꯤ ꯃꯣꯏ ꯃꯌꯥꯝ ꯆꯪꯉꯒ ꯐꯖꯅ ꯑꯦꯄ꯭ꯔꯤꯁꯤꯌꯦꯠ ꯑꯋꯥ ꯑꯋꯥ ꯇꯧꯔꯒ꯫ ꯑꯗꯨꯅ ꯅꯨꯡꯉꯥꯏꯔꯝꯒꯗꯧꯕ꯫ ꯅꯨꯡꯉꯥꯏ꯫ ꯁꯤ ꯈ꯭ꯋꯥꯏꯗꯒꯤ ꯅꯨꯡꯉꯥꯏꯕ꯫ ꯁꯣꯁꯦ ꯊꯥꯡ ꯍꯥꯏꯔꯨꯕꯒꯤꯒ ꯋꯥꯔꯨꯕ ꯀꯞꯄꯨꯕꯒꯤꯒ ꯐꯤꯖꯥ ꯐꯤ ꯐꯥ ꯐꯤ ꯐꯥ ꯍꯣꯜꯂꯤꯉꯩ ꯃꯇꯝꯗ ꯃꯣꯏꯅ ꯐꯖꯅ ꯊꯥꯒꯠꯄꯤꯔꯛꯄꯗꯣ, ꯁꯣꯔꯒ ꯈꯪꯂꯦꯞ ꯂꯦꯞꯅꯤꯡꯖꯥꯠꯅꯤꯉꯣ, ꯍꯣꯟꯕ ꯋꯥꯕꯒꯗꯣ꯫ ꯅꯨꯡꯉꯥꯏꯈ꯭ꯔꯖꯥꯠꯅꯦ ꯑꯗꯨ ꯃꯇꯝꯗꯨꯗ꯫ ꯌꯥꯝ ꯅꯨꯡꯉꯥꯏꯖꯩ꯫ ꯑꯩꯈꯣꯏ ꯃꯈꯥ ꯇꯥꯖꯔꯛꯄ ꯑꯣꯏꯅ ꯑꯩꯈꯣꯏ ꯁꯨꯃꯥꯡ ꯂꯤꯂꯥꯁꯦ ꯄꯥꯔꯇꯤ ꯑꯗꯨꯝ ꯈꯔꯁꯨ ꯑꯗꯨꯝ ꯌꯥꯎꯕꯤꯔꯨꯔꯦꯀꯣ꯫ ꯑꯗꯣ ꯑꯩꯈꯣꯏ ꯍꯦꯛ ꯄꯥꯕꯗ ꯀꯣ-ꯑꯦꯛ ꯇꯧꯃꯤꯟꯅꯕꯗ ꯑꯩꯈꯣꯏ ꯀꯝꯐꯣꯔꯇꯦꯕꯜ ꯑꯣꯏꯕ, ꯑꯗꯒꯤ ꯈꯤꯇꯪ ꯀꯣꯑꯣꯄꯔꯦꯁꯟ ꯄꯤꯅꯕ, ꯑꯟꯗꯔꯁ꯭ꯇꯦꯟꯗꯤꯡ ꯂꯩꯅꯕ, ꯀꯦꯃꯦꯁꯇ꯭ꯔꯤꯁꯦ ꯀꯅꯥꯅ ꯍꯦꯟꯅ ꯈ꯭ꯋꯥꯏꯗꯒꯤ ꯆꯥꯟꯅꯩꯅ ꯍꯥꯏꯔ? ꯂꯣꯏꯅꯃꯛ ꯅꯨꯡꯉꯥꯏ꯫ ꯑꯩꯗꯤ ꯑꯩꯅ ꯉꯁꯤ ꯐꯥꯎꯕ ꯄꯥꯔꯛꯄ ꯃꯇꯝꯗ ꯑꯍꯥꯟꯕ ꯑꯔꯨꯟꯒ ꯄꯥꯔꯝꯃꯤꯀꯣ, ꯑꯩꯈꯣꯏꯒꯤ ꯂꯥꯡꯃꯩꯗꯣꯡꯒꯤ ꯗꯥ ꯑꯔꯨꯟꯒ ꯄꯥꯔꯝꯃꯤꯀꯣ꯫ ꯑꯗꯨꯒ ꯍꯧꯖꯤꯛꯅ ꯑꯃꯨꯛ ꯀꯩꯅꯣꯒ, ꯗꯦꯕꯒ ꯑꯃꯨꯛ ꯄꯥꯔꯝꯃꯦ꯫ ꯗꯦꯕ ꯄꯤꯖꯥ 2 ꯃꯇꯝꯗ ꯗꯦꯕ ꯍꯣꯏ, ꯑꯗꯒꯤ ꯕꯣꯅꯤꯌꯝ ꯍꯣꯏ, ꯃꯣꯏ ꯄꯥꯔꯝꯃꯦ꯫ ꯑꯗꯨꯒ ꯑꯃꯨꯛ ꯑꯗꯨꯝ ꯑꯩꯗꯤ ꯀꯣꯑꯣꯄꯔꯦꯁꯟꯁꯦ ꯆꯥꯟꯅꯅꯕ ꯑꯗꯨꯝ ꯁꯤꯜꯂꯦꯕ꯫ ꯍꯥꯏꯗꯤ ꯑꯩꯅ ꯍꯣꯔꯦꯟ ꯁꯤ ꯁꯨꯃꯥꯏꯅ ꯍꯥꯏꯔꯛꯀꯅꯤ꯫ ꯑꯩꯈꯣꯏ ꯑꯣꯖꯥ ꯕ꯭ꯔꯤꯖꯤꯠ ꯂꯩꯔꯤꯉꯩ ꯃꯇꯝꯗ ꯑꯣꯖꯥ ꯕ꯭ꯔꯤꯖꯤꯠꯅ ꯇꯥꯛꯄꯤꯔꯛꯄ ꯃꯇꯝꯗ, ꯍꯥꯏꯗꯤ ꯑꯩꯅ ꯕꯣꯜꯁꯤ ꯂꯪꯉꯒꯗꯤ, ꯄꯥꯜꯂꯒꯗꯤ ꯁꯨꯃꯥꯏꯅ ꯊ꯭ꯔꯣ ꯑꯥꯎꯠ ꯇꯧꯔꯛꯀꯅꯤꯗꯅ ꯃꯤꯗꯨꯅꯁꯨ꯫ ꯑꯗꯨꯃꯥꯏꯅ ꯕꯣꯜ ꯄꯥꯁ ꯇꯧꯅꯕꯒꯤ ꯗꯥꯏꯂꯣꯛ ꯈꯨꯍꯥꯏ, ꯑꯗꯒꯤ ꯃꯤꯅ ꯋꯥ ꯉꯥꯡꯗ꯭ꯔꯤꯉꯩꯗ ꯋꯥ ꯊꯥꯗꯠꯅꯕ ꯋꯥ ꯈꯨꯉꯥꯡ, ꯑꯗꯒꯤ ꯃꯤꯅ ꯋꯥ ꯉꯥꯡꯕꯗ ꯊꯥꯗꯠꯇ꯭ꯔꯤꯉꯩꯗ ꯃꯥꯅ ꯍꯥꯟꯅ ꯂꯥꯛꯁꯟꯕ, ꯍꯥꯏꯗꯤ ꯌꯥꯝ ꯂꯩꯈ꯭ꯔꯦꯕ꯫ ꯑꯗꯨꯃꯥꯏꯅ ꯂꯩꯕꯅꯤꯅ, ꯑꯗꯨꯃꯥꯏꯅ ꯁꯤꯁꯤ ꯇꯧ ꯍꯥꯏꯕꯁꯤꯡꯁꯦ ꯂꯣꯏ ꯇꯥꯛꯑꯝꯕꯅꯤꯅ ꯑꯣꯖꯥꯅ꯫ ꯑꯗꯨ ꯀꯣꯑꯣꯄꯔꯦꯁꯟꯁꯤꯡꯗꯣ, ꯅꯪ ꯑꯩ ꯁꯨꯃꯥꯏꯅ ꯇꯧꯔꯒꯗꯤ ꯁꯨꯃꯥꯏꯅ ꯇꯧꯔ ꯍꯥꯟꯅ ꯍꯥꯏꯅꯁꯤ, ꯁꯤ ꯇꯧꯔꯛꯎ, ꯁꯤ ꯇꯧꯔꯛꯎ꯫ ꯏꯃꯣꯁꯅꯦꯜ ꯈꯪꯍꯧꯗꯅ ꯉꯥꯏꯍꯥꯛꯇꯪ ꯁ꯭ꯇꯦꯖ ꯃꯌꯥꯏꯗꯨꯗ ꯐꯤꯂꯝ ꯄꯣꯛꯂꯛꯑꯒꯗꯤ ꯑꯩꯅ ꯑꯗꯨꯗꯤ ꯍꯦꯟꯖꯤꯟꯈꯤꯕ ꯀꯩꯁꯨ ꯀꯥꯏꯗꯦꯕ꯫ ꯃꯥꯅꯦ, ꯃꯥꯅꯦ꯫ ꯑꯗꯒꯤ ꯑꯩꯅ ꯈ꯭ꯋꯥꯏꯗꯒꯤ ꯅꯨꯡꯉꯥꯏꯈꯤꯕ ꯑꯃꯈꯛ ꯍꯥꯏꯖꯔꯛꯀꯦ꯫ ꯄꯤꯖꯥ 2ꯗꯅꯦ, ꯄꯤꯖꯥ 2ꯗ ꯑꯩꯅ ꯑꯦꯛꯇꯤꯡ ꯑꯃꯈꯛ ꯍꯥꯞꯈꯤꯕ꯫ ꯑꯗꯨꯒ ꯑꯩꯅ ꯃꯌꯥꯏꯗꯨꯗ ꯈꯪꯇꯣꯛ ꯊꯣꯛꯂꯛꯄ ꯍꯥꯏꯇꯥꯔꯦ꯫ ꯃꯉꯥꯜꯁꯤꯅ ꯑꯩꯉꯣꯟꯗ ꯗꯥꯏꯂꯣꯛ ꯃꯊꯪ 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 ꯃꯊꯪ, "ꯅꯪ ꯅꯅꯥꯎꯅꯨꯄꯤꯒꯤ ꯄꯨꯟꯁꯤꯗ ꯃꯥꯡꯅꯕ ꯁꯤꯜꯂꯤ ꯀꯩꯒꯤꯅꯣ?" ꯍꯥꯏꯔꯒ ꯂꯥꯁꯇ ꯄꯤꯖꯥꯗꯨꯅ ꯈꯨꯄꯥꯛ ꯊꯥꯈ꯭ꯔ ꯃꯇꯨꯡꯗ, ꯄꯤꯖꯥꯗꯨꯅ ꯗꯥꯏꯂꯣꯛ ꯉꯥꯡꯉꯤꯗꯅ, "ꯃꯉꯥꯜ ꯀꯅꯥꯅꯣ?" ꯅꯠꯇꯦ, ꯃꯉꯥꯜ ꯅꯠꯇꯦ, ꯀꯩ ꯍꯥꯏꯕ? ꯀꯩ ꯍꯥꯏꯕ, ꯃꯌꯨꯝ ꯄꯥꯟꯅꯕ ꯁꯤꯟꯕ ꯅꯨꯄꯥꯗꯣ, ꯃꯃꯤꯡ ꯀꯩꯅꯣ ꯍꯥꯏꯕꯅꯤꯅꯦ꯫ ꯃꯉꯥꯜ ꯍꯥꯏꯁꯤꯅ ꯍꯧꯖꯤꯛꯀꯤ ꯄꯤꯖꯥꯗꯨꯒꯤ ꯅꯨꯄꯥ ꯅꯨꯡꯁꯤꯅꯕ ꯅꯨꯄꯥꯗꯨꯅꯦꯕ꯫ ꯑꯗꯨ ꯅꯨꯄꯥꯗꯣ ꯀꯅꯥꯅꯣ, ꯅꯨꯄꯥꯗꯣ ꯀꯅꯥꯅꯣ, ꯑꯣ, ꯂꯣꯌꯨꯝꯕ ꯀꯅꯥꯅꯣ ꯍꯥꯏꯕ꯭ꯔꯥ ꯀꯩꯅꯣꯝ ꯍꯥꯏꯕ꯭ꯔꯥ ꯀꯩꯅꯣꯝ ꯑꯣꯏꯔꯝꯃꯅꯤ꯫ ꯑꯗꯨꯅ ꯀꯅꯥꯅꯣ ꯃꯥ ꯑꯩꯅ ꯂꯨꯍꯣꯡꯅꯕ ꯁꯤꯜꯂꯤꯕ ꯀꯩꯒꯤꯅꯣ? ꯑꯩꯒꯤ ꯅꯨꯡꯁꯤꯕꯗꯤ ꯖꯁ ꯇꯥꯛ ꯀꯥꯏꯅ ꯊꯤꯟꯈꯤꯕ ꯑꯃꯈꯛ ꯌꯥꯎꯈꯤꯕꯅꯦ, ꯃꯇꯦꯛ ꯈꯛꯇꯪ꯫ ꯑꯗꯣ ꯑꯩꯅ ꯊꯃꯣꯏꯗꯒꯤꯅꯦ, ꯌꯥꯝꯅ ꯃꯥꯏꯗꯗꯤ ꯑꯣꯟꯁꯤꯜꯂꯒꯗꯤ ꯍꯥꯏꯅꯤꯡꯗ꯭ꯔꯕ꯫ ꯅꯨꯡꯁꯤꯕꯃꯛꯇꯤ ꯅꯨꯡꯁꯤꯔꯤꯅꯤꯗꯅ꯫ ꯑꯗꯨꯑꯣꯏꯁꯨ ꯃꯥ ꯃꯅꯥꯎꯅꯨꯄꯤꯒꯤ ꯑꯣꯏꯈ꯭ꯔꯕꯅꯤꯅ, ꯑꯩꯒꯤ ꯅꯨꯡꯁꯤꯕꯗꯤ ꯅꯪ ꯈꯛꯇꯅꯤ ꯍꯥꯏꯕꯗꯨ ꯃꯥꯗꯤ ꯃꯄꯨꯟꯁꯤ ꯆꯨꯞꯄ ꯃꯌꯨꯝ ꯄꯥꯟꯗꯅ ꯂꯦꯟꯖꯔꯒꯦ ꯍꯥꯏꯖꯕꯅꯦꯕ꯫ ꯑꯗꯣ ꯈꯨꯗꯣꯝꯕꯤꯅ ꯊꯤꯟꯕꯗꯤ ꯀꯩꯁꯨ ꯀꯥꯏꯗꯦꯅ ꯑꯩ ꯊꯃꯣꯏꯁꯤꯗ ꯑꯩ ꯈꯟꯈ꯭ꯔꯦꯕ, ꯈꯪꯕ꯭ꯔꯥ? ꯑꯗꯣ ꯑꯩꯒꯤ ꯅꯨꯡꯁꯤꯕꯗꯤ ꯅꯪ ꯈꯛꯇꯅꯤ ꯍꯥꯏꯕꯅꯦ, ꯗꯥꯏꯂꯣꯛ ꯈꯛꯇꯅꯦꯕ ꯍꯥꯏꯔꯝꯃꯤꯁꯦ ꯍꯥꯟꯅ꯫ ꯑꯗꯣ ꯈꯨꯗꯣꯝꯕꯤꯅꯒ ꯊꯤꯟꯗꯦ, ꯑꯗꯣ ꯑꯦꯛꯇꯤꯡ ꯑꯣꯟꯁꯤꯜꯂꯒ ꯍꯥꯏꯗꯦꯕ꯫ ꯑꯗꯣ ꯑꯩꯅ ꯁꯨꯃꯥꯏꯅ ꯂꯩꯔꯒ ꯃꯥꯅ ꯁꯣꯝꯗ ꯂꯩꯔꯤꯅꯦꯗꯅ꯫ ꯑꯗꯣ ꯑꯩꯅ ꯁꯨꯃꯥꯏꯅ ꯑꯣꯟꯊꯣꯛꯑꯒ, ꯁꯣꯝꯗ ꯑꯣꯟꯊꯣꯛꯑꯒ ꯍꯥꯏꯌꯦꯕ, ꯚꯥꯕꯣꯛꯂꯣꯝꯗ ꯁꯣꯝꯗ ꯑꯣꯜꯂꯦꯗꯅ, ꯅꯨꯡꯁꯤꯕ ꯍꯥꯏꯕꯁꯤꯅ ꯁꯣꯝꯗ ꯍꯥꯏꯌꯦꯕ꯫ ꯑꯣꯀꯦ꯫ ꯄꯤꯁꯦ ꯆꯗꯨꯝ ꯆꯗꯨꯝ ꯇꯥꯔꯒ, ꯉꯁꯥꯏ ꯈꯨꯄꯥꯛ ꯊꯥꯔꯒꯀꯣ꯫ ꯑꯗꯨꯒ ꯑꯩꯒꯤ ꯅꯨꯡꯁꯤꯕꯗꯤ ꯁꯨꯛꯌꯦꯡ ꯌꯦꯡꯗꯕꯤꯗ ꯅꯪ ꯈꯛꯇꯅꯦ ꯃꯉꯥꯜ ꯍꯥꯏꯌꯦꯕ꯫ ꯑꯩꯒꯤ ꯅꯨꯡꯁꯤꯕꯗꯤ ꯅꯪꯉꯣꯟꯗꯒꯤ ꯃꯌꯣꯟ ꯆꯣꯡꯕꯗꯣ ꯀꯪꯈ꯭ꯔꯕꯅꯦ꯫ ꯑꯗꯨ ꯃꯉꯣꯟꯗ ꯍꯟꯅ ꯁꯨꯛꯌꯦꯡ ꯌꯦꯡꯗꯦ꯫ ꯃꯤꯠꯅꯗꯤ ꯁꯨꯛꯌꯦꯡ ꯌꯦꯡꯗꯕꯤꯗ꯫ ꯌꯦꯡꯗꯕꯤꯗ꯫ ꯑꯗꯨ ꯃꯤꯠꯅ ꯌꯦꯡꯗꯦ ꯍꯥꯏꯕꯗꯤ ꯌꯥꯗꯦ꯫ ꯃꯤꯠꯆꯤꯅ꯫ ꯃꯤꯠꯆꯤꯅꯗꯤ ꯊꯝꯃꯤꯕ꯫ ꯃꯥꯅꯦ, ꯑꯗꯨꯗꯤ ꯁꯤꯒꯤ ꯃꯇꯥꯡꯁꯦ ꯌꯥꯝ ꯃꯇꯥꯡ ꯆꯥꯅ ꯑꯃꯈꯛ ꯀꯩꯅꯣꯝꯇ ꯍꯪꯖꯍꯧꯒꯦ꯫ ꯍꯣꯏ꯫ ꯑꯩꯈꯣꯏ ꯅꯨꯄꯤ ꯀꯦꯔꯦꯛꯇꯔꯁꯦ ꯑꯗꯨꯛꯀꯤ ꯃꯇꯤꯛ ꯀꯦꯔꯦꯛꯇꯔ ꯌꯥꯝꯅ ꯁꯥꯕꯤꯈ꯭ꯔꯦꯀꯣ꯫ ꯑꯗꯣ ꯑꯗꯨꯅ ꯅꯨꯄꯤ ꯑꯃꯒꯤ ꯄꯨꯟꯁꯤꯗ ꯑꯋꯥ ꯅꯨꯡꯉꯥꯏꯁꯦ ꯀꯃꯥꯏꯅ ꯇꯧꯏ ꯍꯥꯏꯕꯁꯤꯃ ꯑꯗꯨꯝ ꯑꯅꯝꯕꯅ ꯈꯪꯕꯤꯔꯝꯗꯣꯏꯅꯦꯕꯀꯣ꯫ ꯅꯨꯄꯤ ꯑꯃꯒꯤ ꯄꯨꯟꯁꯤꯒꯤ ꯑꯋꯥ ꯅꯨꯡꯉꯥꯏꯁꯦ ꯈ꯭ꯋꯥꯏꯗꯒꯤ ꯃꯇꯥꯡꯁꯦ ꯀꯔꯤ ꯀꯔꯤꯅꯦ ꯀꯥꯏꯅꯗꯤ ꯑꯣꯏꯕꯤꯌꯦꯅ ꯈꯟꯕꯤ? ꯅꯨꯄꯤꯒꯤ ꯑꯋꯥ ꯅꯨꯡꯉꯥꯏ ꯍꯥꯏꯁꯤꯗꯤ ꯑꯩ ꯑꯗꯨꯝ ꯌꯥꯝ ꯂꯩꯈ꯭ꯔꯦ꯫ ꯌꯥꯝꯅ ꯂꯩꯈ꯭ꯔꯦ, ꯄꯥꯔ ꯑꯃ ꯂꯩꯈ꯭ꯔꯦ꯫ ꯑꯗꯩ ꯃꯥꯏ ꯃꯥꯒꯤ ꯑꯣꯄꯤꯅꯤꯌꯟꯅꯤꯀꯣ꯫ ꯍꯥꯏꯗꯤ ꯑꯩꯅ ꯀꯦꯖꯔꯒ, ꯁꯤꯖꯔꯒ, ꯁꯦꯠꯆꯔꯒ, ꯆꯥꯖꯔꯒ ꯑꯩ ꯅꯨꯄꯥꯅ ꯎꯕꯤꯔꯒ ꯁꯤꯒꯨꯝꯕ ꯄꯦꯟꯊꯣꯛꯆꯕ ꯑꯃ꯫ ꯆꯨꯝꯃꯤ꯫ ꯑꯗꯒꯤ ꯁꯨꯡꯂꯩ ꯂꯩꯇꯕ, ꯑꯗꯒꯤ ꯆꯥꯛ ꯆꯥꯅꯤ ꯈꯪꯗꯕ, ꯑꯗꯒꯤ ꯆꯦꯡ ꯆꯥꯛ ꯂꯩꯇꯕ, ꯌꯥꯝ ꯂꯥꯏꯔꯕ ꯏꯃꯨꯡ, ꯍꯥꯏꯗꯤ ꯆꯝꯐꯨꯠ ꯃꯆꯦꯠ ꯑꯃꯃꯝꯇꯪ ꯏꯟꯅꯔꯒ ꯁꯤꯅ ꯄꯦꯟꯊꯣꯛꯆꯔꯦ ꯍꯥꯏꯕ ꯏꯃꯨꯡ ꯃꯤꯁꯨ ꯀꯣꯡꯒꯥꯏ ꯑꯃ꯫ ꯃꯥꯅꯤ꯫ ꯅꯨꯡꯁꯤꯅꯅ ꯂꯩꯕ꯫ ꯑꯗꯨꯃꯥꯏꯅ ꯃꯌꯥꯝ ꯂꯩꯈ꯭ꯔꯦ꯫ ꯑꯗꯨꯗ ꯑꯩꯅ ꯍꯥꯏꯖꯅꯤꯡꯕꯗꯤ, ꯅꯨꯄꯤꯒꯤ ꯀꯦꯔꯦꯛꯇꯔꯁꯤꯗꯤ ꯃꯁꯥ ꯃꯁꯥꯒꯤ ꯑꯃꯃꯝ ꯃꯥꯏ ꯂꯣꯏ ꯂꯩ꯫ ꯑꯗꯨ ꯅꯨꯄꯤꯗꯒꯤ ꯂꯥꯟ ꯍꯧꯋꯤ ꯍꯥꯏꯀꯣ꯫ ꯑꯗꯩ ꯅꯨꯄꯤꯗꯒꯤ ꯏꯃꯨꯡ ꯊꯨꯒꯥꯏ ꯍꯥꯏ, ꯅꯨꯄꯤꯗꯒꯤ ꯏꯃꯨꯡ ꯅꯨꯡꯁꯤꯅꯍꯜꯂꯦ ꯍꯥꯏ꯫ ꯑꯗꯨꯒ ꯏꯃꯨꯡ ꯃꯅꯨꯡꯁꯦ ꯅꯨꯄꯤꯗ ꯂꯣꯏ ꯂꯩꯔꯦ ꯍꯥꯏꯔꯤꯕ꯫ ꯑꯗꯣ ꯃꯥꯏ ꯃꯥꯏ ꯅꯨꯄꯥꯗꯁꯨ, ꯃꯥꯏ ꯃꯥꯏ ꯅꯨꯄꯤꯗꯁꯨ, ꯑꯗꯩ ꯀꯣꯑꯣꯄꯔꯦꯠ, ꯍꯥꯏꯗꯤ ꯀꯩꯅꯣ, ꯀꯩ ꯍꯥꯏꯅꯤ, ꯃꯔꯛꯁꯤꯗ ꯌꯣꯠꯆꯥꯕꯤ ꯑꯅꯤꯁꯦ ꯅꯞꯁꯟꯅꯧ ꯌꯥꯗꯕ ꯑꯃ ꯂꯩꯗꯥꯏꯅꯦ? ꯎꯜꯇꯥ ꯆꯠꯂꯒꯗꯤ꯫ ꯑꯗꯨꯒꯤ ꯐꯤꯕꯝꯗ ꯂꯩꯔꯒꯗꯤ ꯐꯦꯃꯤꯂꯤꯁꯦ ꯂꯣꯏꯅꯃꯛ ꯀꯩꯅꯣꯝꯃ ꯂꯣꯏ ꯂꯩꯅꯤꯗꯅ꯫ ꯌꯣꯠꯆꯥꯕꯤ ꯑꯅꯤ ꯅꯞꯁꯟꯅꯕ ꯌꯥꯕ, ꯆꯞ ꯆꯥꯅ ꯅꯞꯁꯟꯅꯕ ꯌꯥꯕ ꯇꯥꯟꯖꯥ ꯂꯩꯕ, ꯃꯥꯏꯀꯩ ꯂꯩꯗꯅ꯫ ꯑꯗꯨꯃꯥꯏꯅ ꯆꯞ ꯆꯥꯅ ꯂꯩꯔꯒꯗꯤ ꯅꯨꯄꯥ ꯅꯨꯄꯤ ꯔꯥꯏꯠ ꯃꯥꯟꯅꯩ, ꯑꯗꯨ ꯆꯞ ꯃꯥꯟꯅꯩ ꯍꯥꯏꯕꯁꯤ ꯁꯨꯃꯥꯏꯅ ꯍꯥꯏꯅꯤꯡꯉꯦꯕ꯫ ꯑꯗꯨꯒ ꯍꯧꯖꯤꯛꯀꯤ ꯅꯨꯄꯤꯒꯤ ꯀꯦꯔꯦꯛꯇꯔꯗ ꯑꯩꯅ ꯍꯧꯖꯤꯛ ꯍꯥꯏꯅꯤꯡꯉꯤꯁꯤꯅ, ꯑꯅꯝꯕꯅꯗꯤ ꯅꯨꯄꯤꯁꯤꯡꯁꯦ ꯌꯥꯝ ꯍꯩ ꯍꯥꯏꯕ ꯑꯃꯔꯣꯝꯗ꯫ ꯍꯥꯏꯗꯤ ꯍꯧꯖꯤꯛ ꯁꯨꯃꯥꯏꯅ ꯇꯧꯔꯒ ꯉꯥꯡꯉꯝꯕꯁꯦ, ꯑꯗꯒꯤ ꯍꯧꯖꯤꯛ ꯊꯣꯛꯈ꯭ꯔꯒꯅꯦ, "ꯑꯩꯁꯦ ꯉꯁꯥꯏ ꯉꯥꯡꯉꯤ ꯋꯥꯗꯣ ꯇꯨꯡꯗ ꯇꯥꯍꯧꯈ꯭ꯔꯕꯅꯤ, ꯈꯪꯍꯧꯗ꯭ꯔꯕꯅꯤ ꯉꯁꯥꯏ ꯉꯥꯡꯉꯤꯗꯣ", ꯇꯨꯡꯒꯤꯗ ꯇꯨꯡꯒꯤ ꯊꯕꯛ ꯑꯃ ꯍꯥꯏꯕ ꯑꯃ ꯂꯩꯌꯦꯕ ꯃꯤꯁꯦ, ꯀꯥꯎꯕ ꯑꯃ꯫ ꯑꯗ ꯌꯥꯝ ꯂꯩꯈ꯭ꯔꯦ꯫ ꯅꯨꯄꯤꯁꯤ ꯀꯦꯔꯦꯛꯇꯔ ꯑꯩꯈꯣꯏ ꯑꯣꯖꯥꯅ ꯇꯥꯛꯄꯤꯔꯝꯕꯗ ꯇꯔꯦꯠ, ꯅꯤꯄꯥꯜ, ꯃꯥꯄꯜꯃꯨꯛꯇꯤ ꯇꯥꯛꯄꯤꯔꯝꯃꯤ꯫ ꯅꯨꯄꯤ ꯆꯔꯣꯏ, ꯅꯨꯄꯤ ꯀ꯭ꯋꯥꯛ, ꯅꯨꯄꯤ ꯁꯦꯟꯗ꯭ꯔꯥꯡ ꯀꯥꯏ ꯌꯥꯝ ꯂꯩꯈ꯭ꯔꯦ ꯍꯥꯏꯕꯀꯣ꯫ ꯑꯗꯩ ꯑꯩꯈꯣꯏ ꯑꯣꯖꯥꯅ ꯑꯗꯨꯃꯥꯏꯅ, ꯍꯥꯏꯗꯤ ꯋꯥ ꯉꯥꯡꯕꯗꯁꯨ ꯉꯥꯏꯔꯦ, ꯕꯦꯔꯦꯡ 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 ꯈꯛꯄ, ꯃꯆꯤꯟ ꯌꯥꯝ ꯀꯟꯕ ꯅꯨꯄꯤ ꯂꯩꯗꯅ, ꯍꯥꯏꯗꯤ ꯃꯁꯥꯒꯤ ꯀꯟꯕꯗꯤ ꯅꯠꯇꯕ, ꯑꯗꯨ ꯉꯁꯥꯏ ꯄꯤꯊꯣꯛꯆꯔꯛꯄꯗꯣ꯫ ꯄꯤꯊꯣꯛꯆꯔꯛꯄ꯫ ꯍꯥꯏꯗꯤ ꯑꯩꯈꯣꯏ ꯋꯥ ꯉꯥꯡꯕꯗ ꯇꯞꯅ ꯏꯪꯅ ꯆꯤꯛꯅ ꯁꯨꯃꯥꯏꯅ ꯉꯥꯡꯕ, ꯇꯞꯅ ꯆꯤꯡꯉ ꯆꯤꯡꯉ ꯉꯥꯡꯕ ꯅꯨꯄꯤꯁꯨ ꯂꯩꯕꯅꯦ꯫ ꯂꯩ, ꯂꯩ, ꯂꯩ꯫ ꯂꯩꯇ꯭ꯔꯥ? ꯑꯗꯨꯗꯨꯅꯅꯦ ꯌꯥꯝ ꯐꯠꯇꯕ ꯃꯤꯁꯨ ꯂꯩꯕꯅꯦꯕ ꯅꯨꯄꯤꯗ꯫ ꯃꯥꯅꯦ, ꯃꯥꯅꯦ꯫ ꯍꯥꯏꯗꯤ ꯇꯞꯅ ꯏꯪꯅ ꯆꯤꯛꯅ ꯂꯤꯔꯤ ꯈꯣꯏꯔꯤꯅ ꯉꯥꯡꯉꯒ ꯃꯤ ꯆꯤꯡꯈꯣꯜ ꯅꯥꯈꯣꯜꯂꯤ ꯀꯥꯏ ꯍꯥꯏꯁꯦ, ꯑꯁꯤꯗꯁꯨꯅꯦ ꯇꯞꯅ ꯏꯪꯅ ꯆꯤꯛꯅ ꯍꯥꯏꯔꯒꯅꯦ ꯃꯤꯁꯦ ꯇꯞꯅ ꯇꯞꯅ ꯁꯨꯝ ꯂꯥꯛꯁꯟꯕ꯫ ꯃꯤ ꯀꯣꯆꯤ ꯀꯣꯠ ꯀꯣꯠꯂꯒ꯫ ꯀꯣꯠꯂ ꯀꯣꯠꯂ ꯁꯨꯝ ꯂꯥꯛꯁꯟꯕꯁꯨ ꯂꯩꯕꯅꯦꯕ꯫ ꯌꯥꯝ ꯅꯨꯡꯉꯥꯏ꯫ ꯀꯦꯔꯦꯛꯇꯔꯁꯦ ꯌꯥꯝ ꯁꯨꯝ ꯊꯦꯡꯅꯔꯛꯑꯦꯕꯀꯣ ꯃꯤꯁꯦ꯫ ꯑꯗꯒꯤ ꯃꯆꯤꯟꯁꯤꯗꯗꯤ ꯄꯉꯥꯡꯗ ꯉꯥꯡꯕ, ꯃꯕꯨꯛꯅꯨꯡꯗꯗꯤ ꯀꯩꯝ ꯂꯩꯖꯗꯕ꯫ ꯃꯆꯤꯟꯗꯗꯤ ꯄꯉꯥꯡꯗ ꯉꯥꯡꯕ, ꯃꯆꯤꯟꯁꯦ ꯍꯦꯛꯇ ꯈꯞꯄ, ꯆꯔꯣꯏꯒꯤ ꯇꯥꯏꯞꯇ, ꯇꯦꯇꯨꯒꯤ ꯇꯥꯏꯞꯇ, ꯆꯞ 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 ꯈꯞꯄꯗꯣ ꯈꯪꯕ꯭ꯔꯥ? ꯑꯗꯨꯃꯥꯏꯅ ꯇꯧꯔꯒ ꯈꯞꯄꯨꯔꯒ ꯃꯊꯃꯣꯏꯗꯗꯤ ꯀꯩꯝꯇ ꯂꯩꯇꯕ꯫ ꯌꯥ ꯉꯥꯡꯕ꯫ ꯑꯧ, ꯑꯗꯣ ꯉꯥꯏꯍꯥꯛ ꯂꯩꯔꯒ ꯌꯥ ꯌꯥ ꯅꯣꯛꯃꯤꯟꯅ ꯑꯗꯨꯝ ꯂꯩꯔꯝꯕ, ꯑꯗꯨꯒꯨꯝꯕ ꯄꯣꯠ ꯌꯥꯝ ꯂꯩ ꯍꯥꯏꯕ꯫ ꯀꯦꯔꯦꯛꯇꯔꯁꯦ꯫ ꯍꯣꯏ, ꯀꯦꯔꯦꯛꯇꯔꯁꯦ꯫ ꯑꯗꯨꯗ ꯈ꯭ꯋꯥꯏꯗꯒꯤ ꯑꯩꯈꯣꯏꯒꯤ ꯅꯨꯄꯤꯅ ꯊꯃꯣꯏ ꯁꯣꯛꯄ ꯑꯋꯥꯕꯁꯦ, ꯑꯁꯤꯗꯤ ꯀꯔꯤꯅꯦꯅ ꯈꯟꯕꯤ, ꯀꯔꯝꯕ ꯃꯇꯥꯡꯅꯦꯅ ꯈꯟꯕꯤ? ꯅꯨꯄꯤ, ꯑꯗꯨꯗꯤ ꯃꯌꯨꯝ ꯄꯥꯜꯂꯕꯒꯤꯔ ꯄꯥꯟꯗ꯭ꯔꯤꯉꯩ? ꯅꯨꯄꯤ ꯍꯥꯏꯕꯁꯦ, ꯃꯌꯨꯝ ꯄꯥꯟꯕ ꯑꯣꯔ ꯄꯥꯟꯗꯕ, ꯅꯨꯄꯤ ꯍꯥꯏꯕꯒꯤ ꯈ꯭ꯋꯥꯏꯗꯒꯤ ꯅꯨꯡꯉꯥꯏꯇꯕ ꯃꯇꯥꯡ ꯍꯥꯏꯖ ꯇꯥꯔꯦ, ꯑꯋꯥ ꯅꯨꯡꯉꯥꯏꯁꯦ꯫ ꯁꯝꯂꯞꯄ ꯑꯃ ꯑꯅꯤ ꯁꯨꯝ, ꯌꯥꯝ ꯅꯠꯇ꯭ꯔꯒꯁꯨ ꯈꯤꯇꯪ꯫ ꯍꯣꯏ, ꯑꯩꯅ ꯈꯟꯖꯕꯗꯗꯤꯀꯣ, ꯐꯦꯃꯤꯂꯤ, ꯑꯩꯈꯣꯏꯒꯤ ꯏꯃꯥ, ꯀꯅꯥꯝ, ꯌꯥꯝ ꯅꯨꯡꯉꯥꯏꯕ ꯏꯃꯨꯡ ꯑꯣꯏꯔꯁꯨ, ꯅꯤꯡꯊꯧꯗꯁꯨ ꯃꯩꯇꯥꯟ ꯋꯥꯠꯂꯤ ꯍꯥꯏꯅꯕ ꯂꯩꯕꯅꯤꯅ꯫ ꯃꯥꯅꯦ, ꯃꯥꯅꯦ꯫ ꯑꯗꯨꯒ ꯅꯨꯄꯤ ꯑꯃꯒꯤ ꯃꯥ ꯌꯥꯝ ꯅꯨꯡꯉꯥꯏꯅ ꯊꯝꯕꯤꯔꯁꯨ, ꯃꯥꯒꯤ ꯑꯋꯥꯠꯄ ꯑꯃꯗꯤ ꯑꯗꯨꯝ ꯂꯩꯔꯝꯒꯅꯤ꯫ ꯆꯨꯝꯃꯦ꯫ ꯑꯗꯣ ꯑꯋꯥꯠꯄꯁꯦ ꯀꯅꯥꯅ ꯃꯦꯟꯁꯤꯟꯕꯤꯒꯗꯒꯦ ꯍꯥꯏꯕꯗꯣ, ꯌꯨꯝꯗꯨꯒꯤ ꯌꯨꯝꯕꯨꯔꯦꯝꯕꯤ ꯑꯣꯏꯔꯤꯕ ꯃꯃꯥꯗꯨꯅ ꯃꯆꯥꯒꯤ ꯀꯔꯤ ꯋꯥꯠꯀꯗꯒꯦ, ꯀꯔꯤ ꯍꯪꯒꯗꯒꯦ ꯍꯥꯏꯕꯗꯣ ꯍꯪꯕꯤꯔꯒꯗꯤ, ꯑꯗꯨꯅꯁꯨ ꯑꯃꯨꯛ ꯍꯦꯟꯅ ꯀꯩꯅꯣ, ꯃꯣꯏꯅ ꯀꯩ ꯍꯥꯏꯅꯤ, ꯃꯥꯅꯦ꯫ ꯃꯊꯦꯜ ꯑꯃ ꯑꯣꯏꯅ ꯃꯉꯣꯟꯗꯁꯨ ꯅꯨꯡꯉꯥꯏꯕꯒꯤ ꯁꯔꯨꯛꯇꯣ ꯑꯃꯨꯛ ꯍꯥꯞꯄꯤꯒꯅꯤꯅ ꯈꯜꯂꯦꯕ꯫ ꯑꯩꯈꯣꯏꯒꯤ ꯍꯧꯖꯤꯛꯀꯥꯟ, ꯍꯥꯏꯗꯤ ꯏꯟꯈꯠꯂꯛꯂꯤꯕ ꯅꯨꯄꯤꯁꯤꯡꯁꯤꯗꯀꯣ, ꯍꯦꯛ ꯃꯥꯒꯤ ꯃꯥꯒꯤ ꯈꯪꯅꯖꯕ ꯂꯩꯕꯅ, ꯑꯩꯈꯣꯏꯒꯤ ꯍꯦꯛ ꯃꯉꯣꯟꯗ ꯁꯥꯟꯅꯕꯤꯔꯝꯕ ꯈꯣꯠꯄ ꯃꯌꯥꯝ ꯑꯃꯁꯨ ꯊꯣꯛꯅꯔꯤꯗꯅ꯫ ꯍꯣꯏ, ꯍꯣꯏ꯫ ꯃꯁꯤꯗ ꯑꯩꯈꯣꯏꯒꯤ ꯊꯃꯣꯏꯁꯦ ꯄꯨꯕ ꯉꯝꯗꯗꯅ ꯍꯦꯛ ꯍꯦꯛ ꯑꯩꯈꯣꯏꯒꯤ ꯐꯠꯇꯕ ꯂꯝꯕꯤ ꯆꯠꯈꯤꯗꯕ ꯌꯥꯎꯗꯕ ꯅꯠꯇꯦ, ꯁꯨꯁꯥꯏꯠ ꯀꯦꯁ ꯇꯧꯈꯤꯗꯕ ꯌꯥꯎꯗꯕ ꯅꯠꯇꯦ꯫ ꯃꯁꯤꯗ ꯃꯈꯣꯏ ꯏꯟꯈꯠꯂꯛꯂꯤꯕ ꯑꯩꯈꯣꯏ ꯅꯨꯄꯤ ꯃꯆꯥꯁꯤꯡꯁꯤꯗ ꯑꯩꯈꯣꯏꯒꯤ ꯍꯦꯔꯥꯃꯣꯇꯤꯅ ꯁꯨꯃꯥꯡ ꯂꯤꯂꯥꯒꯤ ꯂꯝꯗ ꯅꯨꯄꯤꯒꯤ ꯀꯦꯔꯦꯛꯇꯔꯁꯦ ꯑꯗꯨꯛꯀꯤ ꯃꯇꯤꯛ ꯌꯥꯝꯅ ꯁꯥꯕꯤꯈ꯭ꯔꯦ, ꯅꯣꯂꯦꯖꯁꯨ ꯃꯌꯥꯝ ꯂꯩꯕꯤꯔꯦ꯫ ꯃꯁꯤ ꯈꯖꯤꯛꯇꯪ ꯃꯦꯁꯦꯖ, ꯑꯦꯗꯚꯥꯏꯁ ꯈꯖꯤꯛꯇꯪ ꯄꯤꯕꯤꯔꯣ꯫ ꯑꯩꯁꯦ ꯐꯠꯇꯕꯔꯣꯝꯗꯗꯤ ꯇꯥꯗꯣꯏꯕ, ꯐꯠꯇꯅꯗꯤ ꯈꯟꯕꯤꯒꯅꯨ꯫ ꯑꯩ ꯃꯦꯁꯦꯖ ꯑꯃꯗꯤ ꯄꯤꯖꯒꯦ꯫ ꯑꯗꯨꯒ ꯍꯧꯖꯤꯛꯀꯥꯟꯗꯤ ꯅꯨꯄꯥꯁꯤꯡꯁꯤꯁꯨ, ꯅꯨꯄꯥ ꯍꯥꯏꯕꯁꯦ ꯇꯔꯥꯒꯤ ꯃꯄꯨꯅꯤ ꯍꯥꯏꯅꯩ ꯀꯣ, ꯑꯗꯨ ꯅꯨꯄꯤꯁꯤꯗꯤ ꯖꯁ ꯁꯇꯤ ꯙꯔꯃ ꯆꯠꯀꯗꯕꯅꯦꯅ꯫ ꯑꯗꯨꯒ ꯑꯩꯅ ꯍꯥꯏꯖꯅꯤꯡꯕꯁꯦ ꯑꯀꯥꯝꯄꯦꯠ ꯑꯣꯏꯅꯁꯨ ꯇꯥꯕꯗꯤ ꯅꯠꯇꯕ, ꯍꯥꯏꯗꯤ, ꯍꯣꯏ, ꯅꯨꯄꯤ ꯍꯥꯏꯕꯁꯦ ꯄ꯭ꯔꯣꯁꯇꯤꯇ꯭ꯌꯨꯠ ꯑꯣꯏ ꯍꯥꯏ, ꯑꯗꯨꯁꯨ ꯑꯣꯏꯔꯤꯗꯨꯁꯨ only for my husband, ꯃꯥ ꯈꯛꯇꯪꯗ꯫ ꯑꯗꯨꯃꯥꯏꯅ ꯂꯩꯕꯅꯤꯅ, ꯑꯇꯣꯞ ꯑꯇꯣꯞꯄ ꯑꯍꯦꯟꯕ ꯄꯥꯝꯃꯨꯕ ꯅꯠꯇꯕꯤꯗ, ꯍꯧꯖꯤꯛꯀꯤ ꯃꯥꯒꯤ ꯃꯄꯨꯔꯣꯏꯕꯗꯨꯗ ꯂꯥꯏꯅꯤꯡ ꯂꯥꯏꯁꯨ ꯑꯣꯏꯖꯗꯅ ꯑꯗꯨꯗꯕꯨ ꯁꯇꯤ ꯉꯥꯛꯑꯦ ꯍꯥꯏꯅꯦꯕ꯫ ꯆꯨꯝꯃꯦ꯫ ꯁꯇꯤ ꯉꯥꯛꯑꯦ ꯍꯥꯏꯅꯔꯤꯕꯅꯦꯕ꯫ ꯑꯗꯨ ꯑꯣꯏꯇꯥꯔꯗꯤ ꯅꯨꯄꯥꯁꯤꯁꯨ ꯅꯨꯄꯥ ꯇꯔꯥꯒꯤ ꯃꯄꯨꯅꯤ ꯍꯥꯏꯗꯅ ꯃꯣꯏꯗꯤ ꯊꯛꯄ ꯆꯥꯕ, ꯂꯥꯡꯕ, ꯉꯥꯎꯊꯣꯛꯄ, ꯉꯥꯏꯍꯥꯛ ꯂꯩꯔꯒ ꯅꯨꯄꯤ ꯑꯃꯒ ꯑꯃꯨꯛ, ꯉꯥꯏꯍꯥꯛ ꯂꯩꯔꯒ ꯅꯨꯄꯤ ꯑꯃꯒ ꯑꯃꯨꯛ, ꯌꯨ ꯉꯥꯎ ꯅꯤꯁꯥꯗ ꯈꯥꯏꯅꯤꯡꯉꯛꯑꯕꯅꯦꯅ ꯑꯗꯨꯃꯥꯏꯅ ꯂꯩꯕꯗꯣ꯫ ꯑꯣꯀꯦ, ꯑꯗꯨꯗꯤ ꯅꯨꯄꯥꯒꯤ ꯂꯝꯆꯠꯇꯤ ꯑꯩꯅ ꯍꯥꯏꯕ ꯉꯝꯗꯦ, ꯊꯤꯡꯕ ꯉꯝꯗꯦ꯫ ꯑꯗꯨ ꯅꯨꯄꯤꯒꯤ ꯂꯝꯆꯠꯁꯤꯁꯨ ꯑꯩꯅ ꯍꯥꯏꯔꯨꯕ ꯉꯝꯗꯦ, ꯊꯤꯡꯕ ꯉꯝꯗꯦ꯫ ꯑꯗꯨ ꯃꯤ ꯃꯤ ꯀꯦꯔꯦꯛꯇꯔꯅꯤ, ꯑꯩ ꯏꯁꯥꯅ ꯈꯟꯖꯒꯗꯕꯅꯤ ꯁꯤꯒꯤꯗꯤ꯫ ꯑꯗꯨꯕꯨ ꯑꯩꯅ ꯍꯥꯏꯖꯅꯤꯡꯉꯤꯗꯤ, ꯅꯨꯄꯤꯗꯣ ꯌꯥꯝꯅ ꯋꯥꯔꯦ, ꯃꯥꯏ ꯅꯨꯄꯥꯗꯨꯅ ꯇꯥꯊꯤ ꯇꯧꯑꯣꯏꯗꯅ ꯇꯧꯕꯤꯔꯦ ꯍꯥꯏꯗꯅ ꯃꯥꯁꯦ ꯌꯥꯝꯅ ꯇꯨꯁꯣꯟ ꯃꯥꯟꯁꯣꯟꯅ ꯂꯩꯒꯗꯕ ꯅꯨꯄꯤꯗꯨꯗꯤ ꯑꯣꯏꯍꯟꯖꯅꯤꯡꯗꯦ꯫ ꯑꯣꯏꯁꯨ ꯑꯣꯏꯔꯣꯏ꯫ ꯃꯤꯑꯣꯏꯕ ꯑꯣꯏꯅ ꯄꯣꯛꯄ ꯃꯇꯝꯗ, ꯀꯩ ꯍꯥꯏꯅꯤ, ꯄꯣꯛꯉꯝꯗꯅ ꯄꯣꯛꯄ ꯃꯇꯝ, ꯕ꯭ꯔꯍ்ꯃꯥꯃꯛꯅ ꯀꯜꯂꯛꯄ ꯃꯤꯑꯣꯏ ꯃꯄꯣꯛꯅꯦ ꯍꯥꯏꯅꯔꯤꯕꯅꯤ꯫ ꯑꯗꯣ ꯑꯩꯈꯣꯏ ꯁꯤꯗ ꯑꯩꯈꯣꯏ ꯃꯅꯤꯄꯨꯔꯗ ꯄꯣꯛꯆꯔꯦ, ꯃꯅꯤꯄꯨꯔꯁꯤꯗ ꯄꯣꯛꯆꯕꯅꯤꯅ ꯁꯤꯟꯊꯥ ꯑꯃ ꯄꯥꯡꯖꯔꯨꯔꯣꯅ, ꯑꯥꯔꯇꯤꯁ ꯑꯣꯏꯔꯨꯔꯣꯅ ꯊꯥꯗꯣꯔꯛꯑꯕꯅꯦ꯫ ꯑꯩ ꯁꯨꯃꯥꯏꯅ ꯇꯧꯔ ꯃꯌꯥꯝꯗ ꯁꯦꯕꯥ ꯇꯧꯖꯒꯦꯅ ꯊꯣꯛꯆꯔꯤ꯫ ꯑꯗꯣ ꯅꯨꯄꯤ ꯑꯃ ꯑꯣꯏꯅ ꯄꯣꯛꯑꯦ ꯍꯥꯏꯔꯒꯁꯨ ꯁꯨꯃꯥꯡ ꯂꯤꯂꯥꯗ ꯅꯨꯄꯤ ꯑꯃ ꯑꯣꯏꯅ ꯄꯣꯛꯆꯔꯤꯅꯤ, ꯅꯨꯄꯤ ꯑꯃ ꯑꯣꯏꯅ ꯁꯨꯃꯥꯏꯅ ꯇꯧꯔ ꯍꯤꯡꯖꯔꯤꯅꯤ꯫ ꯑꯗꯨꯒ ꯑꯩꯉꯣꯟꯗ ꯐꯠꯇꯕ ꯃꯤ ꯃꯌꯥꯝ ꯑꯃ ꯈꯜꯂꯛꯄ ꯃꯌꯥꯝ ꯌꯥꯎꯏ꯫ ꯑꯩ ꯁꯤꯔꯒꯦ ꯈꯟꯈꯤꯕ, ꯑꯗꯨ ꯇꯧꯒꯦ ꯈꯟꯈꯤꯕ, ꯑꯄꯤꯛꯄ ꯋꯥꯈꯜ ꯑꯣꯏꯔꯝꯃꯤ꯫ ꯍꯥꯏꯗꯤ ꯋꯥꯈꯜ ꯐꯥꯗꯕ ꯉꯝꯗꯕ, ꯑꯗꯒꯤ ꯋꯥꯈꯜ ꯐꯥꯗꯕ ꯉꯝꯗꯕ, ꯑꯗꯨꯝ ꯁꯨꯝ ꯑꯍꯜ ꯂꯃꯟꯅ ꯍꯥꯏꯅꯕ ꯋꯥꯅꯤ, ꯋꯥꯈꯜ ꯐꯥꯊꯕ ꯉꯝꯗꯕ ꯀꯥꯏꯁꯦ꯫ ꯑꯩꯗꯤ ꯋꯥꯈꯜ ꯐꯥꯊꯕ ꯉꯝꯗꯕ ꯍꯥꯏꯅꯤꯡꯗꯦꯕ꯫ ꯉꯥꯏꯍꯥꯛꯀꯤ ꯃꯥ ꯇꯦꯟꯁꯟꯗꯨꯅꯅꯦꯕ, ꯃꯥꯅ ꯇꯧꯒꯦ ꯈꯟꯈ꯭ꯔꯒꯗꯤ ꯑꯗꯨꯝ ꯇꯧꯈꯤꯗꯣꯏꯅꯦꯕ꯫ ꯑꯗꯨꯗꯤ ꯄꯪꯈ꯭ꯔꯦꯗ, ꯄꯪꯈ꯭ꯔꯦꯗ, ꯄꯪꯈ꯭ꯔꯦꯗꯅ ꯇꯥꯛꯁꯤ ꯁꯣꯜꯂ ꯈꯪꯍꯧꯗꯣꯏꯅꯤ꯫ ꯑꯗꯨ ꯅꯠꯇꯕꯤꯗ ꯃꯁꯥꯅ will ꯑꯃꯗꯤ ꯂꯩꯒꯗꯧꯅꯦ꯫ ꯃꯥꯅ ꯍꯥꯏꯔꯛꯑꯒꯗꯤ ꯑꯗꯩ ꯁꯤꯡꯅꯔꯛꯀꯗꯧꯅꯦꯕ꯫ ꯑꯗꯨꯗꯤ ꯆꯦꯂꯦꯟꯖ ꯍꯥꯏꯕꯁꯦ ꯁꯤ ꯃꯇꯥꯡꯗ ꯄꯨꯊꯣꯛꯄꯤꯌꯨ ꯍꯥꯏꯕ꯫ ꯑꯩ ꯏꯃꯥꯟꯅꯕ ꯑꯃ ꯈꯠꯅꯔꯦꯅ ꯃꯥꯅ ꯄꯩꯁꯥ ꯄꯥꯏꯈ꯭ꯔꯦꯅ ꯑꯩꯁꯨ ꯄꯩꯁꯥ ꯄꯥꯏꯗ ꯌꯥꯗꯦꯅ ꯇꯥꯟꯅꯔꯛꯄꯗꯣ ꯇꯥꯟꯅꯧ, ꯀꯩꯁꯨ ꯀꯥꯏꯗꯦ꯫ ꯃꯥꯅ ꯐꯠꯇ꯭ꯔꯦꯅ ꯑꯩꯅ ꯐꯠꯇꯕ ꯂꯝꯕꯤꯗ ꯆꯠꯅꯕ ꯂꯝꯕꯤꯗꯨꯗꯤ ꯇꯣꯛꯁꯦ ꯍꯥꯏꯕ꯫ ꯑꯗꯨ ꯅꯠꯇꯕꯤꯗ ꯃꯥꯅ ꯁꯝꯅ ꯍꯥꯏꯕ ꯃꯇꯝꯗ, ꯑꯩꯁꯤ ꯅꯨꯄꯤꯅꯤ ꯍꯥꯏꯔꯁꯦꯕ꯫ ꯑꯩꯒꯤ ꯅꯨꯄꯥꯗꯨꯅ ꯑꯩꯁꯦ ꯌꯥꯝ ꯐꯖꯅ ꯑꯣꯠꯄꯤꯔꯦ, ꯐꯨꯕꯤꯔꯦ, ꯆꯩꯕꯤꯔꯦ, ꯅꯨꯄꯤ ꯑꯃꯗ ꯆꯠꯀꯗꯕ ꯅꯦꯆꯔ ꯆꯠꯄꯤꯗ꯭ꯔꯦ, ꯑꯣꯏꯗ꯭ꯔꯦ, ꯄꯨꯔꯥ ꯑꯩꯈꯣꯏꯒꯤ, ꯀꯩ ꯍꯥꯏꯅꯤ, ꯁꯥꯟꯅꯩ ꯌꯨꯅꯩꯕꯗ ꯇꯧꯒꯗꯕ ꯅꯦꯆꯔ ꯑꯗꯨꯃꯥꯏꯅ ꯇꯧꯕꯤꯔꯛꯑꯦꯅ ꯍꯥꯏꯔꯒꯗꯤ ꯑꯩꯁꯦ ꯑꯗꯨꯗꯤ ꯈꯨꯠ ꯀꯥꯞꯄꯤ ꯀꯥꯞꯄꯛꯑꯅꯤꯕ꯫ ꯍꯦꯔꯥ, ꯅꯪ ꯅꯇꯣꯝꯗ ꯅꯨꯄꯥꯔꯥꯅ? ꯅꯪ ꯅꯊꯟꯗꯒꯤ ꯁꯇꯤ ꯑꯣꯏꯗꯣꯏ ꯁꯔꯨꯛꯄꯨꯗꯤ, ꯅꯉꯣꯟꯗ ꯁꯇꯤ ꯑꯣꯏꯗꯣꯏ ꯁꯔꯨꯛꯄꯨꯗꯤ ꯑꯇꯣꯞꯄ ꯅꯨꯄꯥ ꯑꯃꯗ ꯁꯇꯤ ꯑꯣꯏꯔꯨꯒꯦ꯫ ꯍꯥꯏꯗꯤ ꯑꯩꯅ ꯔꯦꯁꯄꯦꯛ ꯄꯥꯝꯃꯤ, ꯅꯨꯄꯤꯗꯨꯅ ꯄꯥꯝꯖꯔꯤꯕꯗꯨ ꯃꯥꯒꯤ ꯃꯄꯨꯔꯣꯏꯕꯗꯨꯒꯤ ꯁꯦꯕꯥ ꯇꯧꯖꯔꯤꯗꯨꯒꯤ, ꯍꯥꯏꯗꯤ ꯃꯤꯅꯨꯡꯁꯤꯗꯨꯅꯦꯕ ꯄꯥꯝꯖꯔꯤꯁꯦ꯫ ꯃꯥꯅꯦ, ꯃꯥꯅꯦ꯫ ꯃꯤꯑꯣꯏ ꯅꯨꯄꯤ ꯑꯃꯅ ꯅꯨꯡꯉꯥꯏꯕ ꯄꯨꯟꯁꯤ ꯑꯃ ꯍꯤꯡꯒꯦ ꯍꯥꯏꯔꯒꯗꯤ ꯃꯄꯨꯔꯣꯏꯕꯗꯨꯅ ꯃꯤꯅꯨꯡꯁꯤ ꯌꯦꯡꯕꯤꯔꯛꯄꯗꯨꯅꯦ ꯍꯥꯏꯖꯔꯤꯕ꯫ ꯑꯩ ꯈꯛꯇꯒꯤ ꯅꯠꯇꯦꯀꯣ, ꯑꯩ ꯈꯛꯇꯒꯤ ꯌꯥꯝ ꯆꯨꯝꯃꯦ꯫ ꯋꯥꯈꯜ ꯑꯗꯩ ꯃꯔꯛ ꯊꯠꯆꯅ ꯃꯁꯤꯗꯩꯁꯤꯗ ꯑꯩꯈꯣꯏ ꯁꯣꯁꯥꯏꯇꯤ ꯍꯥꯏꯕ ꯑꯃꯁꯨ ꯂꯩꯔꯤꯀꯣ꯫ ꯁꯣꯁꯥꯏꯇꯤꯁꯦ, ꯁꯃꯥꯖꯁꯤꯗ ꯍꯦꯛ ꯍꯦꯛ ꯑꯩꯈꯣꯏꯁꯦ, ꯅꯨꯄꯤꯅ ꯍꯦꯛ ꯑꯩꯈꯣꯏꯒꯤ ꯃꯥꯒꯤ ꯃꯋꯥ ꯃꯄꯨꯔꯣꯏꯕ ꯂꯩꯕ ꯃꯇꯝꯗ ꯑꯗꯨꯒꯨꯝꯕ ꯃꯌꯥꯝ ꯑꯃ ꯑꯩꯈꯣꯏꯒꯤ ꯂꯥꯏꯕꯛ ꯊꯤꯕ ꯀꯌꯥ ꯑꯃꯁꯨ ꯂꯩꯇꯕ ꯅꯠꯇꯦ꯫ ꯃꯗꯨꯗ ꯃꯣꯏꯅ ꯍꯦꯛ ꯊꯥꯡꯉꯒꯅ ꯁꯣꯁꯥꯏꯇꯤꯗ ꯅꯨꯄꯤꯁꯦ ꯍꯦꯛ ꯀꯩꯅꯣꯝ ꯇꯧꯕ, ꯅꯨꯄꯥꯅ ꯇꯧꯔꯒꯅ ꯍꯦꯛ ꯀꯩꯅꯣ ꯈꯤꯇꯪ ꯑꯗꯨꯝ ꯂꯩꯅꯩꯌꯦꯕꯀꯣ꯫ ꯁꯤ ꯃꯇꯥꯡꯁꯤꯗ, ꯑꯁꯤ ꯃꯇꯥꯡꯁꯤꯗ ꯑꯩꯁꯨ ꯃꯇꯥꯡ ꯆꯥꯅ ꯑꯗꯨꯝ ꯐꯣꯡꯗꯣꯛꯆꯍꯧꯒꯦ꯫ ꯅꯨꯄꯤꯗꯇ ꯁꯨꯝ ꯌꯦꯡꯉꯤꯁꯦ ꯀꯔꯤꯅꯣ ꯍꯥꯏꯕꯁꯨ ꯑꯩꯈꯣꯏꯁꯨ ꯅꯩꯅꯐꯝ ꯈꯪꯗꯕ ꯑꯃꯗꯤ ꯑꯣꯏꯖꯩꯌꯦꯕ꯫ ꯑꯗꯣ ꯁꯤ ꯌꯥꯝ ꯅꯨꯡꯉꯥꯏꯅ ꯋꯥꯔꯤꯁꯦ ꯍꯥꯏꯕꯤꯔꯛꯄꯁꯦ ꯌꯥꯝ ꯊꯨꯅ ꯁꯤ ꯃꯇꯥꯡꯁꯤꯗ ꯔꯤꯀ꯭ꯋꯦꯁ ꯇꯧꯖꯒꯦ, ꯂꯤꯂꯥ ꯑꯅꯧꯕꯗ ꯁꯤꯒꯤ ꯑꯣꯏꯅ ꯃꯇꯥꯡꯗ ꯄꯨꯊꯣꯛꯄꯤꯔꯒ ꯑꯩꯈꯣꯏ ꯃꯌꯥꯝꯁꯦ ꯑꯝꯇꯪ ꯌꯦꯡꯕ ꯐꯪꯍꯟꯕꯤꯌꯨ ꯍꯥꯏꯕꯁꯤ ꯊꯝꯖꯒꯦ꯫ ꯑꯩꯁꯨ ꯌꯥꯝ ꯃꯈꯜ ꯃꯈꯜꯒꯤ ꯔꯣꯜꯗꯤ ꯐꯅ ꯀꯨꯝꯃꯦ, ꯑꯗꯨꯒ ꯑꯈꯠꯄꯁꯦ ꯌꯥꯝ ꯄꯥꯡꯅ ꯀꯨꯝꯃꯛꯇ꯭ꯔꯤꯕ꯫ ꯑꯗꯣ ꯑꯗꯨꯒ ꯀꯨꯝꯃꯛꯄ, ꯑꯈꯠꯄ ꯀꯨꯝꯃꯛꯄ ꯍꯥꯏꯔꯒꯅ ꯄ꯭ꯔꯣꯐꯦꯁꯔꯁꯤꯗ ꯈꯔ ꯑꯩꯈꯣꯏꯒꯤ DSPꯒꯤ ꯃꯆꯥꯅꯨꯄꯤ ꯁꯥꯔꯒ ꯈꯔ ꯐꯥꯏꯕꯣꯛꯀꯤ ꯃꯅꯥꯎꯅꯨꯄꯤꯅꯦꯅ ꯇꯧꯕꯗꯣ꯫ ꯑꯗꯨ ꯃꯇꯦꯛ ꯑꯃ ꯇꯧꯕꯤꯔꯝꯃꯣ꯫ ꯏꯁꯩ ꯁꯛꯑꯝꯃꯒ ꯁꯨꯝ ꯂꯩꯔꯝꯃꯦꯀꯣ꯫ ꯏꯁꯩ ꯁꯛꯑꯝꯃꯒ ꯍꯥꯏꯔꯛꯀꯦ꯫ ꯏꯁꯩ ꯁꯛꯑꯝꯕ ꯂꯣꯏꯔꯝꯕꯗꯒꯤ ꯂꯩꯊꯣꯔꯛꯄꯗ ꯊꯦꯡꯅꯕꯗ, "ꯍꯩꯃꯥ, ꯈꯪꯉꯦ ꯃꯤ꯫ ꯅꯍꯥꯟꯁꯨ ꯏꯁꯩ ꯁꯛꯏꯉꯩꯗ ꯑꯗꯨꯝ ꯂꯦꯞꯇꯨꯅ ꯂꯩꯔꯝꯃꯤ꯫ ꯍꯧꯖꯤꯛꯁꯨ ꯃꯤ ꯏꯁꯤꯡ ꯆꯥꯏꯔꯤꯉꯩꯗ ꯂꯦꯞꯇꯨꯅ ꯂꯩꯔꯝꯃꯤ꯫ ꯂꯦꯞꯇ ꯂꯦꯞꯄꯤꯗꯧꯕ ꯉꯝꯕ ꯃꯥꯜꯂꯦꯀꯣ꯫ ꯌꯥꯝ ꯅꯨꯡꯉꯥꯏ꯫ ꯑꯩ ꯑꯗꯨꯒꯤ ꯁꯤꯟ ꯑꯗꯨ ꯃꯇꯨꯡꯗ ꯑꯃꯨꯛ ꯎꯅ ꯂꯥꯛꯑꯀꯥꯟꯗ ꯃꯅꯥꯎꯄꯤꯅꯦ ꯀꯥꯏꯅ ꯇꯧꯅꯕꯗꯣ ꯌꯥꯝ ꯅꯨꯡꯉꯥꯏꯈꯤꯕ ꯑꯣꯏꯕ ꯑꯗꯨꯒꯤꯗꯣ꯫ ꯑꯗꯩ ꯑꯩꯅ ꯍꯦꯛ ꯅꯨꯡꯉꯥꯏꯖꯕꯁꯦ ꯑꯗꯨꯁꯨ ꯑꯗꯨ ꯑꯣꯏꯔꯦ꯫ ꯑꯗꯨ ꯅꯠꯇ꯭ꯔꯒ ꯑꯩꯈꯣꯏ ꯍꯨꯔꯥꯟꯕ ꯅꯨꯡꯁꯤꯕꯤꯗꯣ꯫ ꯍꯨꯔꯥꯟꯕꯤ ꯅꯨꯡꯁꯤꯕꯤ꯫ ꯍꯨꯔꯥꯟꯕꯤ ꯅꯨꯡꯁꯤꯕꯤꯗꯣ ꯑꯗꯨꯗ ꯊꯕꯛ ꯇꯧꯔꯦꯀꯣ꯫ ꯊꯕꯛ ꯇꯧꯕ ꯍꯜꯂꯛꯑꯒ ꯑꯩ ꯊꯕꯛꯁꯦ ꯑꯩ, ꯍꯥꯏꯗꯤ ꯑꯩꯅꯤ ꯈꯣꯠꯅꯤ ꯍꯥꯏꯅ ꯍꯨꯔꯥꯟꯕꯗꯣ ꯇꯥꯛꯄ ꯃꯇꯝꯗ ꯑꯩ ꯑꯗꯨꯒꯤ ꯁꯤꯟ ꯃꯇꯪꯒꯤ ꯗꯥꯏꯂꯣꯛꯇꯣ꯫ ꯂꯥꯁ ꯁꯤꯟꯗꯣ ꯑꯩ ꯈꯔ ꯀꯤꯔꯞ ꯀꯤꯔꯞ ꯆꯪꯉꯛꯄꯅꯦꯕꯀꯣ꯫ ꯀꯤꯔꯞ ꯀꯤꯔꯞ ꯆꯪꯉꯛꯄꯁꯤꯗ ꯅꯨꯄꯥꯗꯨꯗꯪ ꯂꯩꯔꯝꯕꯗꯨꯗꯗꯤ ꯅꯨꯄꯥꯗꯨꯁꯨ ꯃꯥꯗꯤ ꯈꯪꯈ꯭ꯔꯕꯅꯦ꯫ ꯈꯪ ꯈꯪꯅ ꯃꯥꯁꯨ ꯂꯤꯂꯥ ꯑꯃ ꯁꯥꯟꯅꯁꯜꯂꯤꯅꯦꯕ꯫ ꯑꯗꯨꯗꯤ ꯑꯩꯅꯁꯨ ꯃꯉꯣꯟꯗ ꯑꯃꯨꯛ ꯂꯤꯂꯥ ꯑꯃ ꯁꯥꯟꯅꯁꯜꯂꯦꯗꯅ꯫ ꯃꯥꯅꯗꯤ ꯍꯦꯟꯕ ꯌꯥꯔꯣꯏ, ꯑꯉꯝ ꯇꯥꯟꯅꯔꯤꯅꯦꯕ꯫ ꯃꯥꯅꯦ, ꯃꯥꯅꯦ꯫ ꯑꯗꯨꯗꯤ ꯅꯣꯏ ꯕꯕꯥ ꯂꯩꯕꯤꯔꯤꯕ ꯂꯩꯈꯤꯗ꯭ꯔꯦ ꯍꯥꯏꯔꯦ꯫ ꯑꯗꯨꯗꯤ ꯈꯪ ꯈꯪꯅ ꯍꯪꯖꯜꯂꯤꯅꯤꯗꯅ ꯅꯨꯄꯤꯗꯨꯅꯁꯨ꯫ ꯑꯗꯨ ꯂꯥꯁꯇ ꯆꯪꯕꯗꯨꯗ ꯑꯗꯨꯗꯤ ꯑꯩꯒ ꯁꯕꯖꯦꯛ ꯃꯥꯟꯅꯩ ꯍꯥꯏ꯫ ꯃꯥꯁꯨ ꯅꯥꯄꯤ ꯈꯔꯗ ꯀꯩꯅꯣ ꯇꯧꯔꯒ ꯀꯩꯅꯣ ꯇꯧꯅꯤꯅ ꯍꯥꯏ꯫ ꯑꯩꯒ ꯁꯕꯖꯦꯛ ꯃꯥꯟꯅꯩ ꯈꯣꯠꯂꯤ꯫ ꯑꯗꯨꯒ ꯑꯩ ꯅꯍꯥꯟ ꯑꯗꯨ ꯋꯥꯔꯤꯗꯣ ꯇꯣꯛꯊꯣꯛꯑꯒ ꯇꯨꯕꯠ ꯊꯥꯗꯠꯂꯒ ꯑꯩꯒ ꯁꯕꯖꯦꯛ ꯃꯥꯟꯅꯩ꯫ ꯑꯗꯨ ꯅꯍꯥꯟ ꯕꯕꯥ ꯍꯣꯁꯄꯤꯇꯥꯜ ꯄꯨꯈꯠꯂꯝꯕꯗ ꯕꯕꯥꯒꯤ ꯁꯦꯕꯥ ꯇꯧꯕꯤꯔꯝꯕꯗꯣ, ꯁꯣꯝꯁꯦ ꯏꯁꯣꯔꯅ ꯅꯪꯁꯦ ꯏꯄꯥ ꯏꯆꯥꯒꯤ ꯈ꯭ꯋꯥꯏꯗꯒꯤ ꯅꯛꯅꯕ ꯃꯔꯤꯅꯤ ꯍꯥꯏꯅ ꯑꯩꯅ ꯈꯟꯖꯈ꯭ꯔꯦ ꯀꯥꯏꯅꯒ ꯑꯗꯨꯝ ꯅꯨꯄꯥꯗꯣ ꯑꯃꯨꯛ ꯊꯦꯝꯖꯅꯕ ꯍꯣꯠꯅꯕ꯫ ꯑꯗꯨꯒ ꯑꯩꯕꯨ ꯑꯩꯅ ꯄ꯭ꯔꯣꯄꯣꯁ ꯇꯧꯔꯗꯤ ꯌꯥꯕꯤꯔꯛꯀꯗ꯭ꯔꯥ ꯌꯥꯕꯤꯔꯛꯑꯣꯏꯗ꯭ꯔꯥ, ꯌꯥꯕꯤꯔꯛꯀꯗ꯭ꯔꯥ ꯌꯥꯕꯤꯔꯣꯏꯗ꯭ꯔꯥ, ꯃꯥꯗꯤ ꯌꯥꯗꯅ ꯏ ꯑꯥ ꯏ ꯑꯥ ꯇꯧꯁꯤ ꯀꯗꯥꯏ, ꯆꯪꯁꯤ ꯀꯗꯥꯏ, ꯊꯥꯡꯖꯟꯁꯤ ꯀꯗꯥꯏ ꯁꯨꯝ ꯂꯩꯕ ꯐꯤꯕꯝ ꯂꯩꯔꯦ꯫ ꯃꯃꯥ ꯀꯧꯊꯣꯛꯑꯒ ꯗꯤꯁꯤꯖꯟꯗꯣ ꯂꯧꯔꯁꯦꯅ ꯍꯥꯏꯔꯦ꯫ ꯃꯃꯥꯗꯣ ꯐꯔꯦ, ꯑꯗꯨꯗꯤ ꯐꯥꯏꯠ ꯇꯧꯔꯒꯦ, ꯃꯃꯥꯗꯁꯨ ꯐꯥꯏꯠ ꯇꯧꯔꯒꯦꯅ ꯅꯨꯄꯤꯗꯨꯁꯨ ꯑꯗꯨꯝ ꯆꯣꯡꯊꯣꯛꯑꯦꯗꯅ꯫ ꯋꯤꯟ ꯑꯃꯒ ꯂꯣꯏꯅꯅ ꯃꯥꯁꯦ ꯅꯨꯄꯤꯗꯨꯁꯨ ꯋꯤꯟ ꯑꯃꯒ ꯂꯣꯏꯅꯅ ꯃꯥ ꯍꯨꯔꯥꯜꯂꯦ ꯈꯪ ꯈꯪꯅ ꯃꯈꯣꯡ ꯊꯣꯡ ꯆꯪꯖꯔꯛꯏꯅꯦꯗꯅ꯫ ꯏꯀꯥꯏꯕ ꯃꯌꯥꯝ ꯊꯥꯗꯣꯛꯑꯝꯃꯒ꯫ ꯑꯗꯨꯅ ꯍꯥꯏꯁꯦ꯫ ꯑꯗꯨꯗꯤ ꯐꯔꯦ ꯍꯥꯏꯔꯗꯤ ꯃꯃꯥꯗꯨꯅ ꯅꯪ ꯅꯨꯃꯤꯠꯇꯨꯗ ꯑꯩꯒꯤ ꯑꯁꯥꯎꯕ ꯐꯤꯕꯝꯗꯨ ꯎꯔꯗꯤ ꯅꯪ ꯊꯥꯡꯅ ꯊꯤꯟꯗꯅ ꯅꯪ ꯍꯥꯠꯀꯗꯕꯅꯤ ꯈꯣꯠꯀꯗꯕꯅꯤ ꯀꯥꯏ ꯍꯥꯏꯔꯗꯤ ꯊꯃꯣꯏꯁꯤꯗꯤ ꯑꯗꯨꯝ ꯀꯝꯄꯜꯁꯔꯤ ꯀꯩꯅꯣꯝꯗꯤ ꯐꯥꯎꯔꯦꯗꯅ꯫ ꯑꯗꯨꯗꯤ ꯑꯩꯁꯨ ꯉꯥꯏꯍꯥꯛꯇꯪꯗꯨꯗ ꯆꯤꯡꯁꯤꯜꯂꯒ ꯑꯗꯨꯝ ꯍꯥꯏꯔꯦ꯫ ꯑꯗꯒꯤ ꯊꯃꯣꯏꯅ ꯈꯣꯏꯗꯥꯕ ꯌꯨꯝꯗ ꯋꯥꯏꯊꯨꯡꯕꯗ ꯀꯔꯤ ꯄꯦꯟꯗꯕ ꯑꯃꯨꯛ ꯂꯩꯒꯅꯤ ꯏꯃꯥ? ꯑꯩꯗꯤ ꯏꯃꯥ ꯅꯨꯃꯤꯠꯇꯣ ꯏꯃꯥꯅ ꯅꯆꯥꯗ ꯅꯆꯥ ꯑꯃꯒꯨꯝꯅ ꯂꯨꯅ ꯅꯨꯡꯁꯤꯅ ꯇꯧꯕꯤꯗꯨꯅ ꯇꯥꯃꯣꯒꯤ ꯊꯕꯛ ꯐꯪꯂꯅꯤ ꯈꯟꯗꯨꯅ ꯏꯃꯥꯅ ꯍꯔꯥꯎꯖꯕ ꯁꯅꯥ ꯂꯨꯄꯥ ꯃꯌꯥꯝꯗꯣ ꯄꯨꯊꯣꯛꯇꯨꯅ ꯍꯤꯟꯁꯥꯞ ꯄꯥꯕꯗ ꯑꯩꯕꯨꯁꯨ ꯌꯥꯎꯍꯟꯕ꯫ ꯁꯅꯥ ꯂꯨꯄꯥ ꯌꯥꯎꯕ ꯒꯣꯗ꯭ꯔꯦꯖꯀꯤ ꯁꯣꯗꯨꯁꯨ ꯏꯃꯥꯒ ꯑꯩꯒꯒꯤ ꯃꯣꯟ ꯃꯈꯥꯗ ꯏꯃꯥꯅ ꯏꯀꯣꯝ ꯀꯣꯝꯅ ꯊꯝꯕ꯫ ꯃꯁꯤꯗꯕꯨ ꯍꯨꯔꯥꯟꯅꯤ ꯍꯥꯏꯗꯨꯅ ꯍꯨꯔꯥꯜꯂꯤꯕ ꯑꯩꯁꯦ ꯑꯩꯃꯨꯛ ꯇꯧꯉꯝꯕꯤꯁꯤꯕꯨ ꯉꯁꯤꯒꯤ ꯁꯪꯁꯥꯔꯁꯤꯗ ꯀꯗꯥꯏꯗ ꯂꯩꯔꯝꯒꯗꯒꯦ ꯏꯃꯥ? ꯌꯨꯝꯁꯤꯒꯤ ꯃꯤꯅꯥꯏ ꯑꯣꯏꯔ ꯐꯥꯎꯕ ꯁꯤꯡꯕ ꯉꯝꯂꯔꯣꯏꯗꯕ ꯂꯃꯟꯅꯤ ꯏꯃꯥ꯫ ꯑꯩꯅ DSP, ꯇꯥꯃꯣꯅ ꯄ꯭ꯔꯥꯏꯚꯦꯠ ꯁ꯭ꯀꯨꯜꯒꯤ ꯑꯣꯖꯥ ꯃꯆꯥ, ꯅꯆꯥꯒꯤ ꯉꯥꯛꯄꯤꯐꯝ ꯊꯣꯛꯇ꯭ꯔꯕ ꯏꯔꯥꯜꯁꯦ ꯏꯃꯥꯅ ꯑꯃꯨꯛꯇꯗꯤ ꯉꯥꯛꯄꯤꯌꯨ ꯏꯃꯥ꯫ ꯀꯥꯏꯅ ꯑꯗꯨꯃꯥꯏꯅ ꯂꯥꯁꯁꯤꯗ ꯆꯪꯁꯤꯟꯕꯁꯦ꯫ ꯌꯥꯝ ꯅꯨꯡꯉꯥꯏ꯫ ꯑꯗꯣ ꯑꯩꯈꯣꯏ ꯚ꯭ꯌꯨꯋꯔꯁꯤꯡꯗ ꯑꯔꯣꯏꯕ ꯑꯁꯤꯅ ꯚ꯭ꯌꯨꯋꯔꯁ ꯑꯩꯈꯣꯏ ꯑꯀꯛꯅꯕ ꯃꯇꯝꯅꯤꯅ ꯑꯔꯣꯏꯕ ꯈꯨꯗꯣꯜ ꯇꯝꯖꯍꯟꯒꯦ, ꯁꯤꯅ ꯑꯔꯣꯏꯕ ꯄꯦꯟꯕꯤꯕꯁꯨ ꯑꯣꯏꯕꯤꯌꯨ ꯍꯥꯏꯅ ꯊꯝꯖꯒꯦ꯫ ꯑꯩꯈꯣꯏ ꯍꯦꯔꯥꯃꯣꯇꯤꯗ ꯈ꯭ꯋꯥꯏꯗꯒꯤ ꯄꯛꯈꯤꯕ ꯇꯥꯃꯣ ꯒꯤꯠꯀ ꯌꯥꯝ ꯀꯦꯁꯟꯅꯕ ꯁꯥꯈꯤꯕꯩ ꯊꯥꯏꯅꯒꯤ ꯌꯨ ꯉꯥꯎꯕꯒꯤꯗꯣ꯫ ꯑꯧ, ꯑꯗꯨ ꯃꯇꯦꯛ ꯑꯝꯇꯪ ꯇꯧꯕꯤꯌꯣ꯫ ꯌꯨ ꯉꯥꯎꯕꯒꯤꯗꯣ ꯀꯥꯎꯔꯦꯅꯦ ꯑꯗꯣ꯫ ꯇꯥꯃꯣ ꯀꯥꯏ ꯇꯧꯔꯒ ꯑꯩꯈꯣꯏ ꯄꯥꯔꯇꯤ ꯇꯧꯔꯝꯕꯗꯣ ꯂꯩꯁꯥꯕꯤ ꯐꯥꯕꯗꯣ, ꯑꯗꯨꯒꯤ ꯃꯇꯥꯡꯗꯣ꯫ ꯅꯪꯁꯦ ꯁꯥꯎꯕ ꯉꯝꯗꯕꯗꯣ, ꯃꯁꯛ ꯐꯖꯕꯗꯣ ꯁꯥꯎ ꯉꯝꯗꯦ ꯀꯥꯏꯅ ꯇꯥꯃꯣꯒꯤꯗ ꯇꯧꯈꯤꯗꯅ, ꯑꯗꯨ ꯃꯇꯥꯡꯗꯣ꯫ ꯇꯥꯃꯣ, ꯑꯩꯕꯨ ꯃꯁꯛ ꯈꯪꯗ꯭ꯔꯕꯣ ꯇꯥꯃꯣ? ꯑꯩ ꯃꯤ ꯗꯣꯛꯇꯔ ꯁꯣꯃꯦꯟꯗ꯭ꯔꯣꯒꯤ ꯃꯆꯟꯅꯨꯄꯤꯅꯦ꯫ ꯑꯩꯗꯤ ꯇꯥꯃꯣꯕꯨ ꯃꯁꯛ ꯃꯨꯟꯅ ꯈꯪꯉꯤ꯫ ꯑꯩꯈꯣꯏ ꯇꯥꯃꯣꯒ ꯇ꯭ꯔꯤꯕꯥꯟꯗꯝꯗ ꯐꯣꯇꯣ ꯀꯥꯞꯃꯤꯟꯅꯕꯗꯣ ꯑꯩꯈꯣꯏꯗ ꯂꯩ, ꯈꯪꯉꯕꯣ? ꯑꯗꯣ ꯊꯥꯗꯣꯛꯄꯤꯌꯣ ꯍꯥꯏꯌꯣꯕ ꯃꯌꯥꯝꯁꯦ꯫ ꯍꯣꯏ, ꯑꯃꯃꯝ ꯀꯨꯝꯊꯔꯛꯑꯣ꯫ Thank you. ꯀꯦꯔꯦꯛꯇꯔꯁꯦ ꯑꯗꯨꯒꯤ ꯁꯥꯈꯤꯕꯗꯣ ꯌꯥꯝꯅ, ꯀꯩ ꯍꯥꯏꯅꯤ, ꯆꯥꯟꯅꯈꯤꯕ ꯑꯃꯁꯨ ꯑꯣꯏꯅ ꯎꯍꯟꯕꯤ, ꯑꯗꯒꯤ ꯑꯋꯥꯕ ꯁꯥꯔꯛꯑꯦ, ꯑꯗꯨꯗꯁꯨ ꯑꯗꯨꯝ ꯑꯩꯈꯣꯏ ꯃꯌꯥꯝꯁꯤꯒꯤ ꯊꯃꯣꯏꯁꯦ ꯁꯨꯝꯍꯠꯄ꯫ ꯈ꯭ꯋꯥꯏꯗꯒꯤ ꯑꯩꯈꯣꯏ ꯃꯌꯥꯝꯅ ꯀꯜꯂꯛꯆꯩꯁꯦ ꯍꯦꯔꯥꯃꯣꯇꯤꯒꯤ ꯑꯩꯈꯣꯏ ꯁꯥꯔꯤꯈꯩ ꯉꯝꯕ ꯀꯦꯔꯦꯛꯇꯔ ꯎꯠꯄꯤꯕ ꯉꯝꯕ, ꯑꯩꯈꯣꯏ ꯄꯨꯝꯅꯃꯛꯀꯤ ꯀꯞꯄꯦ ꯃꯤꯠꯇꯩ ꯄꯤ ꯇꯥꯍꯟꯕꯤꯕ ꯉꯝꯕ, ꯅꯣꯛꯑꯦ ꯑꯩꯈꯣꯏꯕꯨ ꯄꯨꯛꯅꯤꯡ ꯇꯤꯟꯅ ꯅꯣꯛꯍꯟꯕꯤꯕ, ꯁꯤ ꯄꯨꯝꯅꯃꯛꯁꯤꯡꯁꯤꯒꯤꯗꯃꯛꯇ ꯌꯥꯝ ꯊꯤꯅ ꯅꯨꯡꯉꯥꯏꯖꯩ, ꯍꯥꯏꯅꯤꯡꯉꯥꯏ ꯂꯩꯇꯅ ꯊꯥꯒꯠꯆꯔꯤ꯫ ꯃꯇꯝ ꯁꯥꯡꯅ ꯍꯦꯔꯥꯃꯣꯇꯤꯕꯨꯁꯨ ꯑꯩꯈꯣꯏ ꯄꯨꯝꯅꯃꯛꯄꯨ ꯌꯦꯡꯕ ꯐꯪꯍꯟꯕꯤꯌꯨ ꯍꯥꯏꯕꯁꯦ ꯊꯝꯖꯒꯦ꯫ ꯍꯣꯏ, ꯏꯆꯦ꯫ ꯑꯗꯣ ꯑꯩꯈꯣꯏ ꯑꯀꯛꯅꯕ ꯃꯇꯝꯅꯤꯅ ꯃꯇꯨꯡꯗ ꯑꯃꯨꯛ ꯑꯩꯈꯣꯏ ꯃꯇꯥꯡ ꯆꯥꯕ ꯂꯧꯖꯔꯒ ꯃꯈꯥ ꯇꯥꯅ ꯑꯃꯨꯛ ꯈꯨꯗꯣꯜ ꯇꯝꯖꯒꯦ꯫ ꯉꯁꯤ ꯑꯩꯈꯣꯏ ꯂꯝꯖꯤꯡꯕ ꯚꯔꯇꯤꯀꯦꯜ ꯌꯨꯅꯤꯠ ꯑꯃ ꯑꯣꯏꯖꯔꯤꯕ ꯆꯤꯟꯖꯥꯛ.ꯀꯣꯝꯒꯤ ꯄ꯭ꯔꯗꯛꯇꯒꯤ ꯇꯣꯝ ꯇꯤꯐꯤꯟ ꯁ꯭ꯃꯣꯜꯒꯤ ꯍꯦꯝꯄꯔ ꯈꯨꯗꯣꯜ ꯇꯝꯖꯒꯦ꯫ ꯚ꯭ꯌꯨꯋꯔꯁ, ꯉꯁꯤꯒꯤ ꯑꯣꯏꯅꯗꯤ ꯍꯦꯔꯥꯃꯣꯇꯤ ꯈꯨꯗꯣꯜ ꯇꯝꯖꯕꯒꯤ ꯇꯥꯟꯖꯥ ꯃꯤꯀꯨꯞ ꯑꯁꯤꯗ ꯂꯣꯏꯁꯤꯟꯖꯒꯦ꯫ ꯃꯊꯪꯒꯤ ꯑꯦꯄꯤꯁꯣꯗꯇ ꯑꯃꯨꯛ ꯑꯅꯧꯕ ꯒꯦꯁ ꯄꯨꯗꯨꯅ ꯂꯥꯛꯆꯒꯦ꯫ ꯉꯁꯤꯒꯤ ꯑꯣꯏꯅꯗꯤ ꯑꯃꯨꯛꯀꯁꯨ ꯍꯟꯅ ꯀꯥꯏꯅꯅꯕ ꯌꯥꯊꯪ ꯂꯧꯖꯔꯤ꯫